ꯃꯅꯤꯄꯨꯔ ꯒꯚꯔꯟꯃꯦꯟꯠꯅ ꯂꯨꯄꯥ ꯀ꯭ꯔꯣꯔ 41 ꯔꯣꯝ ꯊꯥꯗꯗꯨꯅ ꯂꯝꯂꯦꯡꯗ ꯄꯥꯏꯈꯠꯈꯤꯕ ꯁꯣꯂꯤꯗ ꯋꯦꯁ ꯇ꯭ꯔꯤꯠꯃꯦꯟꯠ ꯄ꯭ꯂꯥꯟꯠ ꯆꯍꯤ ꯑꯁꯤꯗꯒꯤ ꯃꯊꯧ ꯇꯧꯅꯅꯕ ꯄꯥꯟꯗꯝ ꯊꯝꯂꯤ꯫ ꯇꯤꯆꯤꯡ ꯂꯔꯅꯤꯡ ꯄ꯭ꯔꯣꯁꯦꯁꯇ ꯑꯍꯣꯡꯕ ꯄꯨꯔꯛꯄ ꯑꯃꯁꯨꯡ ꯃꯍꯩꯔꯣꯏꯁꯤꯡꯒꯤ ꯀꯦꯔꯦꯛꯇꯔ ꯕꯤꯜꯗꯤꯡꯗ ꯍꯦꯟꯅ ꯄꯨꯛꯅꯤꯡ ꯆꯪꯕ ꯃꯇꯝ ꯑꯣꯏꯔꯦ ꯍꯥꯏꯅ ꯑꯦꯖꯨꯀꯦꯁꯟ ꯃꯤꯅꯤꯁꯇꯔ ꯔꯇꯟ ꯀꯨꯃꯥꯔꯅ ꯐꯣꯡꯗꯣꯛꯈ꯭ꯔꯦ꯫ ꯅꯤꯌꯣꯝ ꯀꯥꯏꯅ ꯆꯪꯂꯕ ꯃꯥꯏꯒ꯭ꯔꯦꯟꯠ ꯋꯥꯔꯀꯔꯁꯤꯡꯕꯨ ꯍꯜꯍꯟꯈꯤꯅꯕ ꯄꯣꯂꯤꯁꯤ ꯊꯨꯅ ꯁꯦꯝꯗ꯭ꯔꯕꯗꯤ ꯃꯗꯨꯒꯤ ꯑꯐ ꯐꯠꯇꯒꯤ ꯗꯥꯏꯇ ꯃꯅꯤꯄꯨꯔ ꯂꯩꯉꯥꯛꯅ ꯄꯨꯖꯒꯗꯕꯅꯤ ꯍꯥꯏꯅ GSCRLPSꯅ ꯆꯦꯛꯁꯤꯟꯋꯥ ꯊꯝꯂꯛꯂꯤ꯫ ꯁꯥꯁꯤꯟꯅꯕ ꯀꯤꯗꯅꯦꯄꯤꯡꯒꯤ ꯀꯦꯁ ꯑꯃꯁꯨꯡ ꯁꯦꯡꯗꯕ ꯕꯦꯡꯛ ꯄꯥꯁꯕꯨꯛ ꯑꯃꯁꯨꯡ ꯑꯥꯙꯥꯔ ꯀꯥꯔꯗ ꯁꯥꯕ ꯒꯦꯡ ꯈꯨꯠꯄꯨ ꯑꯅꯤ ꯃꯅꯤꯄꯨꯔ ꯄꯨꯂꯤꯁꯅ ꯐꯥꯒꯠꯄ ꯉꯝꯈ꯭ꯔꯦ꯫ ꯑꯃꯁꯨꯡ ꯀꯣꯂꯦꯖ ꯁꯦꯝꯖꯤꯟꯕꯤꯌꯨ ꯍꯥꯏꯕ ꯗꯤꯃꯥꯟꯗ ꯏꯝꯐꯥꯜ ꯀꯣꯂꯦꯖꯀꯤ ꯃꯍꯩꯔꯣꯏꯁꯤꯡꯅ ꯇꯤꯗꯤꯝ ꯂꯝꯕꯤꯒꯤ ꯃꯦꯗꯤꯌꯥꯟ ꯊꯨꯒꯥꯏꯕ ꯌꯥꯎꯅ ꯈꯣꯡꯖꯪ ꯀꯌꯥ ꯆꯪꯁꯤꯟꯈ꯭ꯔꯦ꯫ ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯇꯈꯦꯜꯂꯝꯕꯝ ꯁ꯭ꯌꯥꯝ ꯀꯅꯥꯏꯅ ꯍꯧꯖꯤꯛ ꯄꯨꯡꯖꯥ ꯑꯁꯤ ꯐꯥꯎꯕꯒꯤ ꯃꯔꯨꯑꯣꯏꯕ ꯄꯥꯎ ꯃꯌꯥꯝꯗ ꯄꯤꯖꯔꯤ꯫ ꯃꯅꯤꯄꯨꯔ ꯒꯚꯔꯟꯃꯦꯟꯠꯅ ꯂꯨꯄꯥ ꯀ꯭ꯔꯣꯔ 41ꯒ ꯂꯥꯈ 75 ꯔꯣꯝ ꯆꯪꯗꯨꯅ ꯂꯝꯗꯦꯡꯗ ꯄꯥꯏꯈꯠꯈꯤꯕ ꯁꯣꯂꯤꯗ ꯋꯦꯁ ꯇ꯭ꯔꯤꯠꯃꯦꯟꯠ ꯄ꯭ꯂꯥꯟꯠ ꯑꯁꯤ ꯆꯍꯤ ꯑꯁꯤꯒꯤ ꯃꯅꯨꯡꯗ ꯃꯊꯧ ꯅꯤꯡꯊꯤꯅ ꯇꯧꯍꯟꯗꯨꯅ ꯁ꯭ꯇꯦꯠ ꯑꯁꯤꯒꯤ ꯏꯟꯀꯝ ꯍꯦꯟꯒꯠꯅꯕ ꯄꯥꯟꯗꯝ ꯊꯝꯂꯤ꯫ ꯂꯝꯗꯝ ꯑꯁꯤꯗ ꯂꯩꯔꯤꯕ ꯒꯚꯔꯟꯃꯦꯟꯠꯀꯤ ꯂꯣꯏꯁꯪꯁꯤꯡꯅ ꯄꯥꯏꯈꯠꯂꯤꯕ ꯊꯕꯛ ꯊꯧꯔꯝꯁꯤꯡ ꯃꯤꯌꯥꯝꯗ ꯈꯪꯍꯟꯅꯕꯒꯤ ꯄꯥꯟꯗꯝꯗ Directorate of Information and Public Relation, DIPRꯅ ꯁꯤꯟꯗꯨꯅ ꯊꯥ ꯑꯁꯤꯒꯤ 4ꯗꯒꯤ ꯃꯣꯏꯔꯥꯡꯈꯣꯝꯗ ꯂꯩꯕ ꯗꯥꯏꯔꯦꯛꯇꯣꯔꯦꯠ ꯑꯁꯤꯒꯤ ꯀꯝꯄ꯭ꯂꯦꯛꯁꯇ ꯆꯠꯊꯔꯛꯈꯤꯕ ꯗꯤꯄꯥꯔꯠꯃꯦꯟꯠꯁꯤꯡꯒꯤ ꯃꯀꯣꯛ ꯊꯣꯡꯕ ꯑꯣꯐꯤꯁꯤꯌꯦꯜꯁꯤꯡꯒ ꯎꯅꯕꯒꯤ ꯊꯧꯔꯝꯒ ꯃꯔꯤ ꯂꯩꯅꯅ ꯉꯁꯤ ꯑꯍꯥꯟꯕ ꯇꯥꯡꯀꯛꯀꯤ ꯑꯣꯏꯅ Manipur Housing and Urban Development ꯃꯍꯨꯠꯀꯤ ꯋꯥꯉꯥꯡꯂꯣꯏ ꯑꯣꯏꯅ ꯁꯔꯨꯛ ꯌꯥꯈꯤꯕ ꯗꯤꯄꯥꯔꯠꯃꯦꯟꯠ ꯑꯁꯤꯒꯤ ꯗꯥꯏꯔꯦꯛꯇꯔ ꯅꯦꯄ꯭ꯔꯝ ꯒꯤꯠꯀꯨꯃꯥꯔꯅ ꯋꯥꯐꯝ ꯑꯁꯤ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯃ꯭ꯌꯨꯅꯤꯁꯤꯄꯥꯜ ꯋꯥꯔꯀꯔ ꯑꯃꯁꯨꯡ ꯂꯅꯥꯏ NGOꯁꯤꯡꯅ ꯌꯨꯝꯊꯣꯡ ꯀꯌꯥꯗꯒꯤ ꯂꯧꯈꯠꯂꯤꯕ ꯐꯠꯇ ꯍꯥꯎꯗꯤꯒꯤ ꯄꯣꯠꯂꯝꯁꯤꯡ ꯄ꯭ꯂꯥꯟꯠ ꯑꯁꯤꯗ ꯊꯥꯖꯤꯜꯂꯕ ꯃꯇꯨꯡꯗ ꯀꯝꯄꯣꯁꯠ ꯑꯃꯁꯨꯡ ꯏꯂꯦꯛꯇ꯭ꯔꯤꯛ ꯏꯅꯔꯖꯤ ꯄꯨꯊꯣꯛꯂꯒꯅꯤ ꯍꯥꯏꯈꯤ꯫ ꯆꯍꯤ 3 ꯑꯁꯤꯗ ꯁꯤꯇꯤ ꯑꯁꯤꯒꯤ ꯃꯩ, ꯏꯁꯤꯡ, ꯂꯝꯕꯤ ꯊꯣꯡ ꯑꯃꯗꯤ ꯂꯨ ꯅꯥꯟꯕꯒꯤ ꯐꯤꯕꯝ ꯐꯒꯠꯂꯛꯄ ꯃꯔꯝꯅ ꯏꯝꯐꯥꯜ ꯁꯤꯇꯤꯕꯨ ꯏꯟꯗꯤꯌꯥꯒꯤ ꯑꯣꯏꯅ 30ꯁꯨꯕ ꯁ꯭ꯃꯥꯔꯠ ꯁꯤꯇꯤ ꯑꯃꯗꯤ ꯁ꯭ꯋꯆ ꯁꯔꯚꯦꯛꯁꯟ ꯔꯦꯡꯀꯤꯡ 2016ꯇ 15ꯁꯨꯕ ꯔꯦꯡꯛꯇ ꯃꯤꯅꯤꯁꯇ꯭ꯔꯤ ꯑꯣꯐ ꯑꯔꯕꯥꯟ ꯗꯤꯕꯂꯞꯃꯦꯟꯠꯅ ꯂꯥꯎꯊꯣꯛꯈ꯭ꯔꯕꯅꯤ ꯍꯥꯏꯈꯤ꯫ ꯂꯣꯏꯅꯅ ꯁꯤꯇꯤ ꯑꯁꯤꯕꯨ ꯂꯨ ꯅꯥꯟꯅ ꯊꯝꯅꯅꯕ ꯗꯤꯄꯥꯔꯠꯃꯦꯟꯠ ꯑꯁꯤꯅ ꯃꯈꯜ ꯃꯈꯥ ꯀꯌꯥꯒꯤ ꯄ꯭ꯔꯣꯖꯦꯛ ꯀꯌꯥꯁꯨ ꯄꯥꯏꯈꯠꯂꯤ꯫ ꯃꯁꯤꯗ ꯂꯝꯗꯝ ꯑꯁꯤꯒꯤ ꯃꯤꯌꯥꯝꯅꯁꯨ ꯃꯄꯨꯡ ꯐꯥꯅ ꯃꯇꯦꯡ ꯄꯥꯡꯕꯤꯌꯨ ꯍꯥꯏꯅ ꯃꯍꯥꯛꯅ ꯑꯄꯤꯜ ꯇꯧꯈꯤ꯫ ꯑꯇꯩ ꯁꯣꯍꯣꯔ ꯅꯥꯟꯕꯁꯤꯅ ꯀꯔꯝ ꯍꯥꯏꯅ ꯅꯥꯟꯒꯦ ꯍꯥꯏꯔꯀꯥꯟꯗ, ꯁꯔꯀꯥꯔꯒꯤ ꯂꯩꯔꯤꯕ ꯏꯅꯥꯛ ꯈꯨꯟꯕ ꯁ꯭ꯇꯦꯠꯁꯤꯡꯁꯤꯅ ꯄꯩꯁꯥ ꯚꯥꯔꯤꯗ ꯄꯨꯊꯣꯛꯑꯒ, ꯂꯦꯕꯔ ꯚꯥꯔꯤꯗ ꯊꯥꯗꯔꯒ, ꯒꯥꯔꯤ ꯚꯥꯔꯤꯗ ꯂꯩꯔꯒ ꯁꯣꯍꯣꯔ ꯁꯤꯠꯄ ꯁꯦꯡꯉ ꯅꯥꯟꯕꯅꯤ꯫ ꯑꯩꯈꯣꯏ ꯏꯝꯐꯥꯜꯗ ꯂꯩꯔꯤꯕ ꯈꯨꯅꯥꯟꯁꯤꯅ ꯁꯦꯜꯐ ꯁꯁꯇꯦꯅꯤꯡ ꯑꯣꯏꯕ ꯈꯨꯅꯥꯟꯅꯤ꯫ ꯁꯦꯜꯐ ꯁꯁꯇꯦꯅꯤꯡ ꯍꯥꯏꯗꯤ ꯀꯃꯥꯏꯅ ꯑꯣꯏꯔꯤꯒꯦꯗ, ꯑꯩꯈꯣꯏꯒꯤ ꯍꯥꯎꯁ ꯇꯨ ꯍꯥꯎꯁ ꯀꯂꯦꯛꯁꯟꯁꯦ ꯑꯩꯈꯣꯏꯒꯤ ꯄ꯭ꯔꯥꯏꯚꯦꯠ ꯑꯣꯔꯒꯅꯥꯏꯖꯦꯁꯟꯁꯤꯡꯁꯤꯅ ꯌꯨꯝꯊꯣꯡ ꯌꯨꯝꯊꯣꯡꯗꯒꯤ ꯄꯣꯂꯨꯇꯔꯁ ꯄꯦ ꯀꯟꯁꯦꯞꯀꯤ ꯃꯈꯥꯗ ꯄꯩꯁꯥ ꯄꯤꯖꯔꯒ, ꯄꯩꯁꯥꯗꯨꯅ ꯂꯅꯥꯏ ꯁꯪꯁꯊꯥꯟꯁꯤꯡꯗꯨ ꯍꯤꯡꯅꯕ ꯍꯣꯠꯅꯖꯔꯒ, ꯁꯔꯀꯥꯔꯒꯤ ꯄꯩꯁꯥ ꯑꯝꯇ ꯌꯥꯎꯗꯅ ꯑꯗꯨꯃꯥꯏꯅ ꯆꯂꯥꯏꯕ ꯃꯣꯗꯦꯜꯅꯤ꯫ ꯑꯗꯨꯒ ꯀꯔꯤꯒꯨꯝꯕ ꯃꯐꯝ ꯈꯔꯗꯗꯤ, ꯃꯤ ꯀꯨꯡꯅ ꯇꯥꯕ ꯖꯒꯥꯗꯗꯤ ꯑꯩꯈꯣꯏꯒꯤ ꯄ꯭ꯔꯖꯥꯒꯤ ꯀꯟꯇ꯭ꯔꯤꯕ꯭ꯌꯨꯁꯟꯁꯤ ꯌꯥꯝꯃꯟꯈꯤꯗꯅ ꯑꯩꯈꯣꯏꯅ ꯄ꯭ꯔꯥꯏꯚꯦꯠ ꯄꯥꯔꯇꯤꯁꯤꯡꯁꯤꯗ ꯂꯝꯕꯤꯗꯨ ꯂꯦꯝꯅ ꯋꯥꯏꯁꯤꯜꯍꯜꯂꯤ꯫ ꯃꯥꯏꯅꯣꯔꯤꯇꯤ ꯑꯃꯗꯤ ꯕꯦꯛꯋꯥꯔꯗ ꯀꯝꯃ꯭ꯌꯨꯅꯤꯇꯤꯒꯤ ꯃꯍꯩꯔꯣꯏꯁꯤꯡꯗ ꯗꯤꯖꯤꯇꯦꯜ ꯂꯤꯇꯔꯦꯁꯤ ꯐꯪꯍꯟꯅꯕ ꯁ꯭ꯇꯦꯠ ꯑꯁꯤꯗ ꯁꯥꯕꯒ꯭ꯔꯥꯝ ꯌꯣꯖꯅꯥ ꯍꯧꯔꯒꯅꯤ, ꯂꯣꯏꯅꯅ ꯌꯣꯖꯅꯥ ꯑꯁꯤ ꯃꯅꯤꯄꯨꯔꯒꯤ ꯑꯣꯏꯅ ꯆꯌꯣꯜ ꯑꯃꯒꯤ ꯃꯅꯨꯡꯗ ꯍꯧꯗꯣꯛꯂꯒꯅꯤ ꯍꯥꯏꯅ ꯁ꯭ꯇꯦꯠ MOBC ꯗꯤꯄꯥꯔꯠꯃꯦꯟꯠꯀꯤ ꯗꯥꯏꯔꯦꯛꯇꯔ Kh Dinesh ꯆꯟꯗ꯭ꯔꯅ ꯊꯝꯂꯛꯂꯤ꯫ ꯋꯥꯐꯝ ꯑꯁꯤ ꯄꯔꯤꯡ ꯅꯥꯏꯅ ꯃꯣꯏꯔꯥꯡꯈꯣꯝꯗ ꯂꯩꯕ DIPR ꯀꯝꯄ꯭ꯂꯦꯛꯁꯇ ꯒꯚꯔꯟꯃꯦꯟꯠꯀꯤ ꯗꯤꯄꯥꯔꯠꯃꯦꯟꯠꯀꯤ ꯃꯀꯣꯛ ꯊꯣꯡꯕ ꯑꯣꯐꯤꯁꯤꯌꯦꯜꯁꯤꯡꯒ ꯄꯥꯎꯃꯤꯁꯤꯡꯒ ꯎꯅꯕꯒꯤ ꯃꯤꯐꯝ ꯄꯥꯡꯊꯣꯛꯂꯤꯕ ꯑꯁꯤꯒꯤ ꯁꯔꯨꯛ ꯑꯃ ꯑꯣꯏꯅ ꯗꯥꯏꯔꯦꯛꯇꯔ Kh Dinesh ꯆꯟꯗ꯭ꯔꯅ ꯊꯝꯂꯛꯈꯤꯕꯅꯤ꯫ ꯌꯣꯖꯅꯥ ꯑꯁꯤꯒꯤ ꯃꯇꯨꯡ ꯏꯟꯅ ꯃꯥꯏꯅꯣꯔꯤꯇꯤ ꯑꯃꯁꯨꯡ ꯑꯗꯔ ꯕꯦꯛꯋꯥꯔꯗ ꯀꯝꯃ꯭ꯌꯨꯅꯤꯇꯤꯒꯤ ꯀ꯭ꯂꯥꯁ 6ꯇꯒꯤꯅ 10 ꯐꯥꯎꯕꯒꯤ ꯃꯍꯩꯔꯣꯏꯁꯤꯡꯒ ꯆꯌꯣꯜ ꯑꯃꯒꯤ ꯃꯅꯨꯡꯗ ꯕꯦꯁꯤꯛ ꯀꯝꯄ꯭ꯌꯨꯇꯔ ꯇ꯭ꯔꯦꯅꯤꯡꯒꯤ ꯈꯨꯗꯣꯡꯆꯥꯕ ꯗꯤꯁꯇ꯭ꯔꯤꯛ ꯈꯨꯗꯤꯡꯃꯛꯇ ꯂꯩꯔꯤꯕ ꯀꯃꯟ ꯁꯥꯔꯚꯤꯁ ꯁꯦꯟꯇꯔꯗ ꯐꯪꯍꯜꯂꯒꯅꯤ꯫ ꯇ꯭ꯔꯦꯅꯤꯡ ꯑꯁꯤꯗ ꯀꯔꯝꯕ ꯃꯍꯩꯔꯣꯏꯅ ꯌꯥꯎꯒꯅꯤ ꯍꯥꯏꯕꯒꯤ ꯁ꯭ꯀ꯭ꯔꯤꯅꯤꯡ ꯗꯤꯁꯇ꯭ꯔꯤꯛꯁꯤꯡꯒꯤ ꯗꯤꯄꯨꯇꯤ ꯀꯃꯤꯁꯅꯔ ꯑꯃꯁꯨꯡ ꯃꯍꯩ ꯇꯝꯐꯝ ꯁꯪꯁꯤꯡꯒꯤ ꯄ꯭ꯔꯤꯟꯁꯤꯄꯥꯜ ꯅꯠꯇ꯭ꯔꯒꯅ ꯏꯟꯁꯇꯤꯇ꯭ꯌꯨꯁꯟꯒꯤ ꯃꯀꯣꯛ ꯊꯣꯡꯕ ꯑꯣꯖꯥꯅ ꯇꯧꯒꯅꯤ꯫ ꯌꯣꯖꯅꯥ ꯑꯁꯤꯒꯤ ꯃꯇꯥꯡꯗ ꯈꯟꯅꯅꯕ ꯑꯊꯨꯕ ꯃꯇꯝꯗ ꯌꯨꯅꯤꯌꯟ ꯃꯤꯅꯤꯁꯇ꯭ꯔꯤꯒꯤ ꯃꯤꯍꯨꯠ ꯑꯃ ꯂꯥꯛꯂꯒꯅꯤ ꯍꯥꯏꯅ ꯗꯥꯏꯔꯦꯛꯇꯔ Kh Dinesh ꯆꯟꯗ꯭ꯔꯅ ꯃꯈꯥ ꯇꯥꯅ ꯊꯝꯈꯤ꯫ ꯀꯃꯥꯏꯅ ꯍꯦꯟꯗꯜ ꯇꯧꯒꯗꯒꯦ, ꯏꯟꯇꯔꯅꯦꯠꯇ ꯃꯣꯏꯒꯤ ꯂꯣꯗꯤꯡ ꯀꯃꯥꯏꯅ ꯇꯧꯒꯗꯒꯦ, ꯁꯤꯗꯩꯁꯤꯗ ꯑꯩꯈꯣꯏꯅ ꯁ꯭ꯄꯦꯁꯦꯜ ꯔꯤꯀ꯭ꯋꯦꯁ ꯑꯃ ꯃꯤꯅꯤꯁꯇ꯭ꯔꯤꯗ ꯅꯍꯥꯟ ꯑꯩꯅ ꯃꯤꯇꯤꯡ ꯌꯥꯎꯖꯕ ꯀꯥꯟꯗ ꯃꯈꯣꯏꯅ ꯄꯨꯡ 4ꯒꯤ ꯁ꯭ꯂꯣꯠ ꯑꯃ ꯄꯤꯔꯦ꯫ ꯃꯈꯣꯏꯅ ꯍꯟꯗꯛꯀꯤ ꯁꯥꯏꯕꯔꯒ꯭ꯔꯥꯝ ꯌꯣꯖꯅꯥꯁꯤꯗꯩꯁꯤꯗ ꯑꯩꯈꯣꯏꯒꯤ ꯄ꯭ꯔꯤ ꯃꯦꯇ꯭ꯔꯤꯛꯀꯤ ꯑꯉꯥꯡꯁꯤꯡꯁꯤꯅ ꯃꯈꯣꯏꯒꯤ ꯑꯣꯟꯂꯥꯏꯟꯗ ꯑꯦꯄ꯭ꯂꯤꯀꯦꯁꯟꯁꯤ ꯀꯃꯥꯏꯅ ꯁꯕꯃꯤꯠ ꯇꯧꯒꯗꯒꯦꯁꯦ, ꯁꯤꯒꯤ ꯈꯨꯗꯣꯡꯆꯥꯕ ꯑꯃ ꯍꯟꯗꯛ ꯆꯍꯤꯗꯒꯤ ꯂꯩꯔꯅꯤ꯫ ꯑꯗꯨꯅ ꯑꯞ ꯇꯨ ꯗꯦꯠ ꯂꯣꯏꯅꯃꯛ ꯑꯣꯏꯔꯅꯤ ꯑꯩꯈꯣꯏꯒꯤ ꯁ꯭ꯀꯣꯂꯔꯁꯤꯞ ꯑꯣꯟꯂꯥꯏꯟꯗ꯫ ꯍꯧꯖꯤꯛ ꯍꯧꯖꯤꯛ ꯃꯤꯅꯤꯁꯇ꯭ꯔꯤꯅꯁꯨ ꯑꯞꯂꯣꯗ ꯇꯧꯕ ꯌꯥꯔꯔꯣꯏ꯫ ꯄ꯭ꯔꯤ ꯃꯦꯇ꯭ꯔꯤꯛꯀꯤꯅ ꯑꯥꯒꯁꯀꯤ ꯇꯥꯡ 31 ꯐꯥꯎꯕ, ꯄꯣꯁ ꯃꯦꯇ꯭ꯔꯤꯛꯀꯤꯁꯨ ꯑꯥꯒꯁꯀꯤ ꯇꯥꯡ 31 ꯐꯥꯎꯕ ꯑꯣꯟꯂꯥꯏꯟ ꯁꯕꯃꯤꯁꯟ ꯇꯧꯕ ꯌꯥꯔꯅꯤ꯫ ꯑꯗꯨꯒ ꯍꯧꯖꯤꯛ ꯃꯦꯔꯤꯠ ꯀꯝ ꯃꯤꯟꯁꯀꯤꯅ ꯑꯣꯛꯇꯣꯕꯔꯒꯤ ꯇꯥꯡ 31 ꯐꯥꯎꯕ ꯃꯣꯏ ꯃꯇꯝ ꯄꯤꯔꯦ꯫ ꯑꯅꯤꯃꯛꯅꯤ ꯂꯣꯏꯅꯃꯛ, ꯐ꯭ꯔꯦꯁꯁꯨ ꯔꯤꯅ꯭ꯌꯨꯋꯦꯜꯁꯨ꯫ ꯅꯥꯀꯜ ꯑꯃꯔꯣꯝꯗ, MOVC department central sponsor scheme ꯑꯃꯁꯨꯡ ꯁꯣꯁꯤꯌꯦꯜ ꯖꯁꯇꯤꯁ ꯑꯦꯝꯄꯥꯋꯔꯃꯦꯟꯠ ꯃꯤꯅꯤꯁꯇ꯭ꯔꯤꯒꯤ ꯁ꯭ꯀꯣꯂꯔꯁꯤꯞ ꯁ꯭ꯀꯤꯝ ꯀꯌꯥ ꯃꯥꯏꯅꯣꯔꯤꯇꯤ ꯑꯃꯗꯤ ꯕꯦꯛꯋꯥꯔꯗ ꯀꯝꯃ꯭ꯌꯨꯅꯤꯇꯤꯒꯤ ꯃꯍꯩꯔꯣꯏꯁꯤꯡꯗ ꯅꯤꯡꯊꯤꯅ ꯁ꯭ꯀ꯭ꯔꯤꯅꯤꯡ ꯇꯧꯗꯨꯅ ꯄꯤꯈ꯭ꯔꯦ꯫ ꯗꯤꯄꯥꯔꯠꯃꯦꯟꯠ ꯑꯁꯤꯅ ꯄꯥꯏꯈꯠꯂꯛꯄ ꯊꯕꯛ ꯀꯌꯥꯒ ꯃꯔꯤ ꯂꯩꯅꯕ ꯏꯟꯁꯇꯤꯇ꯭ꯌꯨꯁꯟꯒꯤ ꯍꯦꯗ, ZEO ꯑꯃꯁꯨꯡ ꯗꯤꯄꯨꯇꯤ ꯀꯃꯤꯁꯅꯔꯁꯤꯡꯅ ꯅꯤꯡꯊꯤꯅ ꯃꯈꯣꯏꯒꯤ ꯑꯣꯏꯕ ꯊꯕꯛ ꯃꯇꯝ ꯆꯥꯅ ꯇꯧꯔꯛꯇꯕꯅ ꯗꯤꯄꯥꯔꯠꯃꯦꯟꯠ ꯑꯁꯤꯅ ꯈꯨꯗꯣꯡꯆꯥꯗꯕ ꯀꯌꯥ ꯊꯦꯡꯅꯈꯤ꯫ ꯄ꯭ꯔꯤ ꯑꯃꯗꯤ ꯄꯣꯁ ꯃꯦꯇ꯭ꯔꯤꯛ ꯁ꯭ꯀꯣꯂꯔꯁꯤꯞ ꯄꯤꯕꯒ ꯃꯔꯤ ꯂꯩꯅꯅ ꯑꯦꯝꯁꯨꯒ ꯗꯤꯄꯥꯔꯠꯃꯦꯟꯠ ꯑꯁꯤꯒ ꯆꯌꯦꯠꯅꯕ ꯂꯩꯈꯤꯕ ꯑꯗꯨꯁꯨ ꯄꯥꯎ ꯐꯥꯎꯅꯕ ꯋꯥꯠꯄꯗꯒꯤ ꯊꯣꯛꯈꯤꯕꯅꯤ꯫ ꯃꯍꯩꯔꯣꯏ ꯁ꯭ꯀ꯭ꯔꯤꯅꯤꯡ ꯇꯧꯕ ꯃꯇꯝꯗ ꯋꯥꯔꯛ ꯂꯣꯗ ꯀꯥꯏꯈꯤꯕ, ꯏꯟꯁꯇꯤꯇ꯭ꯌꯨꯁꯟꯁꯤꯡꯒꯤ ꯍꯦꯗ, ZEO ꯑꯃꯁꯨꯡ DCꯁꯤꯡꯅ ꯃꯇꯝ ꯆꯥꯅ ꯊꯕꯛ ꯇꯧꯔꯛꯇꯕꯅ ꯑꯔꯣꯏꯕꯗ ꯗꯤꯄꯥꯔꯠꯃꯦꯟꯠ ꯑꯋꯥꯕ ꯅꯪꯈꯤꯕꯅꯤ꯫ ꯑꯗꯨꯕꯨ ꯗꯤꯄꯥꯔꯠꯃꯦꯟꯠ ꯑꯁꯤꯅ ꯀꯟꯅ ꯍꯣꯠꯅꯖꯗꯨꯅ ꯃꯍꯩꯔꯣꯏꯁꯤꯡꯒ ꯃꯈꯣꯏꯒꯤ ꯑꯣꯏꯕ ꯐꯪꯐꯝ ꯊꯣꯛꯄ ꯁ꯭ꯀꯣꯂꯔꯁꯤꯞꯀꯤ ꯁꯦꯟꯐꯝ ꯐꯪꯍꯟꯕ ꯍꯧꯈ꯭ꯔꯦ ꯍꯥꯏꯅ MOVCꯒꯤ ꯗꯥꯏꯔꯦꯛꯇꯔ ꯑꯁꯤꯅ ꯃꯈꯥ ꯇꯥꯈꯤ꯫ ꯏꯟꯁꯇꯤꯇ꯭ꯌꯨꯠꯅꯁꯨ ꯑꯝꯇ ꯇꯧꯔꯛꯇ꯭ꯔꯦ, ZEOꯅꯁꯨ ꯑꯝꯇ ꯇꯧꯔꯛꯇ꯭ꯔꯦ, ꯑꯗꯨꯒ ꯗꯤꯄꯨꯇꯤ ꯀꯃꯤꯁꯅꯔꯁꯨ ꯑꯝꯇ ꯇꯧꯔꯛꯇ꯭ꯔꯦꯕ꯫ ꯚꯦꯔꯤꯐꯤꯀꯦꯁꯟꯁꯦ ꯑꯩꯈꯣꯏ ꯗꯤꯄꯥꯔꯠꯃꯦꯟꯠꯇ ꯂꯣꯏꯅ ꯂꯥꯛꯈꯤꯕ꯫ ꯂꯣꯏ ꯂꯥꯛꯄꯅꯤꯅ ꯑꯩꯈꯣꯏ ꯁꯣꯝ ꯅꯥꯀꯟꯗ ꯁ꯭ꯇꯥꯐꯇꯤ ꯂꯩꯇꯦ꯫ ꯀꯅꯥꯅ ꯀꯃꯥꯏꯅ ꯇꯧꯅꯤ? ꯑꯗꯨꯅ ꯑꯩꯈꯣꯏꯅ ꯂꯣꯏꯅ ꯅꯦꯛꯑꯦ꯫ ꯃꯤ ꯂꯧꯅꯕ ꯍꯥꯏꯅ ꯋꯥꯛ ꯏꯟ ꯏꯟꯇꯔꯚ꯭ꯌꯨ ꯇꯧꯕꯁꯨ ꯂꯣꯏ ꯀꯦꯟꯁꯦꯜ ꯇꯧꯈ꯭ꯔꯦ, ꯒꯣꯔꯃꯦꯟꯅ ꯌꯥꯈꯤꯔꯣꯏꯅ, ꯃꯤ ꯂꯧꯕ ꯌꯥꯈꯤꯔꯣꯏꯅ꯫ ꯌꯥꯝ ꯋꯥꯅ ꯑꯩꯈꯣꯏꯒꯤ ꯁ꯭ꯀꯤꯝ ꯑꯣꯐꯤꯁꯥꯔꯁꯤꯡꯗ ꯃꯥ ꯃꯥꯒꯤ ꯈꯪꯅ ꯆꯥꯟꯅꯕ ꯍꯥꯏꯇꯥꯔꯦ, ꯑꯗꯨꯒ ꯑꯉꯥꯡꯁꯤꯡꯗꯣ ꯅꯦꯛꯑꯒ ꯑꯣꯟꯂꯥꯏꯟ ꯑꯩꯈꯣꯏꯒꯤ ꯂꯥꯛꯏꯕꯁꯤꯡꯁꯦ ꯑꯩꯈꯣꯏꯅ ꯂꯣꯏꯅ ꯚꯦꯔꯤꯐꯥꯏ ꯇꯧꯈꯤꯕ꯫ ꯑꯣꯟꯂꯥꯏꯟꯗ ꯊꯥꯒꯠꯈꯤꯕ, ꯑꯩꯈꯣꯏꯅ ꯚꯦꯔꯤꯐꯥꯏ ꯇꯧꯈꯤꯕ, ꯆꯨꯝꯃꯦꯅ ꯇꯧꯈꯤꯕꯁꯤꯡꯗꯣ ꯃꯤꯅꯤꯁꯇ꯭ꯔꯤꯅ ꯂꯣꯏ ꯌꯥꯕꯤꯔꯦ꯫ ꯍꯧꯖꯤꯛ ꯄꯩꯁꯥ ꯂꯣꯏꯅ ꯀꯥꯞꯄ ꯍꯧꯔꯦ꯫ ꯌꯥꯗꯕ ꯔꯨꯔꯦꯜ ꯕꯦꯡꯀꯤꯗꯣ ꯑꯩꯈꯣꯏ ꯁꯥꯇ꯭ꯔꯁꯤꯡꯒ ꯃꯈꯣꯏꯒ ꯀꯝꯃꯨꯅꯤꯀꯦꯁꯟ ꯇꯧꯅꯔꯤ꯫ ꯑꯗꯨꯒꯤ ꯃꯇꯨꯡ ꯏꯟꯅ ꯑꯩꯈꯣꯏ ꯄꯤꯊꯣꯛꯄ, ꯃꯤꯅꯤꯁꯇ꯭ꯔꯤꯗ ꯑꯌꯥꯕ ꯑꯩꯈꯣꯏ ꯊꯥꯕ ꯍꯧꯔꯅꯤ꯫ ꯆꯍꯤ 24ꯒꯤ ꯃꯇꯨꯡꯗ Council of Higher Secondary Education ꯃꯅꯤꯄꯨꯔꯅ ꯑꯍꯥꯟꯕ ꯑꯦꯅꯨꯋꯦꯜ ꯐꯪꯁꯟ ꯄꯥꯡꯊꯣꯛꯈ꯭ꯔꯦ꯫ ꯁ꯭ꯇꯦꯠ ꯑꯁꯤꯒꯤ ꯑꯦꯖꯨꯀꯦꯁꯟ ꯁꯤꯁꯇꯦꯝꯅ ꯇꯤꯆꯤꯡ ꯂꯔꯅꯤꯡ ꯄ꯭ꯔꯣꯁꯦꯁꯇ ꯑꯍꯣꯡꯕ ꯄꯨꯔꯛꯄ ꯑꯃꯗꯤ ꯃꯍꯩꯔꯣꯏꯁꯤꯡꯒꯤ ꯀꯦꯔꯦꯛꯇꯔ ꯕꯤꯜꯗꯤꯡꯗ ꯍꯦꯟꯅ ꯄꯨꯛꯅꯤꯡ ꯆꯪꯕ ꯃꯇꯝ ꯑꯣꯏꯔꯦ ꯍꯥꯏꯅ ꯑꯦꯖꯨꯀꯦꯁꯟ ꯃꯤꯅꯤꯁꯇꯔ ꯗꯥꯛꯇꯔ Kh ꯔꯇꯟꯀꯨꯃꯥꯔꯅ ꯐꯣꯡꯗꯣꯛꯈ꯭ꯔꯦ꯫ ꯉꯁꯤ Council of Higher Secondary Education ꯃꯅꯤꯄꯨꯔꯅ ꯁꯤꯟꯗꯨꯅ ꯑꯍꯥꯟꯕ ꯀꯥꯎꯟꯁꯤꯜ ꯑꯁꯤꯒꯤ ꯑꯦꯅꯨꯋꯦꯜ ꯐꯪꯁꯟ ꯑꯃ ꯆꯤꯡꯃꯩꯔꯣꯡꯗ ꯂꯩꯕ ꯀ꯭ꯂꯥꯁꯤꯛ ꯒ꯭ꯔꯥꯟꯗꯦꯗ ꯄꯥꯡꯊꯣꯛꯈ꯭ꯔꯦ꯫ ꯊꯧꯔꯝ ꯑꯗꯨꯗ ꯁꯔꯨꯛ ꯌꯥꯈꯤꯕ ꯑꯦꯖꯨꯀꯦꯁꯟ ꯃꯤꯅꯤꯁꯇꯔ ꯗꯥꯛꯇꯔ Kh ꯔꯇꯟꯀꯨꯃꯥꯔꯅ ꯍꯥꯏꯈꯤꯕꯗ, Council of Higher Secondary Education ꯃꯅꯤꯄꯨꯔꯅ ꯆꯍꯤ ꯈꯔ ꯑꯁꯤꯗ ꯑꯅꯧꯕ ꯊꯧꯁꯤꯜ ꯀꯌꯥ ꯄꯨꯊꯣꯛꯇꯨꯅ ꯑꯦꯛꯖꯥꯃꯤꯅꯦꯁꯟꯗ ꯄꯥꯛꯇꯛꯅꯅ ꯁꯤꯟꯅꯕ ꯑꯃꯗꯤ ꯑꯔꯥꯟꯕ ꯄꯥꯝꯕꯩ ꯁꯤꯖꯤꯟꯅꯕ ꯊꯤꯡꯕ ꯉꯝꯈꯤꯕ ꯑꯁꯤꯃꯛ ꯊꯥꯒꯠꯅꯤꯡꯉꯥꯏꯅꯤ꯫ ꯍꯧꯖꯤꯛ ꯃꯥꯂꯦꯝꯒꯤ ꯑꯣꯏꯅ ꯑꯦꯖꯨꯀꯦꯁꯟꯗ ꯌꯦꯡꯂꯤꯕ ꯃꯤꯠꯌꯦꯡ ꯑꯁꯤ ꯃꯍꯩꯔꯣꯏꯁꯤꯡꯒꯤ ꯄꯨꯛꯅꯤꯡ ꯋꯥꯈꯜ ꯑꯁꯤ ꯑꯆꯨꯝꯕ ꯃꯥꯏꯀꯩꯗ ꯄꯨꯔꯛꯄ ꯑꯃꯗꯤ ꯃꯈꯣꯏꯒꯤ ꯀꯦꯔꯦꯛꯇꯔ ꯁꯦꯝꯕꯅꯤ꯫ ꯍꯤꯔꯝ ꯑꯁꯤ ꯁ꯭ꯇꯦꯠ ꯑꯁꯤꯒꯤ ꯑꯦꯖꯨꯀꯦꯁꯟꯒꯤ ꯂꯝꯗ ꯂꯩꯔꯤꯕ ꯃꯤꯌꯥꯝꯅ ꯈꯪꯕ ꯃꯇꯝ ꯑꯣꯏꯔꯦ ꯍꯥꯏꯅ ꯃꯤꯅꯤꯁꯇꯔ ꯔꯇꯟ ꯀꯨꯃꯥꯔꯅ ꯊꯝꯈꯤ꯫ ꯉꯁꯤꯒꯤ ꯊꯧꯔꯝ ꯑꯗꯨꯒ ꯃꯔꯤ ꯂꯩꯅꯅ ꯀꯥꯎꯟꯁꯤꯜꯒꯤ ꯑꯍꯥꯟꯕ ꯑꯦꯅꯨꯋꯦꯜ ꯔꯤꯄꯣꯔꯠꯁꯨ ꯐꯣꯡꯈꯤ꯫ ꯂꯣꯏꯅꯅ ꯍꯟꯗꯛ ꯀꯥꯎꯟꯁꯤꯜꯅ ꯂꯧꯗꯨꯅ ꯄꯥꯡꯊꯣꯛꯈꯤꯕ ꯑꯦꯛꯖꯥꯃꯤꯅꯦꯁꯟꯗ ꯑꯆꯧꯕ ꯃꯇꯦꯡ ꯄꯤꯈꯤꯕ ꯗꯤꯁꯇ꯭ꯔꯤꯛ ꯑꯁꯤꯒꯤ DC, SP ꯑꯃꯗꯤ ꯐ꯭ꯂꯥꯏꯡ ꯁ꯭ꯀ꯭ꯋꯥꯗꯀꯤ ꯃꯤꯍꯨꯠꯁꯤꯡꯗ ꯑꯆꯝꯕ ꯈꯨꯗꯣꯜꯄꯣꯠ ꯇꯝꯗꯨꯅ ꯏꯀꯥꯏ ꯈꯨꯝꯅꯕꯁꯨ ꯎꯠꯈꯤ꯫ We have to, I think, focus more on the learning and the teaching process. ꯁ꯭ꯇꯨꯗꯦꯟꯠꯁꯤꯡꯁꯤꯗ ꯃꯈꯣꯏꯗ ꯑꯩꯈꯣꯏꯒꯤ ꯃꯣꯏꯒꯤ ꯁꯤꯟꯁꯤꯔꯤꯇꯤ ꯍꯥꯏꯕ ꯇꯥꯔꯦ, ꯑꯩꯈꯣꯏꯒꯤ ꯀꯦꯔꯦꯛꯇꯔ ꯕꯤꯜꯗꯤꯡ ꯃꯁꯣꯂꯣꯝꯗ ꯍꯦꯟꯅ ꯑꯩꯈꯣꯏ ꯐꯣꯀꯁ ꯇꯧꯔꯒꯗꯤ ꯑꯩꯈꯣꯏꯒꯤ ꯀꯥꯏꯟ ꯑꯣꯐ ꯑꯦ ꯑꯦꯛꯖꯥꯝꯗ ꯃꯥꯁ ꯀꯣꯄꯤꯡ ꯇꯧꯔꯤꯕ, ꯑꯃ ꯑꯃ ꯇꯧꯔꯤꯕꯁꯦ, it's a kind of a cheating which is wrong ꯍꯥꯏꯕꯒꯤ ꯃꯈꯣꯏꯗ ꯑꯩꯈꯣꯏꯅ ꯏꯟꯀꯜꯀꯦꯠ ꯇꯧꯕ ꯉꯝ ꯇꯥꯔꯒꯗꯤ ꯑꯣꯖꯥꯁꯤꯡꯁꯤꯅ, I think that will be a permanent solution. ꯑꯣꯖꯥꯁꯤꯡꯅꯁꯨ ꯑꯩꯈꯣꯏ ꯀ꯭ꯂꯥꯁꯔꯨꯝꯗ ꯀ꯭ꯂꯥꯁꯁꯤ ꯃꯇꯝ ꯆꯥꯅ ꯀꯥꯗꯅ, ꯑꯩꯈꯣꯏꯒꯤ ꯃꯇꯝ ꯆꯥꯅ ꯀ꯭ꯂꯥꯁ ꯂꯧꯗꯅ, ꯐꯖꯅ ꯑꯩꯈꯣꯏ ꯈꯪꯍꯟꯕ ꯉꯝ ꯇꯥꯔꯒꯗꯤ ꯑꯦꯛꯖꯥꯝꯗ ꯑꯩꯈꯣꯏ ꯑꯟꯐꯦꯌꯔ ꯃꯤꯟꯁ ꯁꯤꯖꯤꯟꯅꯕꯒꯤ ꯑꯗꯒꯤ ꯀꯩꯅꯣ ꯇꯧꯕꯁꯦ ꯃꯁꯤ ꯍꯟꯊꯍꯟꯕ ꯉꯝꯒꯅꯤꯅ ꯈꯜꯂꯤ꯫ ꯑꯥꯏꯟꯅ ꯌꯥꯗꯕ ꯃꯑꯣꯡꯗ ꯆꯪꯁꯤꯜꯂꯛꯄ ꯃꯥꯏꯒ꯭ꯔꯦꯟꯠ ꯋꯥꯔꯀꯔꯁꯤꯡꯕꯨ ꯍꯧꯈꯤꯕ ꯅꯨꯃꯤꯠ ꯈꯔꯅꯤ ꯑꯁꯤꯒꯤ ꯃꯅꯨꯡꯗ JCRPSꯅ ꯑꯋꯥꯡ ꯁꯦꯛꯃꯥꯏꯗ ꯆꯠꯊꯕ ꯗ꯭ꯔꯥꯏꯚꯇ ꯐꯥꯒꯠꯂꯕ ꯃꯤꯑꯣꯏꯁꯤꯡꯕꯨ ꯃꯔꯤ ꯂꯩꯅꯕ ꯄꯨꯂꯤꯁ ꯁ꯭ꯇꯦꯁꯟꯗ ꯁꯤꯟꯅꯔꯕ ꯃꯇꯨꯡꯗ ꯊꯥꯗꯣꯛꯈꯤꯕ ꯑꯃꯗꯤ ꯃꯈꯣꯏꯕꯨ ꯍꯜꯍꯟꯈꯤꯅꯕ ꯃꯅꯤꯄꯨꯔ ꯂꯩꯉꯥꯛꯅ ꯑꯊꯨꯕ ꯃꯇꯝꯗ ꯄꯣꯂꯤꯁꯤ ꯑꯃ ꯁꯦꯝꯗꯕ ꯑꯁꯤꯗꯒꯤ ꯊꯣꯔꯛꯄ ꯑꯐ ꯐꯠꯇꯒꯤ ꯗꯥꯏꯇ ꯂꯩꯉꯥꯛ ꯑꯁꯤꯅ ꯄꯨꯖꯒꯗꯕꯅꯤ ꯍꯥꯏꯅ JCRPSꯀꯤ ꯑꯦꯁꯤꯁꯇꯦꯟꯠ ꯀꯟꯚꯦꯅꯔ ꯍꯌꯦꯇꯨꯔ ꯔꯍꯃꯟ ꯌꯨꯝꯈꯥꯏꯕꯝꯅ ꯆꯦꯛꯁꯤꯟꯋꯥ ꯊꯝꯂꯛꯂꯤ꯫ ꯋꯥꯐꯝ ꯑꯁꯤ ꯉꯁꯤꯁꯨ ꯍꯥꯟꯅꯒꯨꯝ ꯑꯋꯥꯡ ꯁꯦꯛꯃꯥꯏ ꯅꯣꯡꯊꯣꯝꯕꯝꯗ ꯑꯥꯏꯟꯅ ꯌꯥꯗꯕ ꯃꯑꯣꯡꯗ ꯃꯥꯏꯒ꯭ꯔꯦꯟꯠ ꯋꯥꯔꯀꯔꯁꯤꯡ ꯆꯪꯁꯤꯜꯂꯛꯄꯒꯤ ꯃꯥꯌꯣꯛꯇ ꯆꯠꯊꯕ ꯗ꯭ꯔꯥꯏꯚꯇ ꯃꯍꯥꯛꯅ ꯍꯥꯏꯈꯤꯕꯅꯤ꯫ ꯉꯁꯤ JCRPS ꯑꯃꯗꯤ ꯂꯝꯗꯝ ꯑꯗꯣꯝꯒꯤ ꯂꯣꯀꯦꯜ ꯀ꯭ꯂꯕ ꯑꯃꯁꯨꯡ ꯃꯩꯔꯥ ꯂꯨꯞꯁꯤꯡꯅ ꯆꯠꯊꯈꯤꯕ ꯗ꯭ꯔꯥꯏꯚ ꯑꯗꯨꯗ ꯄꯨꯟꯅ ꯏꯂꯤꯒꯦꯜ ꯋꯥꯔꯀꯔ ꯅꯨꯄꯥ 40, ꯅꯨꯄꯤ ꯑꯍꯨꯝ ꯑꯃꯁꯨꯡ ꯑꯉꯥꯡ ꯑꯅꯤ ꯐꯥꯒꯠꯄ ꯉꯝꯈꯤ꯫ ꯐꯥꯒꯠꯂꯕ ꯃꯤꯑꯣꯏꯁꯤꯡ ꯑꯗꯨ ꯏꯜꯚꯤꯁ ꯇ꯭ꯔꯥꯚꯦꯜꯁ, ꯔꯣꯌꯦꯜ ꯔꯥꯖꯙꯥꯅꯤ, ꯖꯦꯠ ꯇ꯭ꯔꯥꯚꯦꯜ, ꯁꯂꯥꯏ ꯇꯨꯔꯁ ꯑꯦꯟ ꯇ꯭ꯔꯥꯚꯦꯜꯁ ꯑꯃꯁꯨꯡ ꯂꯣꯀꯦꯜ ꯗꯤꯖꯜ ꯑꯣꯇꯣꯁꯤꯡꯗ ꯇꯣꯡꯂꯛꯄ ꯉꯥꯛꯇꯅꯤ꯫ ꯋꯥꯔꯀꯔꯁꯤꯡ ꯑꯗꯨ ꯈꯔ ꯑꯃꯅ ꯀꯤꯁꯇꯣꯟ ꯏꯟꯐ꯭ꯔꯥ ꯄ꯭ꯔꯥꯏꯚꯦꯠ ꯂꯤꯃꯤꯇꯦꯗ ꯑꯃꯁꯨꯡ ꯂꯅꯥꯏ ꯑꯣꯏꯅ ꯊꯕꯛ ꯁꯨꯕ ꯂꯥꯛꯄꯁꯤꯡꯅꯤ꯫ ꯃꯈꯣꯏꯒꯤ ꯃꯔꯛꯇ ꯃꯩꯇꯩꯂꯣꯟ ꯐꯖꯅ ꯊꯣꯛꯄ ꯕꯪꯒ꯭ꯂꯥꯗꯦꯁꯤ ꯃꯆꯥ ꯑꯃꯁꯨ ꯌꯥꯎꯏ꯫ ꯃꯈꯣꯏꯁꯤꯡ ꯑꯗꯨ ꯐꯥꯒꯠꯂꯕ ꯃꯇꯨꯡꯗ ꯁꯦꯛꯃꯥꯏ ꯄꯨꯂꯤꯁ ꯁ꯭ꯇꯦꯁꯟꯗ ꯁꯤꯟꯅꯈ꯭ꯔꯦ꯫ ꯃꯈꯣꯏꯕꯨ ꯁ꯭ꯇꯦꯠ ꯑꯁꯤꯗ ꯄꯨꯁꯤꯜꯂꯛꯂꯤꯕ ꯕꯁꯀꯤ ꯑꯦꯖꯦꯟꯁꯤꯁꯤꯡꯅ ꯑꯊꯨꯕ ꯃꯇꯝꯗ JCRPSꯀꯤ ꯑꯣꯐꯤꯁꯇ ꯂꯥꯛꯇꯨꯅ ꯃꯈꯣꯏꯕꯨ ꯄꯨꯁꯤꯜꯂꯛꯄꯒꯤ ꯅꯤꯌꯣꯝ JCRPSꯇꯒꯤ ꯈꯪꯅꯅꯕꯁꯨ ꯐꯣꯡꯗꯣꯔꯛꯂꯤ꯫ ꯍꯌꯥꯇꯨꯔ ꯔꯍꯃꯟꯅ ꯃꯈꯥ ꯇꯥꯈꯤꯕꯗ, ꯐꯥꯔꯕ ꯃꯥꯏꯒ꯭ꯔꯦꯟꯠ ꯋꯥꯔꯀꯔꯁꯤꯡ ꯑꯗꯨ GHRPSꯅ ꯁꯤꯟꯗꯨꯅ ꯑꯃꯨꯛ ꯍꯜꯍꯟꯈꯤꯕ ꯉꯝꯃꯤ, ꯑꯗꯨꯕꯨ ꯂꯨꯞ ꯑꯁꯤꯅ ꯃꯁꯤꯒꯤ ꯑꯣꯊꯣꯔꯤꯇꯤ ꯑꯣꯏꯗꯕꯅ ꯂꯩꯉꯥꯛ ꯑꯁꯤꯗ ꯁꯤꯟꯅꯕꯅꯤ ꯍꯥꯏꯈꯤ꯫ ꯁꯦꯛꯃꯥꯏꯗ ꯆꯠꯊꯔꯤꯕ ꯗ꯭ꯔꯥꯏꯚ ꯑꯁꯤꯒꯨꯝꯅ ꯑꯇꯩ ꯃꯐꯝꯁꯤꯡꯗ ꯆꯠꯊꯅꯕ ꯁꯦꯝ ꯁꯥꯕ ꯍꯧꯔꯦ ꯍꯥꯏꯅ ꯃꯍꯥꯛꯅꯁꯨ ꯃꯈꯥ ꯇꯥꯅ ꯐꯣꯡꯗꯣꯛꯈꯤ꯫ ꯑꯩꯈꯣꯏ ꯃꯤꯌꯥꯝꯅ ꯆꯦꯛ ꯇꯧꯔ ꯐꯥꯒꯠꯂꯕ ꯍꯜꯍꯟꯈꯤꯕ ꯑꯃꯁꯨꯡ ꯃꯐꯝꯁꯤꯗ ꯂꯩꯍꯟꯕꯒꯤ ꯄꯣꯠꯁꯤ JCRPꯁꯨ ꯇꯧꯕ ꯍꯩ꯫ ꯇꯧꯕꯇꯕꯨ ꯑꯩꯈꯣꯏꯅ ꯒꯣꯔꯃꯦꯟ ꯑꯃ ꯅꯠꯇꯕꯅꯤꯅ, ꯑꯣꯊꯣꯔꯤꯇꯤ ꯑꯣꯏꯗꯕꯅꯤꯅ, ꯒꯣꯔꯃꯦꯟꯒꯤ ꯃꯔꯤ ꯂꯩꯅꯕ PSꯇ, ꯄꯨꯂꯤꯁ ꯁ꯭ꯇꯦꯁꯟꯗ ꯑꯩꯈꯣꯏ ꯁꯤꯟꯅꯕꯅꯤ꯫ JCRPꯅ ꯆꯪꯁꯤꯜꯂꯤꯕ ꯈꯣꯡꯖꯪꯁꯤꯒꯤ ꯑꯣꯟꯅ ꯇꯩꯅꯕꯗ ꯂꯩꯔꯤꯕ꯭ꯔꯥ ꯍꯥꯏꯕꯁꯤ ꯃꯅꯤꯄꯨꯔ ꯒꯣꯔꯃꯦꯟꯒꯤ ꯈꯣꯡꯊꯥꯡꯁꯤ ꯉꯥꯏꯔꯒ ꯂꯩꯔꯤ꯫ ꯁꯤꯒꯤ ꯆꯩꯔꯛꯁꯤꯗ ꯃꯈꯣꯏꯅ ILPꯅ ꯐꯥꯔꯒ ꯄꯨꯂꯤꯁꯇ ꯁꯤꯟꯅꯔꯤꯕꯁꯤꯡꯗꯣ ꯍꯜꯍꯟꯕꯒꯤ ꯎꯔꯛꯇꯕꯁꯦ ꯃꯅꯤꯄꯨꯔ ꯃꯤꯌꯥꯝꯒꯤ ꯇꯣꯉꯥꯟ ꯇꯣꯉꯥꯟꯕ ꯁꯦꯛꯁꯟꯁꯤꯡꯅ ꯋꯥꯍꯪ ꯀꯌꯥ ꯀꯌꯥ ꯍꯪꯂꯛꯈꯤꯅꯤ, ꯍꯪꯕꯁꯨ ꯍꯧꯅꯔꯛꯂꯦ꯫ ꯃꯁꯤꯗꯒꯤ ꯃꯅꯤꯄꯨꯔ ꯒꯣꯔꯃꯦꯟꯅ ꯀꯔꯤ ꯇꯧꯔꯒ ꯃꯤꯌꯥꯝꯒꯤ ꯑꯄꯦꯟꯕ ꯑꯣꯏꯒꯗꯒꯦ ꯍꯥꯏꯕꯗꯨ ꯃꯇꯝ ꯆꯥꯅ ꯊꯧꯔꯥꯡ ꯇꯧꯕꯤꯍꯧꯕ ꯐꯒꯅꯤ꯫ ꯑꯃꯔꯣꯝꯗ, ILPꯒꯤ ꯏꯍꯧꯁꯤꯒ ꯃꯔꯤ ꯂꯩꯅꯅ ꯇꯥꯝꯐꯥꯁꯅꯥ Girls Higher Secondary School TGꯒꯤ ꯃꯍꯩꯔꯣꯏꯁꯤꯡꯅ ꯃꯅꯤꯄꯨꯔꯗ ILP ꯆꯠꯅꯍꯜꯂꯨ, ꯔꯇꯟꯒꯤ ꯃꯊꯛꯇ ꯋꯥꯟꯇꯦꯗ ꯂꯥꯎꯊꯣꯛꯄ ꯌꯥꯅꯤꯡꯗꯦ ꯍꯥꯏꯗꯨꯅ ꯅꯣꯡꯂꯛꯇ ꯋꯥꯀꯠ ꯈꯣꯡꯆꯠ ꯆꯠꯈ꯭ꯔꯦ꯫ ꯃꯍꯩꯂꯣꯏꯁꯪ ꯑꯁꯤꯒꯤ ꯃꯍꯩꯔꯣꯏꯁꯤꯡꯅ ꯅꯨꯃꯤꯠ ꯌꯨꯡꯕ ꯃꯇꯨꯡ ꯋꯥꯀꯠ ꯈꯣꯡꯆꯠ ꯆꯠꯀꯦ ꯍꯥꯏꯅ ꯄꯨꯟꯁꯤꯟꯕ ꯍꯧꯔꯛꯄ ꯃꯇꯝꯗ ꯏꯝꯐꯥꯜ ꯋꯦꯁꯀꯤ ꯄꯨꯂꯤꯁ ꯄꯥꯔꯁꯣꯅꯦꯜꯁꯤꯡꯅ ꯃꯍꯩꯂꯣꯏꯁꯪ ꯑꯁꯤꯒꯤ ꯊꯣꯡꯒꯥꯜꯗ ꯊꯠꯇꯨꯅ ꯊꯝꯈꯤ꯫ ꯃꯍꯩꯔꯣꯏꯁꯤꯡ ꯑꯗꯨꯒ ꯄꯨꯂꯤꯁꯀ ꯈꯣꯡꯆꯠ ꯑꯗꯨ ꯆꯠꯄ ꯌꯥꯅꯤ ꯌꯥꯔꯣꯏ ꯍꯥꯏꯗꯨꯅ ꯄꯨꯡ 1ꯔꯣꯝ ꯃꯨꯛꯅꯗꯨꯅ ꯂꯩꯈꯤ꯫ ꯇꯨꯡꯗ ꯃꯍꯩꯔꯣꯏꯁꯤꯡ ꯑꯗꯨ ꯄꯔꯦꯡ ꯑꯣꯏꯅ ꯄꯨꯂꯞ ꯊꯣꯛꯂꯛꯇꯨꯅ ꯋꯥꯀꯠ ꯈꯣꯡꯆꯠ ꯑꯗꯨ ꯆꯠꯄ ꯍꯧꯈꯤ꯫ ꯃꯍꯩꯔꯣꯏꯁꯤꯡꯅ ꯋꯥꯀꯠ ꯈꯣꯡꯆꯠ ꯑꯗꯨ ꯀꯩꯁꯥꯝꯄꯥꯠ ꯇꯝꯅ ꯂꯥꯛꯇꯨꯅ ꯀꯩꯁꯥꯝꯊꯣꯡ ꯂꯣꯝꯗ ꯈꯣꯜꯂꯥꯎ ꯀꯌꯥꯒ ꯂꯣꯏꯅꯅ ꯍꯥꯏꯊꯈꯤ꯫ ꯌꯥꯝꯂꯕ ꯃꯍꯩꯔꯣꯏꯁꯤꯡ ꯑꯗꯨꯅ ꯄꯤꯁꯨꯝ ꯇꯝꯅ ꯂꯥꯛꯂꯒ ꯆꯤꯉꯥꯃꯈꯣꯡꯗ ꯐꯥꯎꯗꯣꯔꯛꯇꯨꯅ ꯁꯤꯡꯖꯃꯩ ꯇꯝꯅ ꯑꯃꯨꯛ ꯂꯥꯛꯂꯒ ꯁꯤꯡꯖꯃꯩ ꯊꯣꯡꯈꯣꯡ ꯋꯥꯏꯇꯤꯡ ꯁꯦꯗꯇ ꯆꯔꯥ ꯍꯦꯜꯂꯤꯕ ꯃꯍꯩꯔꯣꯏꯁꯤꯡꯒꯤ ꯃꯅꯥꯛ ꯇꯝꯅ ꯂꯥꯛꯈꯤ꯫ ꯃꯐꯝ ꯑꯗꯨ ꯌꯧꯔꯕ ꯃꯇꯨꯡꯗ ꯃꯍꯩꯔꯣꯏꯁꯤꯡ ꯑꯗꯨꯅ ꯂꯝꯕꯤ ꯃꯌꯥꯏꯗ ꯀꯣꯏꯅ ꯂꯦꯞꯇꯨꯅ ꯃꯅꯤꯄꯨꯔꯗ ILP ꯆꯠꯅꯍꯜꯂꯨ, ꯔꯇꯟꯒꯤ ꯃꯊꯛꯇ ꯋꯥꯟꯇꯦꯗ ꯂꯥꯎꯊꯣꯛꯄ ꯌꯥꯅꯤꯡꯗꯦ, ꯏꯃꯥ ꯂꯩꯕꯥꯛꯅ ꯌꯥꯏꯐꯔꯦ ꯍꯥꯏꯕ ꯈꯣꯜꯂꯥꯎ ꯀꯌꯥꯁꯨ ꯂꯥꯎꯈꯤ꯫ Protection of Indigenous Peoples of Manipur ꯍꯥꯏꯕ ꯍꯤꯔꯝꯁꯤꯗ ꯃꯅꯤꯄꯨꯔ ꯌꯨꯅꯤꯚꯔꯁꯤꯇꯤꯒꯤ ꯁꯦꯟꯇꯤꯅꯔꯤ ꯍꯣꯜꯗ ꯆꯠꯊꯔꯤꯕ ꯄꯕ꯭ꯂꯤꯛ ꯗꯥꯏꯂꯣꯒꯀꯤ ꯉꯁꯤ ꯅꯤꯅꯤ ꯆꯟꯕ ꯅꯨꯃꯤꯠꯇ ꯁꯔꯨꯛ ꯌꯥꯈꯤꯕ ꯋꯥꯉꯥꯡꯂꯣꯏꯁꯤꯡꯅ ꯌꯦꯜꯍꯧꯃꯤ ꯃꯌꯥꯝ ꯄꯨꯟꯁꯤꯟꯅꯅꯕ ꯍꯣꯠꯅꯁꯤ ꯍꯥꯏꯔꯕꯗꯤ ꯑꯩꯈꯣꯏ ꯃꯁꯦꯜꯒꯤ ꯃꯔꯛꯇ ꯂꯩꯔꯤꯕ ꯆꯤꯡꯅꯕ ꯑꯁꯤ ꯍꯥꯟꯅ ꯃꯨꯊꯠꯀꯗꯕꯅꯤ ꯍꯥꯏꯅ ꯐꯣꯡꯗꯣꯛꯅꯈ꯭ꯔꯦ꯫ ꯅꯦꯁꯅꯦꯜ ꯔꯤꯁꯔꯆ ꯁꯦꯟꯇꯔ, NRC, Manipur ꯑꯃꯁꯨꯡ Dean of Students Welfare, Manipur ꯌꯨꯅꯤꯚꯔꯁꯤꯇꯤꯒ ꯈꯨꯠꯁꯝꯅꯗꯨꯅ ꯆꯠꯊꯔꯤꯕ ꯗꯥꯏꯂꯣꯒ ꯑꯗꯨꯒꯤ ꯋꯥꯉꯥꯡꯂꯣꯏꯁꯤꯡꯅ ꯂꯝꯗꯝ ꯑꯁꯤꯗ ꯈꯨꯟꯗꯥꯔꯤꯕ ꯌꯦꯜꯍꯧꯃꯤꯁꯤꯡꯒꯤ ꯃꯔꯛꯇ ꯊꯥꯖꯅꯗꯕ ꯂꯩꯔꯛꯂꯤꯕꯁꯤ ꯆꯍꯤ 10, 15ꯔꯣꯝ ꯁꯨꯔꯛꯂꯦ꯫ ꯌꯦꯜꯍꯧꯃꯤ ꯀꯟꯅꯕꯒꯤ ꯆꯪꯁꯤꯜꯂꯛꯂꯤꯕ ꯈꯣꯡꯖꯪꯒꯤ ꯑꯣꯏꯅ ꯆꯤꯡꯅꯕ ꯑꯁꯤꯗꯤ ꯈꯔ ꯀꯣꯛꯅꯔꯦ꯫ ꯊꯥꯖꯅꯗꯕ ꯍꯥꯏꯕ ꯁꯤꯃꯗꯤ ꯑꯗꯨꯃꯛ ꯂꯩꯕꯒꯨꯝꯅ ꯇꯧꯔꯦ꯫ ꯃꯤꯇꯣꯞꯅ ꯑꯁꯨꯝ ꯑꯁꯨꯝ ꯃꯁꯤꯡ ꯍꯦꯟꯖꯤꯜꯂꯛꯂꯕꯗꯤ ꯂꯝꯗꯝ ꯑꯁꯤꯗ ꯂꯩꯔꯤꯕ ꯌꯦꯜꯍꯧꯃꯤꯁꯤꯡꯒꯤ ꯑꯥꯏꯗꯦꯟꯇꯤꯇꯤ ꯃꯥꯡꯕꯒꯤ ꯃꯊꯛꯇ ꯏꯀꯣꯅꯣꯃꯤ ꯁꯣꯛꯆꯤꯜꯂꯛꯄꯗ ꯅꯠꯇꯅ ꯀꯜꯆꯔꯁꯨ ꯃꯥꯡꯂꯛꯀꯅꯤ ꯍꯥꯏꯕ ꯋꯥꯐꯝ ꯊꯝꯅꯈꯤ꯫ ꯉꯁꯤ ꯅꯨꯃꯤꯠ ꯅꯤꯅꯤ ꯆꯟꯕꯒꯤ ꯗꯥꯏꯂꯣꯒ ꯑꯗꯨꯗ ꯂꯝꯗꯝ ꯑꯁꯤꯗ ꯂꯩꯔꯤꯕ ꯇꯣꯉꯥꯟ ꯇꯣꯉꯥꯟꯕ ꯃꯍꯩꯂꯣꯏꯁꯪꯁꯤꯡꯒꯤ ꯃꯍꯩꯔꯣꯏꯁꯤꯡ ꯑꯃꯁꯨꯡ ꯑꯍꯜ ꯂꯃꯟ ꯀꯌꯥꯁꯨ ꯁꯔꯨꯛ ꯌꯥꯈꯤ꯫ ꯌꯦꯜꯍꯧꯃꯤ ꯀꯟꯁꯦ, protect the indigenous people ꯍꯥꯏꯕꯗꯤ not a single opposition ꯊꯣꯛꯂꯛꯑꯣꯏ ꯈꯜꯂꯦ꯫ ꯑꯗꯨ ꯀꯔꯤꯒꯤ ꯌꯥꯅꯗꯕ꯭ꯔꯣ? ꯌꯥꯅꯗꯕ ꯂꯩꯕ꯭ꯔꯥ ꯍꯥꯏꯕꯁꯤ ꯈꯟꯅꯅꯤꯡꯉꯥꯏꯅꯤ꯫ ꯑꯩꯈꯣꯏ ꯀꯨꯀꯤ ꯏꯟꯄꯤꯅ ꯂꯥꯁ ꯄꯤꯄꯜꯗꯨꯗ government request, place the three bill in your table again, invite all stakeholder, stakeholder ꯃꯌꯥꯝꯗꯨ ꯑꯩꯈꯣꯏ ꯗꯤꯁꯀꯁ ꯇꯧꯔꯒ ꯌꯥꯅꯕ ꯄꯨꯔꯛꯁꯤ ꯍꯥꯏꯕꯗꯨ ꯑꯗꯨ ꯉꯝꯍꯧꯗ꯭ꯔꯦ꯫ Still we have time, better late than never. Health ꯗꯤꯄꯥꯔꯠꯃꯦꯟꯠꯀꯤ ꯃꯈꯥꯗ ꯃꯅꯤꯄꯨꯔꯗ ꯍꯥꯡꯂꯤꯕ ꯀ꯭ꯂꯤꯅꯤꯛꯁꯤꯡ ꯑꯃꯁꯨꯡ ꯗꯥꯏꯒꯅꯣꯁꯇꯤꯛ ꯁꯦꯟꯇꯔꯁꯤꯡ ꯅꯤꯌꯣꯝ ꯆꯨꯝꯅ ꯍꯥꯡꯂꯤꯕ꯭ꯔꯥ ꯍꯥꯏꯅ ꯌꯦꯡꯁꯤꯟꯕ ꯗ꯭ꯔꯥꯏꯚ ꯑꯃ ꯗꯦꯁꯥꯝꯅ ꯉꯁꯤ ꯄꯥꯡꯊꯣꯛꯈ꯭ꯔꯦ꯫ ꯗ꯭ꯔꯥꯏꯚ ꯑꯗꯨꯗ ꯏꯃꯣꯏꯅꯨ ꯀ꯭ꯂꯤꯅꯤꯛ, NITC, NITI clinic, ꯁꯤꯔꯣꯏ ꯗꯥꯏꯒꯅꯣꯁꯇꯤꯛ ꯁꯦꯟꯇꯔ ꯄꯣꯔꯣꯝꯄꯥꯠ ꯑꯃꯁꯨꯡ eastern diagnostic centre palace compound ꯍꯥꯏꯔꯤꯕꯁꯤꯡ ꯑꯁꯤ ꯍꯦꯜꯊ ꯗꯤꯄꯥꯔꯠꯃꯦꯟꯠꯗ ꯔꯦꯖꯤꯁꯇꯥꯔ ꯇꯧꯕꯒꯤ ꯃꯔꯤ ꯂꯩꯅꯕ ꯆꯦ ꯆꯥꯡ ꯑꯃꯠꯇ ꯂꯩꯔꯝꯈꯤꯗꯦ꯫ ꯃꯔꯝ ꯑꯗꯨꯅ ꯍꯥꯏꯔꯤꯕ ꯀ꯭ꯂꯤꯅꯤꯛ ꯑꯃꯁꯨꯡ ꯗꯥꯏꯒꯅꯣꯁꯇꯤꯛ ꯁꯦꯟꯇꯔꯁꯤꯡ ꯑꯁꯤ ꯍꯦꯜꯊ ꯗꯤꯄꯥꯔꯠꯃꯦꯟꯠꯀꯤ ꯃꯔꯤ ꯂꯩꯅꯕ ꯆꯦ ꯆꯥꯡꯁꯤꯡ ꯄꯨꯊꯣꯛꯇ꯭ꯔꯤ ꯐꯥꯎꯕ ꯈꯨꯗꯛꯇꯒꯤ ꯊꯕꯛ ꯂꯦꯞꯄꯤꯌꯨ ꯑꯃꯁꯨꯡ ꯍꯦꯜꯊ ꯗꯤꯄꯥꯔꯠꯃꯦꯟꯠꯅꯁꯨ ꯍꯤꯔꯝ ꯑꯁꯤꯗ ꯃꯤꯠꯌꯦꯡ ꯆꯪꯕꯤꯌꯨ ꯍꯥꯏꯔꯤ꯫ ꯑꯃꯔꯣꯝꯗ ꯖꯦꯅꯤꯝꯁꯀꯤ ꯗꯣꯛꯇꯔꯁꯤꯡꯅ ꯍꯣꯁꯄꯤꯇꯥꯜ ꯑꯁꯤꯗ ꯗꯥꯏꯒꯅꯣꯁ ꯇꯧꯕ ꯌꯥꯕ ꯉꯝꯕ ꯇꯦꯁꯁꯤꯡ ꯂꯅꯥꯏ ꯁꯦꯟꯇꯔꯁꯤꯡꯗ ꯊꯥꯗꯨꯅ ꯇꯦꯁ ꯇꯧꯍꯟꯕꯒꯤ ꯊꯧꯑꯣꯡ ꯑꯁꯤꯃꯁꯨ ꯈꯨꯗꯛꯇꯒꯤ ꯂꯦꯞꯀꯗꯕꯅꯤ ꯍꯥꯏꯅ ꯗꯦꯁꯥꯝꯅ ꯃꯈꯥ ꯇꯥꯅ ꯐꯣꯡꯗꯣꯔꯛꯂꯤ꯫ ꯁꯥꯖꯤꯟꯅꯕ ꯀꯤꯗꯅꯦꯄꯤꯡꯒꯤ ꯀꯦꯁ ꯑꯃꯒ ꯁꯦꯡꯗꯕ ꯕꯦꯡꯛ ꯄꯥꯁꯕꯨꯛ ꯑꯃꯁꯨꯡ ꯑꯥꯙꯥꯔ ꯀꯥꯔꯗ ꯁꯥꯕ ꯒꯦꯡ ꯈꯨꯠꯄꯨ ꯑꯅꯤ ꯃꯅꯤꯄꯨꯔ ꯄꯨꯂꯤꯁꯀꯤ ꯇꯤꯝ ꯑꯃꯅ ꯐꯥꯒꯠꯄ ꯉꯝꯈ꯭ꯔꯦ꯫ ꯂꯣꯏꯅꯅ ꯀꯦꯁ ꯑꯅꯤ ꯑꯁꯤꯗ ꯆꯦꯟꯅꯕ NSCN-IMꯒꯤ ꯀꯦꯗꯔ ꯑꯅꯤꯒ ꯂꯣꯏꯅꯅ ꯅꯨꯄꯤ ꯑꯃ ꯌꯥꯎꯅ ꯃꯤꯑꯣꯏ ꯅꯤꯄꯥꯟ ꯐꯥꯒꯠꯄ ꯉꯝꯈ꯭ꯔꯦ꯫ ꯐꯥꯒꯠꯂꯕ ꯃꯤꯑꯣꯏꯁꯤꯡꯗꯒꯤ ꯁꯦꯡꯗꯕ ꯆꯦ ꯆꯥꯡ, ꯃꯣꯕꯥꯏꯜꯒ ꯂꯣꯏꯅꯅ ꯁꯦꯜ ꯑꯃꯁꯨꯡ ꯈꯨꯠꯂꯥꯏꯁꯨ ꯐꯥꯒꯠꯄ ꯉꯝꯂꯦ ꯍꯥꯏꯅ ꯏꯝꯐꯥꯜ ꯋꯦꯁꯀꯤ SP AK ꯖꯂꯖꯤꯅ ꯉꯁꯤ ꯄꯥꯎꯃꯤꯁꯤꯡꯗ ꯐꯣꯡꯗꯣꯛꯈ꯭ꯔꯦ꯫ ꯏꯝꯐꯥꯜ ꯄꯨꯂꯤꯁ ꯁ꯭ꯇꯦꯁꯟꯗ ꯄꯥꯎꯃꯤꯁꯤꯡꯒ ꯎꯅꯕ ꯑꯃꯗ SPꯅ ꯍꯥꯏ, ꯊꯥ ꯑꯁꯤꯒꯤ ꯇꯥꯡ 19ꯗ ꯅꯦꯁꯅꯦꯂꯥꯏꯖ ꯕꯦꯡꯛ ꯑꯃꯗꯒꯤ ꯂꯥꯛꯄ ꯋꯥꯀꯠ ꯑꯃꯒꯤ ꯃꯇꯨꯡ ꯏꯟꯅ ꯊꯤꯕ ꯑꯃꯒꯤ ꯊꯕꯛ ꯆꯠꯊꯔꯕ ꯃꯇꯨꯡꯗ ꯊꯪꯒꯥꯜ ꯕꯖꯥꯔꯒꯤ ꯇꯣꯉꯥꯟ ꯇꯣꯉꯥꯟꯕ ꯖꯦꯔꯣꯛꯁ ꯑꯃꯁꯨꯡ DTP ꯇꯧꯕ ꯗꯨꯀꯥꯟ ꯑꯅꯤꯗꯒꯤ ꯁꯥꯖꯤꯟꯅꯕ ꯆꯦ ꯆꯥꯡ ꯀꯌꯥꯒ ꯂꯣꯏꯅꯅ ꯃꯗꯨꯗ ꯁꯤꯖꯤꯟꯅꯕ ꯄꯣꯠꯂꯝ ꯀꯌꯥ ꯐꯥꯒꯠꯄ ꯉꯝꯈꯤꯕꯅꯤ꯫ ꯐꯥꯒꯠꯂꯕ ꯃꯤꯑꯣꯏꯁꯤꯡ ꯑꯗꯨꯗꯤ ꯎꯆꯤꯋꯥ ꯍꯌꯦꯜ ꯃꯌꯥꯏ ꯂꯩꯀꯥꯏꯗꯒꯤ ꯌꯨꯝꯂꯦꯝꯕꯝ ꯅꯤꯡꯊꯦꯝꯒꯤ ꯃꯆꯥꯅꯨꯄꯥ Y Chinglen alias ꯕꯣꯝꯕꯣꯝ, ꯍꯧꯔꯤꯕꯤ ꯃꯈꯥ ꯂꯩꯀꯥꯏꯗꯒꯤ ꯁꯣꯔꯥꯝ ꯂꯣꯀꯦꯟꯒꯤ ꯃꯆꯥꯅꯨꯄꯤ S Sonia, ꯃꯤꯅꯨꯊꯣꯡ ꯍꯥꯇꯥ ꯃꯅꯥ ꯏꯪꯈꯣꯜꯗꯒꯤ ꯍꯥꯖꯤ ꯃꯍꯃꯗ ꯏꯁꯂꯥꯃꯨꯗꯤꯟꯒꯤ ꯃꯆꯥꯅꯨꯄꯥ ꯃꯍꯃꯗ ꯐꯈꯔꯨꯗꯤꯟ ꯑꯃꯁꯨꯡ ꯕꯤꯍꯥꯔꯗꯒꯤ ꯍꯧꯖꯤꯛꯅ ꯊꯪꯒꯥꯜ ꯕꯖꯥꯔꯗ ꯂꯩꯕ ꯁꯪꯀꯔ ꯄ꯭ꯔꯁꯥꯗꯀꯤ ꯃꯆꯥꯅꯨꯄꯥ ꯄ꯭ꯔꯃꯣꯗ ꯀꯨꯃꯥꯔꯅꯤ꯫ ꯃꯈꯣꯏ ꯃꯔꯤ ꯑꯁꯤꯒꯤ ꯃꯊꯛꯇ ꯋꯥꯡꯒꯣꯏ ꯊꯧꯗꯥꯝ ꯂꯩꯀꯥꯏꯗꯒꯤ ꯊꯧꯗꯥꯝ ꯄ꯭ꯔꯁꯥꯟꯇ ꯀꯧꯕ ꯃꯤꯑꯣꯏ ꯑꯃꯁꯨ ꯀꯦꯁ ꯑꯁꯤꯒ ꯃꯔꯤ ꯂꯩꯅꯅ ꯄꯨꯂꯤꯁꯅ ꯐꯥꯅꯅꯕ ꯍꯣꯠꯅꯔꯤ ꯍꯥꯏꯅ SPꯅ ꯃꯈꯥ ꯇꯥꯅ ꯐꯣꯡꯗꯣꯛꯈꯤ꯫ ꯃꯣꯏꯅ ꯇꯧꯔꯤꯕ ꯊꯕꯛꯁꯤꯅ ꯑꯇꯩ ꯀꯔꯤꯝꯇ ꯅꯠꯇꯦ, ꯑꯩꯈꯣꯏꯒꯤ ꯑꯥꯙꯥꯔ ꯀꯥꯔꯗ ꯑꯁꯥꯕꯁꯤ ꯄꯥꯏꯔꯒ, ꯐꯦꯛ ꯑꯥꯙꯥꯔ ꯀꯥꯔꯗꯁꯤ ꯄꯥꯏꯔꯒ ꯃꯣꯏꯅ ꯕꯦꯡꯛꯇ ꯑꯦꯀꯥꯎꯟ ꯍꯥꯡꯕꯅꯦꯕ꯫ ꯕꯦꯡꯛꯇ ꯑꯦꯀꯥꯎꯟ ꯍꯥꯡꯕ ꯃꯇꯝꯗ ꯃꯣꯏꯅ ꯇꯧꯔꯤꯕꯁꯤ, ꯃꯤ ꯑꯁꯦꯡꯕ ꯃꯤ ꯑꯃꯒꯤ ꯑꯦꯗ꯭ꯔꯦꯁ ꯄꯤꯔꯦ, ꯃꯃꯤꯡ ꯄꯤꯔꯦ, ꯑꯗꯨꯒ ꯃꯥꯏ ꯄꯥꯔꯇꯤꯀꯨꯂꯔ ꯑꯁꯦꯡꯕ ꯄꯤꯔꯦ, ꯑꯗꯨꯒ ꯕꯦꯡꯛ ꯄꯥꯁꯕꯨꯛꯇ ꯅꯞꯄ ꯐꯣꯇꯣꯒ꯭ꯔꯥꯐꯁꯦ ꯃꯁꯤꯅ ꯑꯣꯟꯅ ꯇꯩꯅꯕ ꯑꯇꯣꯞꯄ ꯃꯤ ꯑꯃꯒꯤ ꯅꯞꯄ꯫ ꯃꯁꯤꯅꯦ ꯃꯣꯏꯅ ꯇꯣꯏꯅ ꯆꯠꯊꯕꯁꯦ꯫ ꯁꯣ ꯗꯦꯠ ꯃꯣꯏꯅ ꯍꯌꯦꯡ ꯁꯤꯒꯤ ꯑꯦꯀꯥꯎꯟꯁꯤꯒꯤ ꯊ꯭ꯔꯨꯗ ꯀꯦꯁ ꯇ꯭ꯔꯥꯟꯖꯦꯛꯁꯟ ꯇꯧꯅ ꯀ꯭ꯔꯥꯏꯝ ꯑꯃ ꯆꯠꯊꯕ ꯃꯇꯝꯗ ꯃꯁꯤ ꯃꯤꯁꯦ ꯐꯥꯒꯠꯂꯛꯄ ꯉꯝꯗꯅꯕꯅꯦꯕ꯫ ꯅꯥꯀꯜ ꯑꯃꯗ ꯁꯤꯡꯖꯃꯩ ꯄꯨꯂꯤꯁ ꯁ꯭ꯇꯦꯁꯟꯗ ꯂꯥꯛꯄ ꯀꯝꯄ꯭ꯂꯦꯟ ꯑꯃꯒꯤ ꯃꯇꯨꯡ ꯏꯟꯅ ꯁꯥꯖꯤꯟꯅꯕ ꯀꯤꯗꯅꯦꯄꯤꯡꯒꯤ ꯀꯦꯁ ꯁꯣꯜꯚ ꯇꯧꯕ ꯉꯝꯈ꯭ꯔꯦ꯫ ꯀꯦꯁ ꯑꯗꯨꯗ ꯆꯦꯟꯅꯕ NSCN-IMꯒꯤ ꯁꯦꯜꯐ ꯁ꯭ꯇꯥꯏꯜ ꯂꯦꯐꯇꯤꯅꯦꯟꯠ ꯀꯔꯅꯦꯜ ꯑꯃꯁꯨꯡ ꯃꯍꯥꯛꯀ ꯂꯣꯏꯅꯕ ꯃꯤꯑꯣꯏ ꯑꯃ ꯌꯥꯎꯅ ꯃꯤꯑꯣꯏ ꯃꯔꯤ ꯑꯃꯁꯨ ꯐꯥꯒꯠꯄ ꯉꯝꯂꯦ ꯍꯥꯏꯅ SPꯅ ꯐꯣꯡꯗꯣꯛꯈꯤ꯫ ꯃꯍꯥꯛꯅ ꯍꯥꯏꯈꯤꯕꯗ, ꯊꯥ ꯑꯁꯤꯒꯤ ꯇꯥꯡ 19ꯗ ꯁꯤꯡꯖꯃꯩ ꯃꯥꯏꯕꯝ ꯂꯩꯀꯥꯏꯗꯒꯤ ꯈꯣꯏꯔꯣꯝ ꯌꯥꯏꯐꯕ ꯀꯧꯕ ꯃꯤꯑꯣꯏ ꯑꯃꯅ ꯃꯍꯥꯛꯀꯤ ꯃꯈꯥꯗ ꯊꯕꯛ ꯇꯧꯕ ꯃꯤꯑꯣꯏ ꯑꯅꯤ ꯁꯛꯈꯪꯗꯕ ꯈꯨꯠꯂꯥꯏ ꯄꯥꯏꯕ ꯈꯔꯅ ꯐꯥꯖꯤꯟꯈ꯭ꯔꯦ ꯍꯥꯏꯕ ꯀꯝꯄ꯭ꯂꯦꯟꯀ ꯃꯔꯤ ꯂꯩꯅꯅ ꯊꯤꯖꯤꯟꯕ ꯑꯃꯗ NSCN-IMꯒꯤ ꯃꯤꯑꯣꯏ ꯑꯅꯤꯒ ꯌꯥꯏꯐꯕꯒꯤ ꯃꯈꯥꯗ ꯊꯕꯛ ꯇꯧꯕ ꯑꯅꯤꯒ ꯃꯥꯟꯅꯔꯒ ꯁꯥꯖꯤꯟꯅꯕ ꯀꯤꯗꯅꯦꯄꯤꯡ ꯑꯗꯨ ꯄꯥꯡꯊꯣꯛꯈꯤꯕꯅꯤ ꯍꯥꯏꯕ ꯈꯪꯕ ꯉꯝꯈꯤꯕꯅꯤ꯫ ꯀꯦꯁ ꯑꯗꯨ ꯍꯛꯊꯦꯡꯅꯅ ꯆꯦꯟꯅꯕ NSCN-IMꯒꯤ ꯀꯦꯗꯔ ꯑꯗꯨꯗꯤ ꯈꯨꯗꯩ ꯈꯨꯂꯦꯟꯗꯒꯤ ꯍꯧꯖꯤꯛꯅ ꯄꯂꯦꯜꯒꯤ ꯋꯥꯡꯁꯥꯡꯒ꯭ꯔꯥꯝ ꯚꯤꯂꯦꯖꯇ ꯂꯩꯕ DK ꯑꯪꯂꯧꯔꯨꯡꯒꯤ ꯃꯆꯥꯅꯨꯄꯥ ꯗꯥꯡꯁꯥꯀ꯭ꯋꯥ ꯂꯩꯗꯣꯡ, ꯆꯍꯤ 39, ꯃꯍꯥꯛꯀ ꯂꯣꯏꯅꯅ ꯄꯂꯦꯜ ꯑꯦꯔꯤꯌꯥꯗ ꯒꯥꯔꯤ ꯑꯃꯗꯤ ꯗꯨꯀꯥꯟꯁꯤꯡꯗꯒꯤ ꯁꯦꯜ ꯈꯥꯏꯕꯗ ꯆꯦꯟꯅꯕ ꯁꯅꯪ ꯁꯦꯟꯕ ꯈꯨꯟꯗꯒꯤ ꯂꯩꯈꯤꯗ꯭ꯔꯕ ꯑꯦꯝ ꯃꯦꯔꯥꯅ ꯄꯣꯛꯄ ꯃꯣꯂꯨꯡ ꯂꯩꯗꯨꯡꯁꯤꯝ, ꯆꯍꯤ 42ꯅꯤ ꯍꯥꯏꯔꯤ꯫ ꯑꯇꯣꯞꯄ ꯑꯅꯤ ꯑꯗꯨꯅ ꯂꯤꯋꯥ ꯃꯅꯤꯡꯗꯒꯤ ꯂꯧꯔꯦꯝꯕꯝ ꯇꯣꯇꯣ ꯑꯦꯂꯤꯌꯥꯁ ꯁꯨꯔꯦꯁ, ꯆꯍꯤ 40, ꯑꯃꯁꯨꯡ ꯁꯣꯃꯨꯡ ꯊꯣꯡꯈꯣꯡꯗꯒꯤ ꯍꯧꯖꯤꯛꯅ ꯂꯪꯊꯕꯥꯜ ꯀꯨꯟꯖꯗ ꯂꯩꯕ ꯌꯥꯏꯊꯦꯡꯕꯝ ꯒꯨꯂꯥꯄꯤꯅ ꯄꯣꯛꯄ ꯋꯥꯏ ꯀꯦꯅꯦꯗꯤꯅꯤ ꯍꯥꯏꯔꯤ꯫ ꯁꯥꯖꯤꯟꯅꯕ ꯀꯦꯁ ꯑꯗꯨ ꯁꯣꯜꯕ ꯇꯧꯕ ꯉꯝꯈꯤꯕꯒ ꯂꯣꯏꯅꯅ ꯃꯈꯣꯏꯅ ꯐꯥꯖꯤꯜꯂꯨꯔꯕ ꯃꯥꯔꯨꯇꯤ ꯚꯥꯟ, ꯑꯦꯛꯇꯤꯚꯥ ꯐꯥꯒꯠꯄ ꯉꯝꯂꯦ꯫ ꯂꯣꯏꯅꯅ ꯀꯤꯗꯅꯦꯄꯔꯁꯤꯡꯅ ꯂꯧꯈꯤꯕ ꯂꯨꯄꯥ 40,000ꯒꯤ ꯃꯅꯨꯡꯗ ꯂꯨꯄꯥ 70,000 ꯈꯣꯝꯒꯠꯄ ꯉꯝꯂꯦ ꯍꯥꯏꯅ SPꯅ ꯃꯈꯥ ꯇꯥꯅ ꯊꯝꯈꯤ꯫ ꯇꯧꯈ꯭ꯔꯤꯕ ꯊꯕꯛꯁꯦ ꯑꯇꯩ ꯀꯔꯤꯝꯇ ꯅꯠꯇꯦ, ꯀꯤꯗꯅꯦꯄꯤꯡ ꯅꯠꯇꯦ, ꯁꯥꯖꯤꯟꯅꯕ, ꯁ꯭ꯇꯦꯖ ꯃꯦꯅꯦꯖ ꯀꯤꯗꯅꯦꯄꯤꯡꯅꯤ ꯍꯥꯏꯕꯁꯦ ꯑꯩꯈꯣꯏ ꯈꯪꯉꯛꯈ꯭ꯔꯦ꯫ ꯑꯗꯨꯒꯤ ꯃꯇꯨꯡ ꯏꯟꯅ ꯀꯦꯅꯦꯗꯤꯁꯤꯗ ꯃꯥꯅ ꯂꯩꯔꯨꯕ ꯃꯐꯝ ꯍꯪꯉꯦ, ꯄꯩꯁꯥ ꯂꯧꯍꯧꯕ ꯍꯪꯉꯦ, ꯑꯇꯩ ꯑꯇꯩ ꯏꯟꯚꯣꯜꯕ ꯇꯧꯔꯤꯕ ꯃꯤꯁꯤꯡꯗꯨ ꯀꯅꯥꯅꯣ ꯍꯥꯏꯕꯗꯨꯁꯨ ꯑꯩꯈꯣꯏ ꯍꯪꯈ꯭ꯔꯦ꯫ ꯌꯥꯝ ꯊꯨꯅ ꯄꯨꯂꯤꯁꯀꯤ ꯇꯤꯝꯅ ꯄꯂꯦꯟꯗ ꯑꯩꯈꯣꯏ ꯔꯦꯗ ꯇꯧꯔꯦ꯫ ꯄꯂꯦꯟꯗ ꯔꯦꯗ ꯇꯧꯕ ꯃꯇꯝꯗ ꯑꯦꯀ꯭ꯌꯨꯁ ꯑꯃ ꯐꯥꯔꯦ, NSCN-IMꯒꯤ ꯂꯦꯐꯇꯤꯅꯦꯟꯠ ꯑꯃ ꯑꯣꯏ ꯂꯩꯔꯝꯃꯦ꯫ ꯃꯉꯣꯟꯗꯒꯤ ꯑꯩꯈꯣꯏꯅ .32ꯒꯤ ꯄꯤꯁꯇꯣꯜ ꯑꯃꯁꯨ ꯐꯪꯈ꯭ꯔꯦ, ꯑꯗꯨꯒ ꯅꯣꯡꯃꯩ ꯃꯔꯨ ꯈꯔ ꯑꯃꯁꯨ ꯐꯪꯈ꯭ꯔꯦ꯫ ꯅꯥꯀꯜ ꯑꯃꯔꯣꯝꯗ, ꯍꯨꯔꯥꯟꯈꯤꯕ ꯒꯥꯔꯤ ꯑꯅꯤꯒ ꯀꯣꯟꯅꯅ ꯒꯥꯔꯤ ꯍꯨꯔꯥꯟꯕꯅꯤ ꯍꯥꯏꯕ ꯃꯤꯑꯣꯏ ꯑꯍꯨꯝ ꯊꯧꯕꯥꯜ ꯄꯨꯂꯤꯁꯅ ꯐꯥꯒꯠꯄ ꯉꯝꯈ꯭ꯔꯦ꯫ ꯌꯥꯏꯔꯤꯄꯣꯛ SDPO S ꯍꯦꯃꯟꯇꯒꯤ ꯁꯨꯄꯔꯚꯤꯖꯟ ꯃꯈꯥꯗ ꯌꯥꯏꯔꯤꯄꯣꯛꯀꯤ OC Lakshmi ꯗꯦꯕꯤꯅ ꯂꯨꯆꯤꯡꯕ ꯊꯧꯕꯥꯜ ꯄꯨꯂꯤꯁꯀꯤ ꯇꯤꯝ ꯑꯃꯅ ꯑꯉꯥꯡꯕ ꯃꯆꯨꯒꯤ ꯑꯦꯛꯇꯤꯚꯥ ꯑꯃ ꯄꯂꯦꯜ ꯕꯖꯥꯔꯗꯒꯤ ꯐꯪꯕ ꯉꯝꯈꯤ ꯑꯃꯗꯤ ꯑꯇꯣꯞꯄ ꯑꯦꯛꯇꯤꯚꯥ ꯑꯃꯅ ꯆꯔꯥꯡꯄꯥꯠ ꯃꯃꯥꯡ ꯂꯩꯀꯥꯏ ꯄꯣꯂꯣ ꯒ꯭ꯔꯥꯎꯟꯗꯒꯤ ꯐꯪꯕ ꯉꯝꯈꯤꯕꯅꯤ꯫ ꯐꯥꯒꯠꯂꯕ ꯃꯤꯑꯣꯏ ꯑꯍꯨꯝ ꯑꯗꯨꯗꯤ ꯍꯌꯦꯜꯂꯕꯨꯛ ꯃꯅꯤꯡ ꯂꯩꯀꯥꯏꯗꯒꯤ ꯃꯍꯃꯗ ꯑꯖꯥꯖ, ꯆꯍꯤ 24, ꯑꯄꯣꯛꯄ ꯃꯍꯃꯗ ꯖꯥꯜ ꯃꯍꯃꯗ ꯑꯃꯗꯤ ꯃꯍꯃꯗ ꯏꯊꯦꯝꯕꯤ, ꯆꯍꯤ 25, ꯑꯄꯣꯛꯄ ꯃꯍꯃꯗ ꯑꯕꯗꯨꯜ ꯁꯂꯥꯠ ꯑꯃꯁꯨꯡ ꯋꯥꯡꯕꯟ ꯊꯣꯡꯖꯥꯎꯗꯒꯤ ꯂꯥꯏꯁ꯭ꯔꯝ ꯋꯤꯖꯗꯝ, ꯆꯍꯤ 21, ꯑꯄꯣꯛꯄ ꯑꯦꯜ ꯑꯣꯃꯤꯠꯅꯤ꯫ ꯀꯣꯂꯦꯖ ꯁꯦꯝꯖꯤꯟꯕꯤꯌꯨ ꯍꯥꯏꯕ ꯗꯤꯃꯥꯟꯗ ꯏꯝꯐꯥꯜ ꯀꯣꯂꯦꯖꯀꯤ ꯃꯍꯩꯔꯣꯏꯁꯤꯡꯅ ꯇꯤꯗꯤꯝ ꯂꯝꯕꯤꯒꯤ ꯃꯦꯗꯤꯌꯥꯟ ꯊꯨꯒꯥꯏꯈ꯭ꯔꯦ ꯑꯃꯗꯤ NCC boys toilet ꯌꯥꯎꯅ ꯀꯣꯂꯦꯖꯀꯤ ꯅꯨꯄꯥ ꯑꯃꯁꯨꯡ ꯅꯨꯄꯤꯁꯤꯡꯒꯤ ꯇꯣꯏꯂꯦꯠ ꯑꯃꯁꯨꯡ ꯕꯥꯊꯔꯨꯝꯁꯨ ꯑꯀꯥꯏ ꯑꯇꯣꯏ ꯊꯣꯛꯍꯟꯈ꯭ꯔꯦ꯫ ꯀꯣꯂꯦꯖ ꯑꯁꯤꯒꯤ ꯐꯤꯕꯝ ꯁꯣꯛꯂꯕ ꯏꯟꯐ꯭ꯔꯥꯁ꯭ꯇ꯭ꯔꯛꯆꯔꯁꯤꯡ ꯑꯃꯁꯨꯡ ꯃꯊꯧ ꯇꯥꯕꯁꯤꯡꯒꯤ ꯃꯇꯥꯡꯗ ꯉꯁꯤ ꯏꯝꯐꯥꯜ ꯀꯣꯂꯦꯖ ꯁ꯭ꯇꯨꯗꯦꯟꯠ ꯌꯨꯅꯤꯌꯟꯒꯤ ꯃꯤꯐꯝ ꯑꯃ ꯄꯥꯡꯊꯣꯛꯈꯤ꯫ ꯅꯤꯡꯁꯤꯡꯕ ꯌꯥꯏ, ꯆꯍꯤ ꯑꯁꯤꯒꯤ ꯐꯦꯕ꯭ꯔꯨꯋꯥꯔꯤ ꯊꯥꯗ ꯐꯤꯕꯝ ꯁꯣꯛꯂꯕ ꯀꯣꯂꯦꯖ ꯑꯁꯤꯒꯤ ꯏꯟꯐ꯭ꯔꯥꯁ꯭ꯇ꯭ꯔꯛꯆꯔꯁꯤꯡꯕꯨ ꯁꯦꯝꯖꯤꯟꯕꯤꯅꯕ ꯄꯣꯏꯟꯠ 14 ꯌꯥꯎꯕ ꯆꯥꯔꯇꯔ ꯑꯣꯐ ꯗꯤꯃꯥꯟꯗꯁꯨ ꯆꯤꯐ ꯃꯤꯅꯤꯁꯇꯔꯗ ꯀꯣꯂꯦꯖ ꯑꯣꯊꯣꯔꯤꯇꯤ, MLA RK Anand ꯑꯃꯁꯨꯡ ꯑꯦꯖꯨꯀꯦꯁꯟ ꯗꯥꯏꯔꯦꯛꯇꯔꯗ ꯄꯤꯁꯤꯟꯈꯤꯕ ꯂꯩꯈ꯭ꯔꯕꯅꯤ꯫ ꯂꯣꯏꯅꯅ ꯍꯥꯏꯔꯤꯕ ꯗꯤꯃꯥꯟꯗꯁꯤꯡ ꯑꯁꯤ ꯆꯍꯤ ꯑꯁꯤꯒꯤ ꯑꯥꯒꯁ ꯁꯦꯞꯇꯦꯝꯕꯔ ꯊꯥ ꯐꯥꯎꯕꯗ ꯃꯔꯤ ꯂꯩꯅꯕ ꯑꯣꯊꯣꯔꯤꯇꯤꯅ ꯁꯦꯝꯖꯤꯟꯕꯤꯌꯨ ꯍꯥꯏꯅ ꯗꯤꯃꯥꯟꯗ ꯇꯧꯔꯤꯕꯅꯤ꯫ ꯒꯣꯔꯃꯦꯟꯠꯗ ꯄꯤꯁꯤꯟꯈꯤꯕ ꯆꯥꯔꯇꯔ ꯑꯣꯐ ꯗꯤꯃꯥꯟꯗ ꯑꯗꯨꯗ ꯇꯣꯏꯂꯦꯠ ꯑꯃꯁꯨꯡ ꯇꯣꯏꯂꯦꯠꯀꯤ ꯋꯥꯇꯔ ꯄ꯭ꯂꯥꯟꯠ ꯁꯦꯝꯖꯤꯟꯕ, ꯀꯣꯂꯦꯖꯀꯤ ꯀꯦꯟꯇꯤꯟ ꯁꯥꯕ, ꯌꯨꯅꯤꯌꯟꯒꯤ ꯑꯣꯐꯤꯁ, ꯒꯥꯔꯤ ꯄꯥꯔꯀꯤꯡ, ꯅꯨꯄꯥ ꯑꯃꯗꯤ ꯅꯨꯄꯤꯒꯤ ꯇꯣꯉꯥꯟꯕ ꯍꯣꯁꯇꯦꯜꯁꯤꯡ ꯁꯥꯕ ꯌꯥꯎꯅ ꯇꯣꯉꯥꯟ ꯇꯣꯉꯥꯟꯕ ꯗꯥꯕꯤꯁꯤꯡ ꯌꯥꯎꯈꯤꯕꯅꯤ꯫ ꯀꯣꯂꯦꯖ ꯑꯁꯤꯗ ꯑꯩꯈꯣꯏ ꯍꯧꯖꯤꯛ ꯍꯧꯖꯤꯛ ꯂꯩꯔꯤꯕ ꯇꯣꯏꯂꯦꯠꯀꯤ ꯐꯤꯕꯝꯁꯤꯡ ꯑꯁꯤ ꯌꯦꯡꯕ ꯃꯇꯝꯗ ꯑꯁꯨꯛꯀꯤ ꯃꯇꯤꯛ ꯐꯤꯕꯝ ꯁꯣꯛꯂꯦ, ꯍꯥꯏꯅꯤꯡꯉꯥꯏ ꯂꯩꯇꯅ ꯃꯅꯝ ꯌꯥꯝꯅꯁꯨ ꯅꯝꯊꯤꯕ, ꯑꯗꯨꯒ ꯑꯩꯈꯣꯏꯒꯤ ꯑꯣꯏꯔꯤꯕ ꯇꯣꯏꯂꯦꯠꯀꯤ ꯐꯤꯕꯝꯁꯦ ꯑꯁꯨꯛꯀꯤ ꯃꯇꯤꯛ ꯅꯥꯇꯩ ꯆꯥꯗ꯭ꯔꯦ꯫ ꯃꯗꯨꯅ ꯑꯊꯨꯕ ꯃꯇꯝꯗ ꯁꯔꯀꯥꯔꯅꯁꯨ ꯁꯥꯕꯤꯅꯕ ꯑꯩꯈꯣꯏꯅ ꯀꯟꯅ ꯑꯩꯈꯣꯏ ꯁꯥꯇ꯭ꯔ ꯃꯌꯥꯝ ꯍꯣꯠꯅꯖꯔꯒ ꯊꯨꯒꯥꯏꯖꯕꯅꯤ꯫ ꯀꯣꯂꯦꯖꯀꯤ ꯃꯦꯗꯤꯌꯥꯟ ꯑꯁꯤꯅꯆꯤꯡꯕꯁꯦ ꯑꯩꯈꯣꯏ ꯄꯦꯟꯗꯕꯗꯒꯤ ꯁꯔꯀꯥꯔꯒꯤ ꯃꯥꯌꯣꯛꯇ ꯄꯦꯟꯗꯕ ꯎꯠꯄ ꯑꯣꯏꯅ ꯑꯩꯈꯣꯏ ꯊꯨꯒꯥꯏꯖꯕꯅꯤ꯫ ꯀꯣꯂꯦꯖ ꯑꯁꯤꯗ ꯋꯥꯠꯂꯤꯕ ꯏꯟꯐ꯭ꯔꯥꯁ꯭ꯇ꯭ꯔꯛꯆꯔꯅꯆꯤꯡꯕ, ꯑꯗꯩ ꯀꯣꯂꯦꯖꯀꯤ ꯃꯦꯗꯤꯌꯥꯟꯅꯆꯤꯡꯕ ꯑꯁꯤ ꯂꯧꯊꯣꯛꯄꯤꯔꯒ ꯀꯣꯂꯦꯖ ꯑꯁꯤꯗ ꯑꯩꯈꯣꯏ ꯂꯥꯏꯔꯤꯛ ꯂꯥꯏꯁꯨ ꯇꯝꯕꯗ ꯈꯨꯗꯣꯡꯆꯥꯕ ꯀꯌꯥ ꯑꯃ ꯄꯤꯕꯤꯌꯨ ꯍꯥꯏꯅ ꯁꯔꯀꯥꯔ ꯃꯐꯝꯗ ꯗꯤꯃꯥꯟ ꯇꯧꯖꯔꯤ꯫ ꯉꯁꯤ ꯔꯤꯝꯁꯀꯤ ꯑꯦꯗꯃꯤꯅꯤꯁꯇ꯭ꯔꯦꯇꯤꯚ ꯕ꯭ꯂꯣꯛꯇ JSA against the attempt to murder of Doctor ꯒ꯭ꯌꯥꯅꯦꯁꯣꯔꯒꯤ ꯊꯧꯗꯣꯛꯀ ꯃꯔꯤ ꯂꯩꯅꯕ ꯄꯥꯎ ꯂꯧꯕ ꯆꯠꯂꯨꯕ ꯔꯤꯄꯣꯔꯇꯔ ꯑꯃꯗꯤ ꯀꯦꯃꯦꯔꯥ ꯄꯥꯔꯁꯟꯁꯤꯡꯗ ꯐꯖꯗꯕ ꯋꯥꯍꯩ ꯋꯥꯇꯥ ꯁꯤꯖꯤꯟꯅꯗꯨꯅ ꯏꯀꯥꯏꯕ ꯄꯤꯔꯛꯄꯒꯤ ꯊꯧꯑꯣꯡꯕꯨ ꯏꯗꯤꯇꯔꯁ ꯒꯤꯜꯗ ꯃꯅꯤꯄꯨꯔꯅ ꯌꯥꯝꯅ ꯍꯛꯆꯤꯟꯅ ꯂꯧꯕꯒ ꯂꯣꯏꯅꯅ ꯀꯟꯗꯦꯝ ꯇꯧꯕ ꯐꯣꯡꯗꯣꯛꯂꯤ꯫ ꯅꯣꯡ ꯃꯔꯛꯇ ꯄꯥꯎ ꯂꯧꯔꯨꯕ ꯄꯥꯎꯃꯤꯁꯤꯡ ꯑꯗꯨꯗ JAC ꯑꯁꯤꯒꯤ ꯃꯤꯑꯣꯏꯁꯤꯡ ꯑꯗꯨꯅ ꯃꯈꯣꯏꯅ ꯄꯥꯎ ꯂꯧꯔꯤꯕꯗꯨ ꯍꯥꯞꯂꯣꯏꯗꯕꯗ ꯑꯔꯦꯝꯕꯗ ꯄꯥꯎ ꯀꯚꯔꯦꯖ ꯇꯧꯏ ꯍꯥꯏꯕꯇ ꯅꯠꯇꯅ ꯁꯦꯜ ꯄꯤꯗ꯭ꯔꯒꯗꯤ ꯄꯥꯎ ꯍꯥꯞꯇꯦ ꯍꯥꯏꯕ ꯋꯥꯍꯩ ꯋꯥꯇꯥ ꯁꯤꯖꯤꯟꯅꯗꯨꯅ ꯏꯀꯥꯏꯕ ꯄꯤꯔꯛꯄꯒꯤ ꯊꯧꯑꯣꯡ ꯑꯗꯨꯕꯨ ꯊꯃꯣꯏ ꯁꯣꯛꯅ ꯅꯨꯡꯉꯥꯏꯇꯕ ꯐꯥꯎꯈꯤ꯫ ꯄꯥꯎꯃꯤꯁꯤꯡꯅ ꯃꯈꯣꯏꯒꯤ ꯃꯊꯧ ꯇꯧꯕ ꯃꯇꯝꯗ ꯂꯝꯗꯝ ꯑꯁꯤꯗ ꯂꯩꯔꯤꯕ ꯑꯣꯔꯒꯅꯥꯏꯖꯦꯁꯟꯁꯤꯡꯅ ꯀꯣꯑꯣꯄꯔꯦꯁꯟ ꯄꯤꯕꯤꯅꯕ ꯏꯗꯤꯇꯔꯁ ꯒꯤꯜꯗ ꯃꯅꯤꯄꯨꯔꯅ ꯑꯄꯤꯜ ꯇꯧꯔꯛꯂꯤ꯫ ꯄꯥꯎꯃꯤꯁꯤꯡ ꯅꯠꯇ꯭ꯔꯒ ꯃꯦꯗꯤꯌꯥ ꯍꯥꯎꯁꯁꯤꯡꯒ ꯃꯔꯤ ꯂꯩꯅꯕ ꯊꯧꯗꯣꯛ ꯋꯥꯊꯣꯛꯁꯤꯡꯗ ꯃꯤꯌꯥꯝꯅ ꯀꯝꯄ꯭ꯂꯦꯟ ꯇꯧꯅꯤꯡꯕ ꯂꯩꯔꯒꯗꯤ ꯏꯗꯤꯇꯔꯁ ꯒꯤꯜꯗ ꯃꯅꯤꯄꯨꯔꯒꯤ ꯖꯦꯅꯔꯦꯜ ꯁꯦꯀ꯭ꯔꯦꯇꯔꯤꯗ ꯀꯟꯇꯦꯛ ꯇꯧꯕ ꯌꯥꯒꯅꯤ ꯍꯥꯏꯔꯤ꯫ ꯂꯝꯕꯤ ꯁꯦꯝꯕꯤꯗꯕꯗꯒꯤ ꯊꯥꯡꯃꯩꯕꯟ ꯑꯦꯁꯦꯝꯕ꯭ꯂꯤ ꯔꯣꯗ ꯒꯦꯠ ꯅꯝꯕꯔ 3ꯗ ꯂꯝꯗꯝ ꯑꯗꯣꯝꯒꯤ ꯏꯃꯥ ꯏꯕꯦꯜꯁꯤꯡꯅ ꯂꯝꯕꯤ ꯇꯧꯈꯥꯏꯗꯨꯅ ꯊꯤꯡꯖꯤꯟꯈ꯭ꯔꯦ꯫ ꯉꯁꯤ ꯂꯝꯗꯝ ꯑꯗꯣꯝꯒꯤ ꯌꯥꯝꯂꯕ ꯏꯃꯥ ꯏꯕꯦꯜꯁꯤꯡꯅ ꯋꯥꯀꯠ ꯃꯤꯐꯝ ꯐꯝꯗꯨꯅ ꯂꯝꯕꯤ ꯁꯦꯝꯕꯤꯅꯕ ꯃꯔꯤ ꯂꯩꯅꯕꯁꯤꯡꯒꯤ ꯄꯨꯛꯅꯤꯡ ꯆꯤꯡꯁꯤꯟꯈꯤ꯫ ꯆꯍꯤ 10ꯃꯨꯛꯀꯤ ꯃꯃꯥꯡꯗꯒꯤ ꯉꯁꯤ ꯐꯥꯎꯕ ꯁꯦꯝꯕꯤꯗꯅ ꯂꯥꯛꯄꯗꯒꯤ ꯂꯝꯕꯤ ꯑꯁꯤꯒꯤ ꯐꯤꯕꯝ ꯑꯗꯨꯛꯀꯤ ꯃꯇꯤꯛ ꯐꯠꯇ꯭ꯔꯦ꯫ ꯀꯌꯥꯔꯛ ꯍꯟꯅ ꯃꯥꯏꯅꯕ ꯑꯣꯊꯣꯔꯤꯇꯤꯁꯤꯡꯗ ꯍꯥꯏꯖꯈ꯭ꯔꯕꯁꯨ ꯉꯁꯤ ꯐꯥꯎꯕ ꯇꯥꯕꯤꯗꯕꯗꯒꯤ ꯋꯥꯀꯠ ꯑꯃꯁꯨꯡ ꯂꯝꯕꯤ ꯊꯤꯡꯕꯒꯤ ꯈꯣꯡꯖꯪ ꯑꯁꯤ ꯆꯪꯁꯤꯟꯕꯅꯤ ꯍꯥꯏꯅ ꯈꯣꯡꯖꯪꯂꯣꯏꯁꯤꯡꯅ ꯐꯣꯡꯗꯣꯔꯛꯂꯤ꯫ ꯏꯃꯥ ꯏꯕꯦꯜꯁꯤꯡ ꯑꯗꯨꯅ ꯈꯨꯠꯂꯥꯏ ꯄꯥꯏꯗꯨꯅ ꯂꯝꯕꯤ ꯑꯗꯨ ꯇꯧꯈꯥꯏꯗꯨꯅ ꯊꯤꯡꯖꯤꯟꯈꯤ꯫ ꯂꯝꯕꯤ ꯑꯁꯤ ꯑꯊꯨꯕ ꯃꯇꯝꯗ ꯁꯦꯝꯕꯤꯗ꯭ꯔꯕꯗꯤ ꯃꯔꯨꯑꯣꯏꯕ ꯂꯝꯕꯤ ꯑꯁꯤ ꯐꯥꯎꯗꯨꯅ ꯆꯪꯂꯤꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯇꯥꯐꯁꯤꯡ ꯑꯃꯁꯨꯡ ꯃꯔꯤ ꯂꯩꯅꯕꯁꯤꯡ ꯑꯃꯠꯇ ꯉꯁꯤꯗꯒꯤ ꯆꯪꯕ ꯌꯥꯔꯔꯣꯏ ꯍꯥꯏꯅ ꯋꯥꯀꯠ ꯃꯤꯐꯝ ꯐꯝꯂꯤꯕ ꯏꯃꯥ ꯏꯕꯦꯜꯁꯤꯡꯅ ꯃꯥꯏꯀꯩꯗꯒꯤ ꯐꯣꯡꯗꯣꯔꯛꯂꯤ꯫ ꯃꯁꯤ ꯍꯟꯗꯛꯀꯤ ꯑꯦꯁꯦꯝꯕ꯭ꯂꯤꯁꯤꯗ ꯄꯨꯊꯣꯛꯄꯤꯗꯨꯅ ꯑꯊꯨꯕ ꯃꯇꯝꯗ ꯁꯦꯝꯕꯤꯗ꯭ꯔꯕꯗꯤ ꯑꯩꯈꯣꯏ ꯉꯁꯤꯗꯒꯤ ꯇꯥꯔꯤꯛ 25ꯁꯤꯗꯒꯤ ꯑꯩꯈꯣꯏ ꯑꯀꯟꯕ ꯈꯣꯡꯖꯪ ꯆꯪꯁꯤꯜꯂꯅꯤꯅ ꯍꯥꯏ꯫ ꯑꯩꯈꯣꯏ ꯃꯌꯥꯝꯁꯤ ꯍꯧꯖꯤꯛ ꯂꯝꯕꯦꯟꯁꯤ ꯊꯤꯡꯖꯤꯜꯂꯒꯅꯤ ꯍꯥꯏꯗꯨꯅ ꯆꯪꯁꯤꯟꯖꯕ ꯈꯣꯡꯖꯪꯅꯤ꯫ ꯍꯌꯦꯡ ꯖꯨꯂꯥꯏ 26ꯀꯤ ꯑꯌꯨꯛ ꯄꯨꯡ 7ꯇꯒꯤ ꯄꯨꯡ 10 ꯐꯥꯎꯕ ꯏꯝꯄꯦꯛ ꯅ꯭ꯌꯨꯁ ꯆꯦꯅꯦꯜꯒꯤ ꯁꯔꯚꯔ ꯔꯤꯄꯦꯌꯥꯔꯤꯡ ꯇꯧꯒꯗꯕ ꯃꯔꯝꯅ ꯍꯥꯏꯔꯤꯕ ꯃꯇꯝ ꯑꯁꯤꯗ ꯆꯦꯅꯦꯜ ꯑꯁꯤꯗ ꯄ꯭ꯔꯣꯒ꯭ꯔꯥꯝ ꯁꯟꯗꯣꯛꯆꯔꯣꯏ꯫ ꯃꯔꯝ ꯑꯁꯤꯅ ꯌꯦꯡꯕꯤꯔꯤꯕꯁꯤꯡꯅ ꯄꯨꯛꯅꯤꯡ ꯄꯨꯡꯖꯥ ꯈꯔ ꯑꯁꯤꯗ ꯑꯄꯟꯕ ꯊꯣꯛꯍꯟꯕꯒꯤꯗꯃꯛꯇ ꯅꯨꯡꯉꯥꯏꯇꯕ ꯐꯣꯡꯗꯣꯛꯆꯔꯤ꯫ ꯍꯧꯖꯤꯛ ꯃꯇꯥꯡ ꯑꯁ꯭ꯋꯥꯏꯗ ꯕ꯭ꯔꯦꯛ ꯑꯃꯇꯪ ꯂꯧꯖꯒꯦ꯫ ꯃꯅꯤꯄꯨꯔ ꯑꯃꯗꯤ ꯃꯥꯂꯦꯝꯒꯤ ꯇꯣꯉꯥꯟ ꯇꯣꯉꯥꯟꯕ ꯏ-ꯄꯥꯎꯁꯤꯡꯒ ꯂꯣꯏꯅꯅ ꯑꯩꯈꯣꯏ ꯕ꯭ꯔꯦꯛꯇꯒꯤ ꯌꯥꯝꯅ ꯊꯨꯅ ꯍꯟꯖꯔꯛꯀꯦ꯫ ꯏꯝꯄꯦꯛ ꯅ꯭ꯌꯨꯁꯄꯨ ꯃꯤꯠꯌꯦꯡ ꯇꯥꯕꯤꯌꯨ꯫ ꯑꯄꯨꯟꯕ ꯐꯤꯠꯅꯦꯁ ꯁꯦꯟꯇꯔꯅ ꯁꯤꯟꯖꯕ ꯃꯅꯤꯄꯨꯔꯒꯤ ꯈ꯭ꯋꯥꯏꯗꯒꯤ ꯆꯥꯎꯕ ꯀꯦꯁ ꯄ꯭ꯔꯥꯏꯖ ꯑꯣꯏꯔꯤꯕ 6 ꯁ꯭ꯇꯦꯠ ꯂꯦꯚꯦꯜ ꯇ꯭ꯔꯥꯟꯁꯐꯣꯔꯃꯦꯁꯟ ꯆꯦꯂꯦꯟꯖ 2016 ꯄꯥꯡꯊꯣꯛꯆꯔꯒꯅꯤ꯫ ꯑꯥꯒꯁ 7ꯇ ꯄ꯭ꯔꯤꯂꯤꯃꯤꯅꯔꯤ ꯔꯥꯎꯟ, ꯅꯕꯦꯝꯕꯔ 6ꯇ ꯐꯥꯏꯅꯦꯜ ꯔꯥꯎꯟ, ꯂꯣꯏꯅꯅ ꯒ꯭ꯔꯥꯟ ꯐꯥꯏꯅꯦꯜ ꯅꯕꯦꯝꯕꯔ 12ꯗ꯫ ꯀꯝꯄꯤꯇꯤꯁꯟ ꯑꯁꯤ ꯊꯥ 3ꯒꯤ ꯃꯅꯨꯡꯗ ꯃꯁꯥꯒꯤ ꯑꯔꯨꯝꯕ ꯍꯦꯟꯕ ꯑꯃꯗꯤ ꯋꯥꯠꯄ ꯃꯤꯑꯣꯏꯁꯤꯡꯅ ꯃꯁꯥꯒꯤ ꯅꯣꯔꯃꯦꯜ ꯋꯦꯠꯇ ꯊꯝꯗꯨꯅ ꯆꯨꯡ ꯐꯤꯔꯥꯜ ꯆꯥꯕ ꯆꯥꯡꯗꯝꯅꯕꯅꯤ꯫ ꯁꯔꯨꯛ ꯌꯥꯕꯤꯌꯨ꯫ First position 1 lakh, second position 40,000, third position 20,000, fourth position 10,000, five position 5,000꯫ Tata ꯁꯛꯇꯤ GC ꯁꯤꯠ ꯁꯤꯖꯤꯟꯅꯕꯤꯌꯨ꯫ ꯒꯚꯔꯟꯃꯦꯟꯠꯅ ꯄꯤꯕ ꯒꯥꯏꯗꯂꯥꯏꯟꯒꯤ ꯃꯇꯨꯡ ꯏꯟꯅ ꯆꯞ ꯆꯥꯅ ꯀ꯭ꯋꯥꯂꯤꯇꯤ ꯀꯟꯇ꯭ꯔꯣꯜ ꯇꯧꯔꯕ ꯇꯥꯇꯥ ꯁꯛꯇꯤꯒꯤ ꯄ꯭ꯔꯗꯛꯅꯤ꯫ ꯇꯥꯇꯥ ꯁꯛꯇꯤꯒꯤ ꯄ꯭ꯔꯗꯛꯁꯤꯡ ꯁ꯭ꯇꯦꯠ ꯑꯁꯤꯒꯤ ꯗꯤꯁꯇ꯭ꯔꯤꯛ ꯈꯨꯗꯤꯡꯃꯛꯀꯤ ꯔꯤꯇꯦꯜ ꯑꯥꯎꯠꯂꯦꯠꯁꯤꯡꯗ ꯐꯪꯕꯤꯒꯅꯤ꯫ ꯇꯥꯇꯥ ꯁꯛꯇꯤ꯫ ꯕ꯭ꯔꯦꯛꯀꯤ ꯃꯇꯨꯡꯗ ꯇꯔꯥꯝꯅ ꯑꯣꯛꯆꯔꯤ꯫ ꯍꯧꯖꯤꯛ ꯃꯈꯥ ꯇꯥꯕ ꯄꯥꯎꯗ, ꯅꯣꯡ ꯂꯦꯞꯇꯅ ꯆꯨꯕꯗꯒꯤ ꯂꯣꯛꯇꯥꯛ ꯄꯥꯠꯀꯤ ꯏꯁꯤꯡ ꯏꯃꯥꯏ ꯋꯥꯡꯈꯠꯂꯛꯇꯨꯅ ꯄꯥꯠ ꯑꯁꯤꯒꯤ ꯑꯀꯣꯏꯕꯗ ꯈꯨꯟꯗꯥꯔꯤꯕ ꯃꯤꯌꯥꯝꯒꯤ ꯌꯨꯝ ꯌꯥꯎꯅ ꯉꯥ ꯐꯥꯔꯝ ꯀꯌꯥ ꯏꯁꯤꯡ ꯊꯨꯝꯖꯤꯟꯗꯨꯅ ꯂꯩꯔꯤꯕ ꯑꯁꯤ ꯀꯣꯛꯅꯅꯕ ꯃꯅꯤꯄꯨꯔ ꯂꯩꯉꯥꯛ ꯑꯃꯁꯨꯡ ꯂꯣꯛꯇꯥꯛ ꯍꯥꯏꯗ꯭ꯔꯣ ꯄ꯭ꯔꯣꯖꯦꯛꯀꯤ ꯑꯣꯊꯣꯔꯤꯇꯤꯅ ꯆꯌꯣꯜ ꯑꯃꯒꯤ ꯃꯅꯨꯡꯗ ꯏꯊꯥꯏ ꯕꯦꯔꯦꯖ ꯍꯥꯡꯗꯣꯛꯄꯤꯗꯨꯅ ꯃꯤꯌꯥꯝꯒꯤ ꯑꯋꯥꯕ ꯀꯣꯛꯍꯟꯕꯤꯅꯕ BJP Manipur ꯄ꯭ꯔꯗꯦꯁꯅ ꯑꯄꯤꯜ ꯇꯧꯔꯛꯂꯤ꯫ ꯅꯣꯡꯃꯥꯏꯊꯦꯝ ꯆꯨꯊꯦꯛꯇ ꯂꯩꯕ BJPꯒꯤ ꯑꯣꯐꯤꯁꯇ ꯄꯥꯎꯃꯤꯁꯤꯡꯒ ꯎꯅꯕꯗ ꯄꯥꯔꯇꯤ ꯑꯁꯤꯒꯤ ꯅꯧꯅ ꯚꯥꯏꯁ ꯄ꯭ꯔꯁꯤꯗꯦꯟꯠ ꯈꯜꯂꯕ ꯃꯣꯏꯔꯥꯡꯊꯦꯝ ꯑꯁ꯭ꯋꯤꯅꯤ ꯀꯨꯃꯥꯔꯅ ꯍꯥꯏꯈꯤꯕꯗ, ꯍꯟꯗꯛ ꯃꯅꯤꯄꯨꯔꯗ ꯅꯣꯡ ꯂꯦꯞꯇꯅ ꯆꯨꯕꯗꯒꯤ ꯂꯣꯛꯇꯥꯛ ꯄꯥꯠꯀꯤ ꯏꯃꯥꯏ ꯍꯦꯟꯒꯠꯂꯛꯇꯨꯅ ꯄꯥꯠ ꯑꯁꯤꯒꯤ ꯑꯀꯣꯏꯕꯗ ꯈꯨꯟꯗꯥꯔꯤꯕ ꯈꯨꯟꯖꯥꯁꯤꯡꯅ ꯏꯆꯥꯎꯒꯤ ꯑꯋꯥꯕ ꯃꯥꯌꯣꯛꯅꯔꯦ꯫ ꯃꯁꯤ ꯐꯥꯎꯕꯗ ꯃꯅꯤꯄꯨꯔ ꯂꯩꯉꯥꯛꯅ ꯇꯨꯃꯤꯟꯅ ꯂꯩꯁꯤꯜꯂꯦ꯫ ꯃꯔꯝ ꯑꯗꯨꯅ ꯅꯦꯁꯅꯦꯜ ꯍꯥꯏꯗ꯭ꯔꯣ ꯄꯥꯋꯔ ꯀꯣꯔꯄꯣꯔꯦꯁꯟꯅ ꯆꯂꯥꯏꯔꯤꯕ ꯂꯣꯛꯇꯥꯛ ꯍꯥꯏꯗ꯭ꯔꯣ ꯄ꯭ꯔꯣꯖꯦꯛꯀꯤ ꯑꯣꯊꯣꯔꯤꯇꯤꯅ ꯃꯤꯠꯌꯦꯡ ꯆꯪꯕꯤꯗꯨꯅ ꯏꯆꯥꯎꯒꯤ ꯑꯋꯥꯕ ꯀꯣꯛꯅꯅꯕ ꯍꯣꯠꯅꯕꯤꯌꯨ꯫ ꯆꯌꯣꯜ ꯑꯃꯒꯤ ꯃꯅꯨꯡꯗ ꯏꯊꯥꯏ ꯕꯦꯔꯦꯖ ꯍꯥꯡꯗꯣꯛꯄꯤꯌꯨ, ꯅꯠꯇ꯭ꯔꯕꯗꯤ ꯃꯤꯌꯥꯝꯅ ꯍꯦꯟꯅ ꯑꯋꯥꯕ ꯃꯥꯌꯣꯛꯅꯔꯒꯅꯤ꯫ ꯑꯃꯔꯣꯝꯗ, ꯇꯨꯔꯤꯖꯝꯒꯤ ꯃꯐꯝ ꯑꯣꯏꯔꯤꯕ ꯁꯦꯟꯗ꯭ꯔꯥꯕꯨ ꯊꯥꯡꯒ ꯑꯃꯗꯤ ꯃꯣꯏꯔꯥꯡꯒꯤ ꯈꯨꯟꯖꯥꯁꯤꯡꯅ ꯃꯨꯟꯅꯕꯒꯤ ꯋꯥꯊꯣꯛ ꯑꯃ ꯂꯩꯔꯤꯕꯁꯤ ꯀꯣꯛꯅꯅꯕ ꯂꯩꯉꯥꯛꯅ ꯍꯣꯠꯅꯕꯤꯌꯨ꯫ ꯇꯁꯦꯡꯅꯃꯛ ꯋꯥꯊꯣꯛ ꯑꯁꯤ ꯁ꯭ꯇꯦꯠ ꯒꯚꯔꯟꯃꯦꯟꯠꯅ ꯃꯇꯤꯛ ꯆꯥꯗꯕꯗꯒꯤ ꯑꯣꯏꯔꯛꯄꯅꯤ꯫ ꯃꯇꯝ ꯆꯥꯅ ꯋꯥꯊꯣꯛ ꯑꯁꯤ ꯂꯣꯏꯁꯤꯟꯅꯕ ꯍꯣꯠꯅꯗ꯭ꯔꯕꯗꯤ ꯈꯨꯜ ꯑꯅꯤꯒꯤ ꯃꯔꯛꯇ ꯏꯔꯥꯡ ꯊꯣꯔꯛꯇꯨꯅ ꯑꯐ ꯐꯠꯇ ꯌꯥꯎꯔꯛꯂꯕꯗꯤ ꯃꯅꯤꯄꯨꯔ ꯂꯩꯉꯥꯛꯅ ꯃꯗꯨꯒꯤ ꯗꯥꯏꯇ ꯑꯣꯏꯒꯗꯕꯅꯤ ꯍꯥꯏꯈꯤ꯫ ꯂꯣꯛꯇꯥꯛ ꯄ꯭ꯔꯣꯖꯦꯛꯀꯤ ꯆꯤꯐ ꯏꯟꯖꯤꯅꯤꯌꯔ, ꯂꯣꯛꯇꯥꯛ ꯍꯥꯏꯗ꯭ꯔꯣ ꯄ꯭ꯔꯣꯖꯦꯛꯀꯤ ꯆꯤꯐ ꯏꯟꯖꯤꯅꯤꯌꯔ ꯑꯃꯗꯤ ꯃꯁꯤꯒꯤ ꯂꯣꯛꯇꯥꯛ hydro project chief engineer authority of NHPCꯅ immediately ꯑꯩꯈꯣꯏ ꯀꯥꯟꯅꯒꯗꯕ ꯑꯩꯈꯣꯏ ꯏꯊꯥꯏ ꯕꯦꯔꯦꯖꯒꯤ ꯁꯇꯔꯁꯤꯡ ꯑꯁꯦ ꯍꯥꯡꯇꯣꯛꯑꯒ ꯑꯊꯨꯕ ꯃꯇꯝꯗ ꯌꯥꯝꯗ꯭ꯔꯕꯗ ꯍꯞꯇꯥ ꯑꯃꯗꯒꯤ ꯇꯥꯗꯅ ꯏꯁꯤꯡ ꯑꯁꯦ ꯊꯨꯅ ꯆꯤꯊꯍꯟꯕꯤꯌꯨ꯫ ꯑꯗꯨ ꯅꯠꯇ꯭ꯔꯒꯗꯤ ꯑꯩꯈꯣꯏ ꯄ꯭ꯔꯖꯥꯁꯤꯡꯅ ꯑꯁꯨꯛꯀꯤ ꯃꯇꯤꯛ ꯃꯁꯤ ꯑꯋꯥꯕ ꯃꯥꯌꯣꯛꯅꯔꯦ꯫ ꯃꯁꯤ ꯃꯥꯌꯣꯛꯅꯔꯤꯕꯁꯤꯒꯤ ꯃꯊꯛꯇ ꯑꯃꯨꯛꯀ ꯍꯦꯟꯅ ꯃꯥꯌꯣꯛꯅꯗꯅ ꯃꯁꯤ ꯗꯤꯖꯥꯁꯇꯔ ꯑꯣꯏꯅ ꯊꯣꯛꯂꯛꯄ ꯌꯥꯕꯒꯤ ꯑꯀꯤꯕ ꯂꯩꯔꯦ꯫ ꯑꯩꯈꯣꯏ ꯁꯇꯔ ꯑꯁꯦ ꯑꯊꯨꯕ ꯃꯇꯝꯗ ꯍꯥꯡꯗꯣꯛꯇꯅ ꯄ꯭ꯔꯖꯥꯒꯤ ꯑꯋꯥꯕ ꯃꯌꯥꯝ ꯃꯥꯌꯣꯛꯅꯔꯤꯕꯁꯦ ꯃꯁꯤ ꯊꯨꯅ ꯀꯣꯛꯍꯟꯕꯤꯌꯨ ꯍꯥꯏꯗꯨꯅ ꯑꯄꯤꯜ ꯇꯧꯖꯔꯤ꯫ ꯃꯌꯥꯡ ꯏꯝꯐꯥꯜ ꯑꯦꯁꯦꯝꯕ꯭ꯂꯤ ꯀꯟꯁꯇꯤꯇ꯭ꯋꯦꯟꯁꯤꯗ ꯅꯦꯁꯅꯦꯜ ꯐꯨꯗ ꯁꯦꯀ꯭ꯌꯨꯔꯤꯇꯤ ꯑꯦꯛꯀꯤ ꯃꯈꯥꯗ ꯕꯦꯅꯤꯐꯤꯁꯔꯤꯁꯤꯡꯗ ꯀꯥꯔꯗ ꯅꯤꯌꯣꯝ ꯆꯨꯝꯅ ꯐꯪꯍꯟꯗꯕ, ꯂꯣꯏꯅꯅ ꯅꯤꯌꯣꯝꯒꯤ ꯋꯥꯡꯃꯗ ꯂꯩꯕ ꯃꯤꯑꯣꯏꯁꯤꯡꯅ ꯀꯥꯔꯗ ꯌꯦꯟꯅꯕꯗꯒꯤ ꯃꯌꯥꯡ ꯏꯝꯐꯥꯜꯒꯤ ꯃꯤꯌꯥꯝꯗ ꯆꯃꯝꯅꯕ ꯄꯣꯛꯍꯜꯂꯤꯕ ꯑꯃꯗꯤ ꯃꯔꯝ ꯆꯥꯕ ꯐꯤꯌꯔ ꯄ꯭ꯔꯥꯏꯁ ꯁꯣꯞꯁꯤꯡ ꯂꯥꯎꯊꯣꯛꯇꯕꯅ ꯃꯤꯌꯥꯝꯗ ꯑꯋꯥꯕ ꯄꯤꯔꯤꯕ ꯑꯁꯤꯒꯤ ꯃꯥꯌꯣꯛꯇ ꯃꯌꯥꯡ ꯏꯝꯐꯥꯜ ꯃ꯭ꯌꯨꯅꯤꯁꯤꯄꯥꯜ ꯀꯥꯎꯟꯁꯤꯜꯒꯤ BJPꯒꯤ ꯀꯥꯎꯟꯁꯤꯂꯔ 11ꯒ ꯂꯝꯗꯝ ꯑꯗꯨꯒꯤ ꯃꯤꯌꯥꯝꯒ ꯈꯨꯠꯁꯝꯅꯗꯨꯅ ꯈꯣꯡꯖꯪ ꯆꯪꯁꯤꯜꯂꯒꯅꯤ ꯍꯥꯏꯔꯤ꯫ ꯉꯁꯤ ꯀꯩꯁꯥꯝꯄꯥꯠꯇ ꯂꯩꯕ BJPꯒꯤ ꯑꯣꯐꯤꯁꯇ ꯄꯥꯡꯊꯣꯛꯄ ꯄꯥꯎꯃꯤꯁꯤꯡꯒꯤ ꯎꯅꯕ ꯑꯃꯗ BJP ꯃꯌꯥꯡ ꯏꯝꯐꯥꯜ ꯃꯟꯗꯜꯒꯤ ꯄ꯭ꯔꯁꯤꯗꯦꯟꯠ ꯏꯔꯣꯝ ꯔꯕꯤꯅ ꯃꯈꯥ ꯇꯥꯔꯗꯨꯅ, ꯅꯞꯁꯥꯒꯤ ꯃꯈꯥꯗ ꯑꯁꯤꯒꯨꯝꯕ ꯑꯔꯥꯟꯕ ꯊꯧꯑꯣꯡ ꯀꯌꯥ ꯆꯠꯊꯔꯤꯕ ꯑꯁꯤꯒꯤ ꯃꯥꯌꯣꯛꯇ ꯌꯨꯅꯤꯌꯟ ꯃꯤꯅꯤꯁꯇꯔ ꯆꯦ ꯊꯥꯗꯨꯅ ꯑꯀꯟꯕ ꯈꯣꯡꯖꯪ ꯆꯪꯁꯤꯟꯅꯕ ꯁꯦꯝ ꯁꯥꯔꯦ꯫ ꯂꯣꯏꯅꯅ ꯍꯧꯈꯤꯕ ꯖꯨꯟ 29ꯗ ꯃꯌꯥꯡ ꯏꯝꯐꯥꯜ ꯃꯤꯅꯤ ꯁ꯭ꯇꯦꯗꯤꯌꯝꯗ ꯑꯦꯖꯨꯀꯦꯁꯟ ꯃꯤꯅꯤꯁꯇꯔ ꯌꯥꯎꯅ ꯄꯥꯡꯊꯣꯛꯈꯤꯕ ꯅꯞꯁꯥꯒꯤ ꯀꯥꯔꯗ ꯌꯦꯟꯊꯣꯛꯄꯒꯤ ꯊꯧꯔꯝꯗ ꯃ꯭ꯌꯨꯅꯤꯁꯤꯄꯥꯜ ꯀꯥꯎꯟꯁꯤꯜꯒꯤ ꯃꯤꯈꯜꯗ ꯃꯥꯏ ꯄꯥꯛꯂꯕ ꯀꯥꯎꯟꯁꯤꯂꯔ 11ꯕꯨꯅ ꯐꯝꯍꯜꯂꯒ ꯃꯤꯈꯜꯗ ꯃꯥꯏꯊꯤꯔꯕ ꯃꯤꯑꯣꯏꯁꯤꯡꯅ ꯀꯥꯔꯗ ꯌꯦꯟꯊꯣꯛꯍꯟꯈꯤꯕ ꯑꯁꯤꯒꯨꯝꯕ ꯑꯔꯥꯟꯕ ꯊꯧꯑꯣꯡꯁꯤꯡ ꯑꯁꯤꯗꯒꯤ ꯉꯁꯤ ꯑꯌꯨꯛ ꯑꯦꯖꯨꯀꯦꯁꯟ ꯃꯤꯅꯤꯁꯇꯔꯒꯤ ꯑꯣꯐꯤꯁ ꯆꯦꯝꯕꯔꯗ SDO ꯌꯥꯎꯅ ꯄꯥꯡꯊꯣꯛꯈꯤꯕ ꯁꯦꯂꯦꯛꯁꯟ ꯀꯃꯤꯇꯤꯒꯤ ꯃꯤꯇꯤꯡꯗ ꯀꯥꯎꯟꯁꯤꯂꯔ 11ꯅ ꯌꯥꯎꯈꯤꯗꯕꯅꯤ ꯍꯥꯏꯅ ꯃꯈꯥ ꯇꯥꯅ ꯊꯝꯈꯤ꯫ ꯃꯌꯥꯡ ꯏꯝꯐꯥꯜ ꯀꯦꯟꯗ꯭ꯔꯗ ꯅꯦꯁꯅꯦꯜ ꯐꯨꯗ ꯁꯦꯀꯨꯔꯤꯇꯤ ꯑꯦꯛꯀꯤ ꯃꯈꯥꯗ ꯃꯔꯝ ꯆꯥꯅ ꯐꯪꯒꯗꯕ ꯕꯦꯅꯤꯐꯤꯁꯔꯤꯁꯤꯡꯗ ꯀꯥꯔꯗ ꯅꯤꯌꯣꯝ ꯆꯨꯝꯅ ꯐꯪꯗꯕ, ꯑꯟꯑꯣꯊꯣꯔꯥꯏꯖ ꯑꯣꯏꯕ ꯃꯤꯑꯣꯏꯅ ꯀꯥꯔꯗ ꯌꯦꯜꯍꯟꯕꯗꯒꯤ ꯃꯌꯥꯡ ꯏꯝꯐꯥꯜꯗ ꯌꯥꯝ ꯆꯃꯝꯅꯕ, ꯄ꯭ꯔꯖꯥꯁꯤꯡꯗ ꯑꯋꯥꯕ, ꯁꯤꯒꯤ ꯃꯊꯛꯇ ꯍꯧꯖꯤꯛ ꯐꯥꯎꯕ ꯃꯔꯝ ꯆꯥꯕ ꯐꯤꯌꯔ ꯄ꯭ꯔꯥꯏꯁ ꯁꯣꯞꯁꯤꯡ ꯑꯩꯈꯣꯏ ꯄ꯭ꯔꯖꯥꯗ ꯂꯥꯎꯊꯣꯛꯇꯕ, ꯐꯪꯒꯗꯕ ꯑꯗꯒꯤ ꯐꯪꯉꯣꯏꯗꯧꯕꯒꯤ ꯂꯤꯁ ꯌꯥꯝ ꯐꯣꯡꯕ ꯅꯠꯇꯕ, ꯑꯔꯣꯟꯕ ꯃꯑꯣꯡꯗ ꯇꯧꯕ, ꯁꯤꯁꯇꯦꯃꯦꯇꯤꯛ ꯅꯥꯏꯗꯕ ꯑꯃ ꯑꯩꯈꯣꯏ ꯎꯕ ꯐꯪꯉꯦ꯫ ꯐꯪꯍꯧꯗꯕ ꯃꯔꯝ ꯆꯥꯕ ꯑꯩꯒꯤ ꯍꯛꯅꯤ ꯈꯜꯂꯒ ꯃꯔꯤ ꯂꯩꯅꯕ ꯑꯣꯊꯣꯔꯤꯇꯤꯁꯤꯡ ꯂꯣꯏꯅꯅ BJP ꯃꯌꯥꯡ ꯏꯝꯐꯥꯜ ꯃꯟꯗꯜꯒꯤ ꯈꯨꯠꯊꯥꯡꯗ ꯀꯝꯄ꯭ꯂꯦꯟ ꯇꯧꯕꯤꯗꯨꯅ ꯄ꯭ꯔꯖꯥꯁꯤꯡꯒꯤ ꯑꯋꯥꯕꯁꯤꯡ ꯐꯪꯅꯅꯕ ꯍꯣꯠꯅꯕꯤꯌꯨ꯫ ꯊꯧꯕꯥꯜ ꯗꯤꯁꯇ꯭ꯔꯤꯛꯀꯤ ꯃꯅꯨꯡ ꯆꯟꯕ ꯌꯥꯏꯔꯤꯄꯣꯛ ꯕꯤꯁꯅꯨ ꯅꯍꯥꯗ ꯂꯩꯕ ꯌꯥꯏꯔꯤꯄꯣꯛ ꯑꯦꯗꯦꯗ ꯍꯥꯏ ꯁ꯭ꯀꯨꯜꯗ ꯄꯥꯋꯔ ꯁꯕꯁ꯭ꯇꯦꯁꯟ ꯁꯥꯕꯒꯤ NOC local MLA ꯑꯃꯗꯤ ꯀꯥꯎꯟꯁꯤꯜꯅ ꯄꯤꯔꯝꯕꯒ ꯃꯔꯤ ꯂꯩꯅꯅ Joint Committee Against the Construction of Power Substation Yairipok High School Campusꯅ ꯑꯀꯟꯕ ꯃꯑꯣꯡꯗ ꯌꯥꯅꯤꯡꯗꯕ ꯐꯣꯡꯗꯣꯔꯛꯂꯤ꯫ ꯉꯔꯥꯡ JACꯒꯤ ꯃꯤꯍꯨꯠꯁꯤꯡꯅ ꯌꯥꯏꯔꯤꯄꯣꯛ ꯕꯤꯁꯅꯨ ꯅꯍꯥꯗ ꯋꯥꯀꯠ ꯃꯤꯐꯝ ꯐꯝꯈꯤ, ꯂꯣꯏꯅꯅ ꯂꯣꯀꯦꯜ MLA K Meghachandra ꯑꯃꯁꯨꯡ ꯌꯥꯏꯔꯤꯄꯣꯛ ꯕꯤꯁꯅꯨ ꯅꯍꯥꯒꯤ ꯀꯥꯎꯟꯁꯤꯂꯔꯒꯤ L ꯍꯔꯤꯄ꯭ꯔꯤꯌꯥꯒꯤ ꯃꯤꯇꯝ ꯃꯩ ꯊꯥꯗꯨꯅ ꯄ꯭ꯔꯣꯇꯦꯁ ꯆꯠꯊꯈ꯭ꯔꯦ꯫ ꯄꯟꯕ ꯌꯥꯕ ꯑꯃꯅ, ꯌꯥꯏꯔꯤꯄꯣꯛ ꯑꯦꯗꯦꯗ ꯍꯥꯏ ꯁ꯭ꯀꯨꯜꯗ ꯄꯥꯋꯔ ꯁꯕꯁ꯭ꯇꯦꯁꯟ ꯁꯥꯕꯒ ꯃꯔꯤ ꯂꯩꯅꯅ ꯎꯪꯈꯠꯅꯕ ꯑꯃ ꯂꯩꯔꯛꯄꯅ ꯃꯔꯝ ꯑꯣꯏꯔꯒ ꯌꯥꯏꯔꯤꯄꯣꯛ ꯕꯤꯁꯅꯨ ꯅꯍꯥꯒꯤ ꯑꯀꯣꯏꯕꯗ ꯗꯤꯁꯇ꯭ꯔꯤꯛ ꯑꯦꯗꯃꯤꯅꯤꯁꯇ꯭ꯔꯦꯁꯟꯅ CrPCꯒꯤ ꯁꯦꯛꯁꯟ 144ꯒꯤ ꯃꯈꯥꯗ ꯆꯂꯥꯏꯗꯨꯅ ꯑꯊꯤꯡꯕ ꯊꯝꯂꯤꯕꯅꯤ꯫ ꯂꯝꯗꯝ ꯑꯁꯤꯒꯤ ꯌꯦꯜꯍꯧꯃꯤ ꯅꯨꯄꯤ ꯑꯣꯏꯕꯤꯁꯤꯡꯅ ꯁꯥꯔꯤ ꯁꯦꯠꯄꯗ ꯑꯊꯤꯡꯕ ꯊꯝꯂꯦ ꯍꯥꯏꯅ NRFMꯒꯤ ꯋꯥꯉꯥꯡꯂꯣꯏꯅ ꯂꯩꯄꯥꯛ ꯃꯤꯌꯥꯝꯗ ꯈꯪꯍꯜꯂꯛꯂꯤ ꯍꯥꯏꯅ NRFMꯒꯤ ꯏꯟꯐꯣꯔꯃꯦꯁꯟ ꯑꯦꯟ ꯄꯕ꯭ꯂꯤꯁꯤꯇꯤ ꯁꯦꯀ꯭ꯔꯦꯇꯔꯤ ꯁꯅꯥꯖꯥꯎꯕ ꯃꯩꯇꯩꯒꯤ ꯆꯦꯔꯣꯜ ꯑꯃꯅ ꯍꯥꯏꯔꯤ꯫ ꯐꯨꯔꯨꯞ ꯑꯃꯒꯤ ꯃꯁꯥꯒꯤ ꯁꯛꯇꯝ ꯉꯥꯛꯄꯗ ꯐꯨꯔꯨꯞ ꯑꯗꯨꯒꯤ ꯃꯤꯑꯣꯏ ꯈꯨꯗꯤꯡꯅ ꯂꯧꯃꯤꯟꯅꯒꯗꯕ ꯊꯧꯗꯥꯡ ꯈꯪꯃꯤꯟꯅꯕꯒꯤ ꯇꯉꯥꯏꯐꯗꯕ ꯐꯤꯔꯦꯞꯄꯨ ꯃꯤꯔꯥꯏꯕ ꯍꯥꯏꯕꯁꯤꯁꯨ ꯃꯁꯥꯅ ꯌꯥꯅ ꯃꯤꯈꯥ ꯄꯣꯟꯖꯒꯦ ꯍꯥꯏꯕꯒ ꯄꯥꯡꯈꯛꯅꯤ ꯍꯥꯏꯕꯗ ꯍꯥꯏꯃꯟꯕ ꯊꯣꯛꯂꯣꯏ ꯍꯥꯏꯔꯤ꯫ ꯆꯍꯤꯁꯤꯒꯤ ꯑꯦꯄ꯭ꯔꯤꯜꯒꯤ ꯇꯥꯡ 17ꯇ ꯃꯅꯤꯄꯨꯔꯒꯤ ꯁꯨꯃꯥꯡ ꯂꯤꯂꯥ, ꯃꯅꯤꯄꯨꯔ ꯐꯤꯂꯝ, ꯗ꯭ꯔꯃꯥ ꯑꯃꯁꯨꯡ ꯇꯤꯚꯤ ꯆꯦꯅꯦꯜ ꯈꯔꯗ ꯁꯥꯔꯤ ꯁꯦꯠꯄ ꯑꯃꯁꯨꯡ ꯂꯣꯟꯌꯥꯟ ꯉꯥꯡꯕ ꯇꯣꯛꯅꯅꯕ ꯈꯪꯍꯜꯂꯛꯈꯤꯕꯗꯨ ꯉꯥꯛꯅ ꯆꯠꯅꯅꯕ ꯂꯨꯞ ꯑꯁꯤꯅ ꯍꯥꯏꯔꯤ꯫ ꯑꯦꯄ꯭ꯔꯤꯜꯒꯤ ꯇꯥꯡ 17ꯇ ꯂꯥꯎꯊꯣꯛꯈꯤꯕ ꯑꯗꯨꯒꯤ ꯃꯈꯥ ꯆꯠꯊꯔꯛꯄ ꯈꯣꯡꯊꯥꯡ ꯑꯣꯏꯅ ꯉꯁꯤ ꯃꯅꯤꯄꯨꯔꯗ ꯆꯠꯅꯔꯤꯕ ꯆꯠꯅꯕꯤ ꯈꯔꯗ ꯑꯊꯤꯡꯕ ꯊꯝꯕꯒ ꯂꯣꯏꯅꯅ ꯆꯠꯅꯕꯤ ꯈꯔꯗꯁꯨ ꯂꯩꯕꯥꯛ ꯃꯤꯌꯥꯝꯅ ꯈꯟꯅ ꯅꯩꯅꯅꯕ ꯋꯥꯐꯝꯁꯨ ꯂꯨꯞ ꯑꯁꯤꯅ ꯑꯄꯤꯜ ꯇꯧꯔꯛꯂꯤ꯫ ꯃꯅꯤꯄꯨꯔ ꯂꯩꯉꯥꯛꯀꯤ ꯃꯈꯥꯗ ꯂꯩꯔꯤꯕ ꯁ꯭ꯀꯨꯜꯁꯤꯡꯗ ꯊꯕꯛ ꯇꯧꯔꯤꯕ ꯑꯣꯖꯥꯁꯤꯡꯅ ꯁ꯭ꯀꯨꯜ ꯆꯥꯡ ꯅꯥꯏꯅ ꯀꯥꯗꯕꯒꯤ ꯆꯠꯅꯕꯤ ꯑꯃ ꯂꯩꯔꯤꯕꯁꯤ ꯊꯤꯡꯅꯅꯕ ꯃꯊꯪ ꯊꯥꯒꯤ 10 ꯐꯥꯎꯕꯒꯤ ꯃꯅꯨꯡꯗ ꯕꯥꯏꯑꯣꯃꯦꯇ꯭ꯔꯤꯛ ꯑꯦꯇꯦꯟꯗꯦꯟꯁ ꯁꯤꯁꯇꯦꯝ ꯄꯥꯟꯗꯨꯅ ꯌꯦꯡꯁꯤꯟꯕꯤꯌꯨ꯫ ꯀꯔꯤꯒꯨꯝꯕ ꯃꯇꯝ ꯑꯁꯤꯒꯤ ꯃꯅꯨꯡꯗ ꯊꯕꯛꯇ ꯑꯣꯟꯊꯣꯛꯇ꯭ꯔꯕꯗꯤ ꯑꯀꯟꯕ ꯈꯣꯡꯖꯪ ꯆꯪꯁꯤꯜꯂꯒꯅꯤ ꯍꯥꯏꯅ Socialist Students Union of Manipur ꯀꯧꯕ ꯅꯧꯅ ꯁꯦꯝꯈꯤꯕ ꯃꯍꯩꯔꯣꯏꯁꯤꯡꯒꯤ ꯂꯨꯞ ꯑꯃꯅ ꯑꯄꯤꯜ ꯇꯧꯔꯛꯂꯤ꯫ ꯃꯅꯤꯄꯨꯔ ꯄ꯭ꯔꯦꯁ ꯀ꯭ꯂꯕꯇ ꯉꯁꯤ ꯅꯨꯡꯊꯤꯜ ꯄꯥꯎꯃꯤꯁꯤꯡꯒ ꯎꯅꯕꯗ ꯌꯨꯅꯤꯌꯟ ꯑꯁꯤꯒꯤ ꯄꯕ꯭ꯂꯤꯁꯤꯇꯤ ꯁꯦꯀ꯭ꯔꯦꯇꯔꯤ ꯅꯥꯎꯔꯦꯝ ꯇꯅꯨꯔꯟꯖꯟꯅ ꯍꯥꯏꯈꯤꯕꯗ, ꯃꯅꯤꯄꯨꯔ ꯂꯩꯉꯥꯛꯀꯤ ꯃꯈꯥꯗ ꯂꯩꯔꯤꯕ ꯁ꯭ꯀꯨꯜ ꯑꯌꯥꯝꯕ ꯌꯦꯡꯁꯤꯟꯕꯤꯗꯕꯅ ꯅꯣꯡꯃ ꯅꯣꯡꯃꯒꯤ ꯁꯤꯊꯔꯛꯄꯅꯤ꯫ ꯂꯩꯉꯥꯛꯀꯤ ꯁ꯭ꯀꯨꯜꯁꯤꯡꯅ ꯑꯣꯏꯔꯛꯂꯤꯕ ꯑꯁꯤꯒꯤ ꯃꯇꯥꯡꯗ Socialist Student Union of Manipurꯅ ꯆꯍꯤ ꯑꯁꯤꯒꯤ ꯑꯦꯄ꯭ꯔꯤꯜ ꯊꯥꯗꯒꯤ ꯌꯦꯡꯁꯤꯟꯕ ꯍꯧꯈꯤꯕꯅꯤ꯫ ꯁ꯭ꯀꯨꯜ ꯑꯌꯥꯝꯕꯗ ꯂꯩꯐꯝ ꯊꯣꯛꯄ ꯑꯣꯖꯥ, ꯀꯝꯄ꯭ꯌꯨꯇꯔ ꯑꯃꯁꯨꯡ ꯃꯆꯥꯛ ꯃꯊꯨꯝ ꯁꯨꯅ ꯂꯩꯔꯝꯗꯕ ꯌꯨꯅꯤꯌꯟ ꯑꯁꯤꯅ ꯊꯦꯡꯅꯔꯛꯈꯤ꯫ ꯃꯔꯝ ꯑꯗꯨꯅ ꯑꯋꯥꯠ ꯑꯄꯥꯁꯤꯡ ꯑꯁꯤ ꯑꯊꯨꯕ ꯃꯇꯝꯗ ꯌꯦꯡꯁꯤꯟꯕꯤꯅꯕ ꯂꯩꯉꯥꯛꯀꯤ ꯄꯨꯛꯅꯤꯡ ꯆꯤꯡꯁꯤꯜꯂꯛꯂꯤ꯫ ꯂꯩꯉꯥꯛꯀꯤ ꯃꯍꯩ ꯇꯝꯐꯝꯁꯤꯡ ꯑꯁꯤꯕꯨ ꯌꯦꯡꯁꯤꯟꯕꯤꯗꯕ ꯑꯃꯗꯤ ꯍꯟꯅ ꯌꯦꯡꯕꯤꯗꯕ ꯃꯔꯝꯅ ꯉꯁꯤꯗꯤ ꯂꯩꯉꯥꯛꯀꯤ ꯃꯍꯩ ꯇꯝꯐꯝꯁꯤꯡ ꯑꯁꯤꯗ ꯇꯝꯂꯤꯕ ꯃꯍꯩꯔꯣꯏꯁꯤꯡ ꯉꯁꯤꯗꯤ ꯄꯦꯟꯗꯕ ꯑꯃꯗꯤ ꯅꯨꯡꯉꯥꯏꯇꯕ ꯀꯌꯥꯅ ꯄꯤꯛ ꯊꯟꯗꯨꯅ ꯂꯩꯔꯝꯂꯦ꯫ ꯃꯁꯤ ꯇꯁꯦꯡꯅ SSUMꯒꯤ ꯊꯧꯃꯤꯁꯤꯡꯅ ꯌꯦꯡꯁꯤꯟ ꯈꯣꯛꯊ ꯆꯠꯂꯨꯕꯗ ꯍꯛꯊꯦꯡꯅꯅ ꯊꯦꯡꯅꯔꯛꯈꯤꯕ ꯋꯥꯐꯝ ꯉꯥꯛꯇꯅꯤ ꯐꯣꯡꯗꯣꯛꯆꯔꯤꯕꯁꯤ꯫ ꯃꯔꯝ ꯑꯗꯨꯅ ꯃꯅꯤꯄꯨꯔ ꯒꯣꯔꯃꯦꯟꯅ ꯑꯊꯨꯕ ꯃꯇꯝꯗ ꯃꯤꯠꯌꯦꯡ ꯆꯪꯒꯗꯕꯅꯤ꯫ ꯑꯥꯒꯁ 10 ꯐꯥꯎꯕꯒꯤ ꯃꯅꯨꯡꯗ ꯃꯅꯤꯄꯨꯔ ꯒꯣꯔꯃꯦꯟ ꯁ꯭ꯀꯨꯜꯁꯤꯡꯗ ꯕꯥꯏꯑꯣꯃꯦꯇ꯭ꯔꯤꯛ ꯑꯦꯟꯇ꯭ꯔꯤ ꯁꯤꯁꯇꯦꯝ, ꯍꯥꯏꯕꯗꯤ ꯕꯥꯏꯑꯣꯃꯦꯇ꯭ꯔꯤꯛ ꯑꯦꯇꯦꯟꯗꯦꯟꯁ ꯁꯤꯁꯇꯦꯝ ꯑꯁꯦ ꯏꯟꯁꯇꯣꯜ ꯇꯧꯗꯨꯅ ꯆꯞ ꯆꯥꯕ ꯕꯥꯏꯑꯣꯃꯦꯇ꯭ꯔꯤꯛ ꯑꯦꯟꯇ꯭ꯔꯤ ꯁꯤꯁꯇꯦꯝ ꯆꯠꯅꯍꯟꯒꯗꯕꯅꯤ꯫ ꯃꯁꯤ ꯇꯁꯦꯡꯅ ꯑꯥꯒꯁ 10 ꯐꯥꯎꯕꯒꯤ ꯃꯅꯨꯡꯗ ꯇꯧꯔꯛꯇꯕ ꯇꯥꯔꯒꯗꯤ Socialist Student Union of Manipur ꯑꯃꯗꯤ ꯃꯍꯩꯔꯣꯏꯁꯤꯡ ꯂꯣꯏꯅꯅ ꯃꯤꯌꯥꯝꯒ ꯄꯨꯟꯅ ꯈꯣꯡꯖꯪ ꯆꯪꯁꯤꯟꯅꯕ ꯁꯦꯝ ꯁꯥꯕ ꯂꯣꯏꯔꯦ꯫ ꯚꯨꯕꯅꯦꯁ꯭ꯋꯔꯒꯤ ꯚꯒꯕꯇꯤ ꯚꯕꯟꯗ ꯊꯥ ꯑꯁꯤꯒꯤ ꯇꯥꯡ 22ꯗꯒꯤ 23 ꯐꯥꯎꯕ ꯄꯥꯡꯊꯣꯛꯈꯤꯕ ꯏꯁꯇꯔꯟ ꯖꯣꯅꯦꯜ ꯑꯦꯖꯨꯀꯦꯁꯟ ꯁꯦꯃꯤꯅꯥꯔꯗ ꯃꯅꯤꯄꯨꯔ ꯂꯩꯉꯥꯛꯀꯤ ꯃꯍꯩꯂꯣꯏꯁꯪꯁꯤꯡꯒꯤ ꯃꯄꯥꯡꯒꯜ ꯀꯟꯈꯠꯅꯅꯕ ꯋꯥꯐꯝ All Manipur Government Higher Secondary Lecturers Associationꯒꯤ ꯃꯤꯍꯨꯠꯁꯤꯡꯅ ꯄꯨꯈꯠꯂꯝꯂꯤ ꯍꯥꯏꯔꯤ꯫ ꯑꯦꯁꯣꯁꯤꯌꯦꯁꯟ ꯑꯁꯤꯒꯤ ꯆꯦꯔꯣꯜ ꯑꯃꯅ ꯃꯈꯥ ꯇꯥꯔꯗꯨꯅ ꯂꯝꯗꯝ ꯑꯁꯤꯗ ꯃꯍꯩ ꯇꯝꯕꯗ ꯄ꯭ꯔꯥꯏꯚꯦꯇꯥꯏꯖꯦꯁꯟꯒꯤ ꯃꯄꯥꯡꯒꯜ ꯍꯟꯊꯅꯕ ꯑꯃꯁꯨꯡ ꯂꯩꯉꯥꯛꯀꯤ ꯂꯣꯏꯁꯪꯁꯤꯡꯗ ꯁꯦꯜ ꯆꯥꯕꯒꯤ ꯊꯥꯛ ꯋꯥꯡꯈꯠꯂꯤꯕ ꯁꯦꯟꯇꯔꯅ ꯃꯤꯠꯌꯦꯡ ꯆꯪꯕꯤꯅꯕ ꯋꯥꯐꯝꯁꯨ ꯄꯨꯈꯠꯂꯝꯂꯤ ꯍꯥꯏꯔꯤ꯫ ꯑꯟꯗ꯭ꯔꯣ BJP ꯃꯟꯗꯜꯅ ꯁꯤꯟꯗꯨꯅ ꯌꯥꯏꯔꯤꯄꯣꯛ ꯆꯉꯝꯗꯕꯤ ꯃꯈꯥ ꯀꯪꯂꯥ ꯎꯀꯣꯛꯇ BJPꯒꯤ ꯑꯍꯥꯟꯕ ꯄꯣꯂꯤꯇꯤꯀꯦꯜ ꯀꯟꯐꯔꯦꯟꯁ ꯑꯃ ꯄꯥꯡꯊꯣꯛꯈ꯭ꯔꯦ꯫ ꯀꯟꯐꯔꯦꯟꯁ ꯑꯗꯨꯗ BJP Manipur ꯄ꯭ꯔꯗꯦꯁꯀꯤ ꯑꯦꯛꯖꯤꯀ꯭ꯌꯨꯇꯤꯚ ꯃꯦꯝꯕꯔ ꯗꯥꯛꯇꯔ ꯅꯤꯃꯥꯏꯆꯥ ꯂꯨꯋꯥꯡ, ꯑꯞꯂꯤꯐꯃꯦꯟꯠ ꯀꯃꯤꯇꯤ ꯑꯟꯗ꯭ꯔꯣ ꯀꯦꯟꯗ꯭ꯔꯒꯤ ꯄ꯭ꯔꯁꯤꯗꯦꯟꯠ ꯃꯍꯝꯃꯗ ꯐꯀꯤꯔꯨꯗꯤꯟ, ꯑꯟꯗ꯭ꯔꯣ BJP ꯃꯟꯗꯜꯒꯤ ꯄ꯭ꯔꯁꯤꯗꯦꯟꯠ K ꯁꯨꯕꯣꯜ, ꯌꯥꯏꯔꯤꯄꯣꯛ ꯆꯉꯝꯗꯕꯤ ꯒ꯭ꯔꯥꯝ ꯄꯟꯆꯥꯌꯠꯀꯤ ꯄ꯭ꯔꯙꯥꯟ ꯃꯍꯝꯃꯗ ꯏꯝꯔꯥꯟ ꯌꯥꯎꯅ ꯃꯐꯝ ꯑꯗꯨꯒꯤ ꯃꯤꯑꯣꯏ ꯀꯌꯥꯅ ꯁꯔꯨꯛ ꯌꯥꯈꯤ꯫ ꯃꯤꯐꯝ ꯑꯗꯨꯒ ꯃꯔꯤ ꯂꯩꯅꯅ ꯗꯥꯛꯇꯔ ꯅꯤꯃꯥꯏꯆꯥ ꯂꯨꯋꯥꯡꯅ ꯑꯟꯗ꯭ꯔꯣ ꯀꯦꯟꯗ꯭ꯔ ꯑꯁꯤ ꯀꯝꯃꯨꯅꯦꯜ ꯄꯣꯂꯤꯇꯤꯛꯁ ꯇꯧꯗꯨꯅ ꯂꯩꯔꯦ꯫ ꯀꯦꯟꯗ꯭ꯔ ꯑꯁꯤꯒꯤ ꯃꯤꯌꯥꯝ ꯂꯝꯕꯤ ꯊꯣꯡ ꯑꯃꯗꯤ ꯑꯅꯥ ꯂꯥꯌꯦꯡ ꯁꯪ ꯃꯇꯤꯛ ꯆꯥꯅ ꯂꯩꯇꯕꯅ ꯑꯋꯥꯕ ꯀꯌꯥ ꯑꯃ ꯃꯥꯌꯣꯛꯅꯔꯦ ꯍꯥꯏꯅ ꯐꯣꯡꯗꯣꯛꯈꯤ꯫ ꯑꯟꯗ꯭ꯔꯣꯗ ꯀꯅꯥꯒꯨꯝꯕ ꯂꯧ ꯀꯨꯝꯕ ꯈꯣꯠꯄꯗ ꯊꯥꯡꯅ ꯁꯣꯛꯈꯤꯕ, ꯊꯥꯡꯒꯣꯜꯅ ꯂꯦꯟꯈꯤ ꯈꯣꯠꯈꯤꯗ, ꯑꯗꯨ ꯄꯨꯁꯤꯜꯂꯒ ꯐꯣꯠꯅꯕ ꯌꯦꯇꯨꯝ ꯂꯩꯇꯦ꯫ ꯗꯥꯛꯇꯔ ꯁꯪ ꯑꯃꯒꯤ ꯈ꯭ꯋꯥꯏꯗꯒꯤ ꯃꯔꯨ ꯑꯣꯏꯔꯤꯁꯦ ꯈꯨꯗꯛꯇ ꯑꯊꯨ ꯑꯀꯥꯏꯒꯤ ꯊꯥꯡꯅ ꯁꯣꯛꯈꯤꯕ ꯈꯪꯗꯦ, ꯑꯃ ꯈꯪꯗꯦ, ꯐꯣꯠꯅꯅꯕ, ꯗ꯭ꯔꯦꯁꯤꯡ ꯇꯧꯅꯕ ꯍꯤꯗꯥꯛ ꯀꯔꯤ ꯀꯔꯤꯁꯦ ꯑꯃꯠꯇ ꯂꯩꯇꯦ꯫ ꯗ꯭ꯔꯤꯞ ꯀꯥꯞꯅꯅꯕ ꯒ꯭ꯂꯨꯀꯣꯖ ꯂꯥꯏꯔꯗꯅ ꯌꯦꯇꯨꯝ ꯂꯩꯇꯦ, ꯂꯪ ꯂꯩꯇꯦ꯫ ꯃꯌꯥꯝ ꯑꯟꯗ꯭ꯔꯣꯒꯤ ꯗꯥꯛꯇꯔꯁꯤꯡ ꯂꯣꯏꯔꯦꯕ, ꯗꯥꯛꯇꯔ ꯅꯠꯇꯦꯕ꯫ ꯑꯃꯔꯣꯝꯗ ꯅꯔꯦꯟꯗ꯭ꯔ ꯃꯣꯗꯤꯒꯤ ꯒꯣꯔꯃꯦꯟꯠꯄꯨ ꯀꯣꯄꯤ ꯄꯦꯁꯠꯀꯤ ꯒꯣꯔꯃꯦꯟꯠ ꯍꯥꯏꯈ꯭ꯔꯦ꯫ ꯉꯁꯤ ꯀꯨꯝꯕꯤ ꯃ꯭ꯌꯨꯅꯤꯁꯤꯄꯥꯜ ꯀꯥꯎꯟꯁꯤꯜꯒꯤ ꯋꯥꯔꯗ ꯅꯝꯕꯔ 2ꯗ ꯄꯥꯡꯊꯣꯛꯈꯤꯕ ꯃꯤꯌꯥꯝꯒꯤ ꯑꯣꯏꯕ ꯃꯤꯐꯝ ꯑꯃꯗ ꯂꯥꯛꯀꯗꯧꯔꯤꯕ ꯃꯅꯤꯄꯨꯔ ꯑꯦꯁꯦꯝꯕ꯭ꯂꯤ ꯃꯤꯈꯜꯗ ꯀꯨꯝꯕꯤ ꯑꯦꯁꯦꯝꯕ꯭ꯂꯤ ꯀꯟꯁꯇꯤꯇ꯭ꯌꯨꯑꯦꯟꯁꯤꯒꯤ ꯀꯪꯒ꯭ꯔꯦꯁꯀꯤ ꯃꯤꯔꯦꯞ ꯑꯃ ꯑꯣꯏꯅꯅꯕ ꯁꯦꯝ ꯁꯥꯔꯤꯕ ꯈꯥꯉꯦꯝꯕꯝ ꯑꯃ꯭ꯔꯤꯇꯥ ꯁꯤꯡꯍꯅ ꯅꯔꯦꯟꯗ꯭ꯔ ꯃꯣꯗꯤꯒꯤ ꯒꯣꯔꯃꯦꯟꯠꯄꯨ ꯀꯣꯄꯤ ꯄꯦꯁꯠꯀꯤ ꯒꯣꯔꯃꯦꯟꯠꯅꯤ ꯍꯥꯏꯈ꯭ꯔꯦ꯫ ꯃꯃꯥꯡꯒꯤ ꯀꯪꯒ꯭ꯔꯦꯁ ꯒꯣꯔꯃꯦꯟꯠꯅ ꯍꯧꯗꯣꯛꯂꯝꯕ ꯑꯃꯗꯤ ꯄꯥꯏꯈꯠꯂꯝꯕ ꯆꯥꯎꯈꯠ ꯊꯧꯔꯥꯡꯒꯤ ꯄ꯭ꯔꯣꯒ꯭ꯔꯥꯝ ꯑꯃꯗꯤ ꯁ꯭ꯀꯤꯝꯁꯤꯡꯕꯨ ꯃꯃꯤꯡ ꯍꯣꯡꯗꯣꯛ ꯍꯣꯡꯖꯤꯟ ꯇꯧꯔꯒ ꯃꯗꯨꯒꯤ ꯀ꯭ꯔꯦꯗꯤꯠ ꯂꯧꯅꯅꯕ ꯃꯣꯗꯤꯒꯤ ꯒꯣꯔꯃꯦꯟꯠꯅ ꯍꯣꯠꯅꯔꯤ ꯍꯥꯏꯅ ꯃꯍꯥꯛꯅ ꯃꯔꯥꯜ ꯁꯤꯕ ꯋꯥꯐꯝ ꯀꯌꯥ ꯊꯝꯈꯤ꯫ ꯍꯧꯈꯤꯕ ꯖꯨꯂꯥꯏ 22ꯗ ꯗꯤꯄꯥꯔꯠꯃꯦꯟꯠ ꯑꯣꯐ ꯑꯦꯒ꯭ꯔꯤꯀꯜꯆꯔꯒꯤ ꯗꯥꯏꯔꯦꯛꯇꯔ ꯂꯧꯁꯤ ꯉꯥꯏꯁꯥꯅꯧꯅ RTI application ꯑꯃꯒꯤ ꯄꯥꯎꯈꯨꯝ ꯄꯥꯝꯂꯕꯗꯤ ꯂꯨꯄꯥ 20,000 ꯗꯤꯄꯣꯖꯤꯠ ꯇꯧꯒꯗꯕꯅꯤ ꯍꯥꯏꯗꯨꯅ ꯃꯁꯥꯃꯛꯀꯤ ꯑꯣꯐꯤꯁꯤꯌꯦꯜ ꯁꯤꯜ ꯁꯤꯖꯤꯟꯅꯗꯨꯅ ꯂꯧꯁꯤꯟꯕꯤꯈ꯭ꯔꯕ ꯃꯇꯨꯡꯗ RTI ꯑꯗꯨꯒꯤ ꯄꯥꯎꯈꯨꯝ ꯑꯗꯨ ꯄꯤꯅꯤꯡꯕ ꯃꯇꯝꯗ ꯄꯤꯒꯅꯤ, ꯑꯃꯨꯛ ꯍꯪꯂꯛꯄꯒꯤ ꯃꯊꯧ ꯇꯥꯗꯦ, ꯗꯤꯄꯥꯔꯠꯃꯦꯟꯠꯅ ꯄꯤꯕ ꯃꯇꯝ ꯑꯗꯨꯃꯛ ꯉꯥꯏꯌꯨ ꯑꯃꯁꯨꯡ ꯃꯗꯨꯒꯤꯗꯃꯛ ꯇꯧꯅꯤꯡꯕ ꯃꯐꯝꯗ ꯀꯝꯄ꯭ꯂꯦꯟ ꯇꯧꯕ ꯌꯥꯒꯅꯤ ꯍꯥꯏꯅ ꯗꯤꯄꯥꯔꯠꯃꯦꯟꯠ ꯑꯣꯐ ꯑꯦꯒ꯭ꯔꯤꯀꯜꯆꯔꯒꯤ ꯗꯥꯏꯔꯦꯛꯇꯔꯅ ꯐꯣꯡꯗꯣꯔꯛꯈꯤ ꯍꯥꯏꯅ RTI ꯄꯦꯇꯤꯁꯅꯔ ꯂꯥꯂꯥꯝ ꯀꯣꯝꯅ ꯄꯦꯟꯗꯕ ꯋꯥꯐꯝ ꯐꯣꯡꯗꯣꯔꯛꯂꯤ꯫ ꯁꯣꯁꯤꯌꯦꯜ ꯋꯦꯜꯐꯤꯌꯔ ꯀ꯭ꯂꯕ ꯇꯣꯞ ꯁꯤꯐꯥꯏꯅ ꯁꯤꯟꯗꯨꯅ ꯕꯣꯔꯗ, ꯀꯥꯎꯟꯁꯤꯜ ꯑꯃꯁꯨꯡ CBSEꯅ ꯂꯧꯕ ꯆꯍꯤ ꯑꯁꯤꯒꯤ ꯀ꯭ꯂꯥꯁ 10 ꯑꯃꯁꯨꯡ 12 ꯑꯦꯛꯖꯥꯃꯤꯅꯦꯁꯟꯗ ꯃꯥꯏ ꯄꯥꯛꯈ꯭ꯔꯕ ꯀ꯭ꯂꯕ ꯑꯁꯤꯅ ꯀꯣꯟꯕ ꯂꯩꯔꯤꯕ ꯃꯍꯩꯔꯣꯏ 37 ꯑꯣꯛꯇꯨꯅ ꯃꯅꯥ ꯃꯊꯨꯝꯁꯤꯡ ꯌꯦꯟꯊꯣꯛꯇꯨꯅ ꯏꯀꯥꯏ ꯈꯨꯝꯅꯕ ꯎꯠꯈ꯭ꯔꯦ꯫ ꯋꯥꯡꯒꯣꯏ ꯑꯦꯁꯦꯝꯕ꯭ꯂꯤ ꯀꯟꯁꯇꯤꯇ꯭ꯋꯦꯟꯁꯤꯒꯤ ꯃꯅꯨꯡ ꯆꯟꯕ ꯇꯣꯞ ꯁꯤꯐꯥꯏꯗ ꯂꯩꯕ ꯅꯨꯡꯊꯦꯜ ꯂꯥꯏꯔꯦꯝꯕꯤ ꯁꯪꯂꯦꯟꯗ ꯄꯥꯡꯊꯣꯛꯈꯤꯕ ꯃꯍꯩꯔꯣꯏꯁꯤꯡ ꯑꯣꯛꯄꯒꯤ ꯊꯧꯔꯝ ꯑꯗꯨꯗ ꯑꯦꯁꯦꯝꯕ꯭ꯂꯤ ꯀꯟꯁꯇꯤꯇ꯭ꯋꯦꯟꯁꯤ ꯑꯁꯤꯒꯤ MLA ꯑꯣꯏꯅꯥꯝ ꯂꯨꯈꯣꯏꯁꯨ ꯁꯔꯨꯛ ꯌꯥꯗꯨꯅ ꯃꯥꯏ ꯄꯥꯛꯂꯕ ꯃꯍꯩꯔꯣꯏꯁꯤꯡꯗ ꯈꯨꯗꯣꯜꯄꯣꯠ ꯄꯤꯗꯨꯅ ꯄꯨꯛꯅꯤꯡ ꯊꯧꯒꯠꯈꯤ꯫ ꯁꯛꯅꯥꯏꯔꯕ ꯐꯤꯂꯝ ꯃꯦꯀꯔ ꯔꯣꯃꯤ ꯃꯩꯇꯩꯒꯤ ꯀꯂꯔ ꯑꯣꯐ ꯋꯥꯇꯔꯅ ꯕꯦꯁ ꯁꯣꯔꯠ ꯐꯤꯂꯝꯒꯤ ꯑꯦꯋꯥꯔꯗ ꯐꯪꯂꯛꯂꯦ꯫ ꯊꯥ ꯑꯁꯤꯒꯤ 22ꯒꯤ 24 ꯐꯥꯎꯕ ꯒꯧꯍꯥꯇꯤꯗ ꯄꯥꯡꯊꯣꯛꯄ ꯃꯔꯤꯁꯨꯕ ꯕ꯭ꯔꯍꯃꯄꯨꯇ꯭ꯔ ꯚꯦꯂꯤ ꯐꯤꯂꯝ ꯐꯦꯁꯇꯤꯚꯦꯜ 2016ꯇ ꯃꯤꯅꯤꯁꯇꯔ ꯑꯣꯐ ꯁ꯭ꯇꯦꯠ ꯍꯣꯝ ꯀꯤꯔꯦꯟ ꯔꯤꯖꯤꯖꯨꯅ ꯑꯦꯋꯥꯔꯗ ꯑꯁꯤ ꯈꯨꯠꯁꯤꯟꯅꯔꯛꯈꯤꯕꯅꯤ꯫ ꯐꯦꯁꯇꯤꯚꯦꯜ ꯑꯁꯤꯗ ꯐꯤꯂꯝ 100ꯒꯤ ꯃꯊꯛꯇ ꯑꯦꯟꯇ꯭ꯔꯤ ꯇꯧꯔꯛꯈꯤ꯫ ꯑꯅꯤꯁꯨꯕ ꯔꯥꯎꯟꯗ ꯈ꯭ꯋꯥꯏꯗꯒꯤ ꯑꯐꯕ ꯐꯤꯂꯝ 15 ꯈꯟꯒꯠꯇꯨꯅ ꯐꯦꯁꯇꯤꯚꯦꯜ ꯑꯁꯤꯗ ꯎꯠꯈꯤ꯫ ꯃꯇꯨꯡ ꯇꯥꯔꯛꯄꯗ ꯐꯤꯂꯝ 15 ꯑꯁꯤꯗꯒꯤ ꯈ꯭ꯋꯥꯏꯗꯒꯤ ꯐꯕ ꯐꯤꯂꯝ ꯑꯍꯨꯝ ꯑꯃꯨꯛ ꯈꯟꯒꯠꯈꯤ꯫ ꯃꯅꯤꯄꯨꯔꯗ ꯂꯩꯔꯤꯕ ꯑꯥꯔꯇꯤꯁꯁꯤꯡꯒꯤ ꯑꯋꯥꯕꯕꯨ ꯃꯌꯦꯛ ꯁꯦꯡꯅ ꯇꯥꯛꯂꯤꯕ ꯔꯣꯃꯤ ꯃꯩꯇꯩꯒꯤ ꯀꯂꯔ ꯑꯣꯐ ꯋꯥꯇꯔ ꯍꯥꯏꯔꯤꯕ ꯐꯤꯂꯝ ꯑꯁꯤ ꯃꯤꯅꯤꯁꯇ꯭ꯔꯤ ꯑꯣꯐ ꯏꯟꯐꯣꯔꯃꯦꯁꯟ ꯑꯦꯟ ꯕ꯭ꯔꯣꯗꯀꯥꯁꯇꯤꯡꯒꯤ ꯃꯈꯥꯗ ꯄꯥꯡꯊꯣꯛꯄ ꯃꯨꯝꯕꯥꯏ ꯏꯟꯇꯔꯅꯦꯁꯅꯦꯜ ꯐꯤꯂꯝ ꯐꯦꯁꯇꯤꯚꯦꯜ 2016ꯇꯁꯨ ꯏꯟꯇꯔꯅꯦꯁꯅꯦꯜ ꯄ꯭ꯔꯤꯖꯝ ꯁꯦꯛꯁꯟꯗ ꯑꯣꯐꯤꯁꯤꯌꯦꯜꯂꯤ ꯈꯟꯒꯠꯈ꯭ꯔꯕ ꯐꯤꯂꯝ ꯑꯃꯅꯤ꯫ ꯐꯤꯂꯝ ꯑꯁꯤ ꯃꯌꯨꯝ ꯃꯦꯗꯤꯌꯥ ꯑꯦꯟ ꯀꯝꯃ꯭ꯌꯨꯅꯤꯀꯦꯁꯟꯒꯤ ꯕꯦꯅꯔ ꯃꯈꯥꯗ MMꯅ ꯄꯨꯊꯣꯛꯄꯅꯤ꯫ ꯀꯦꯃꯦꯔꯥꯗ ꯔꯥꯙꯥꯃꯣꯍꯟꯅꯤ, ꯑꯗꯨꯒ ꯏꯗꯤꯇꯤꯡꯗ ꯅꯤꯉꯣꯝꯕꯝ ꯖꯣꯅꯤꯅꯤ꯫ ꯑꯦꯋꯥꯔꯗ ꯑꯁꯤꯗ ꯃꯦꯃꯦꯟꯇꯣ ꯑꯃ, ꯁꯦꯜ ꯑꯣꯏꯅ ꯂꯨꯄꯥ 50,000 ꯌꯥꯎꯔꯤ꯫ ꯌꯥꯏꯅꯦ, ꯁꯛꯂꯛꯀꯦꯅꯦ꯫ ꯃꯥꯔꯇꯤꯟ, ꯏꯁꯩ ꯌꯥꯝ ꯐꯖꯩꯀꯣ꯫ ꯍꯥꯏꯔꯒ ꯃꯤꯌꯥꯝꯒꯤ ꯃꯤꯇꯤꯜꯅ ꯇꯤꯜꯂꯛꯂꯦ꯫ ꯀꯣꯔꯧꯅꯣꯡꯅꯒ ꯋꯥꯡꯕꯔꯥ? ꯀꯣꯔꯧ ꯃꯃꯤ ꯑꯥꯔꯇꯤꯁ ꯑꯦꯁꯣꯁꯤꯌꯦꯁꯟꯅ ꯄꯨꯊꯣꯛꯄ ꯗꯤꯕꯤ ꯂꯥꯏꯁ꯭ꯔꯝꯒꯤ ꯁꯨꯃꯥꯡ ꯂꯤꯂꯥ ꯑꯅꯤ, ꯃꯦꯗꯥꯝ ꯑꯃꯁꯨꯡ ꯃꯟꯇ꯭ꯔꯤꯒꯤ ꯃꯆꯥꯒꯤ ꯌꯥꯏꯐ ꯊꯧꯅꯤ ꯊꯧꯔꯝ ꯉꯁꯤ ꯄꯨꯔꯩꯂꯣꯟꯕ ꯈꯣꯡꯅꯥꯡꯃꯈꯣꯡꯗ ꯂꯩꯕ ꯃꯃꯤꯒꯤ ꯑꯣꯐꯤꯁꯇ ꯍꯧꯅꯕꯤ ꯃꯇꯨꯡ ꯏꯟꯅ ꯄꯥꯡꯊꯣꯛꯈ꯭ꯔꯦ꯫ ꯍꯟꯗꯛꯇ ꯅꯧꯅ ꯁꯦꯝꯕ ꯂꯤꯂꯥ ꯒ꯭ꯔꯨꯞ ꯑꯁꯤꯅ ꯁꯥꯟꯅꯒꯗꯕ ꯂꯤꯂꯥ ꯑꯅꯤ ꯑꯁꯤꯗ ꯁꯛꯇꯝ ꯂꯥꯡꯂꯤꯕꯁꯤꯡꯗꯤ ꯂꯥꯏ ꯏꯕꯣꯇꯣꯝꯕꯤ, ꯖꯣꯁꯦꯐ, ꯗꯦꯅꯤ, ꯂꯣꯀꯦꯟꯗ꯭ꯔꯣ ꯅꯥꯎꯆꯥ, ꯁꯪꯀꯔ ꯉꯥꯟꯕ, ꯑꯕꯤꯅꯥꯎ ꯑꯁꯤꯅꯆꯤꯡꯕꯅꯤ꯫ ꯉꯁꯤ ꯄꯥꯡꯊꯣꯛꯈꯤꯕ ꯊꯧꯔꯝ ꯑꯗꯨꯗ ꯁꯣꯁꯤꯌꯦꯜ ꯁꯥꯏꯟꯇꯤꯁ ꯗꯥꯛꯇꯔ ꯙꯅꯕꯤ ꯂꯥꯏꯁ꯭ꯔꯝ, ꯂꯤꯂꯥ ꯑꯁꯤꯒꯤ ꯄ꯭ꯔꯣꯗ꯭ꯌꯨꯁꯔ ꯅꯟꯗꯀꯤꯁꯣꯔ ꯑꯃꯗꯤ ꯑꯇꯩ ꯑꯥꯔꯇꯤꯁ ꯀꯌꯥꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯂꯤꯂꯥꯁꯤꯡ ꯑꯁꯤꯒꯤ ꯑꯏꯕ ꯁꯣꯁꯤꯌꯦꯜ ꯁꯥꯏꯟꯇꯤꯁ ꯗꯥꯛꯇꯔ ꯙꯅꯕꯤ ꯂꯥꯏꯁ꯭ꯔꯝꯅ ꯐꯣꯡꯗꯣꯛꯈꯤꯕꯗ, ꯈꯨꯟꯅꯥꯏ ꯑꯃꯕꯨ ꯃꯃꯥꯏ ꯆꯨꯝꯕꯗ ꯃꯈꯜ ꯀꯌꯥꯒꯤ ꯏꯟꯁꯇꯤꯇ꯭ꯌꯨꯠꯀꯤ ꯊꯧꯗꯥꯡ ꯌꯥꯝꯅ ꯂꯩ꯫ ꯃꯥꯂꯦꯝꯒꯤ ꯑꯇꯩ ꯃꯐꯝꯗ ꯂꯩꯇꯕ ꯁꯨꯃꯥꯡ ꯂꯤꯂꯥ ꯑꯁꯤꯅ ꯃꯅꯤꯄꯨꯔꯒꯤ ꯈꯨꯟꯅꯥꯏ ꯑꯃ ꯃꯃꯥꯏ ꯆꯨꯝꯕꯗ ꯈ꯭ꯋꯥꯏꯗꯒꯤ ꯑꯆꯧꯕ ꯊꯧꯗꯥꯡ ꯂꯩ꯫ ꯈꯨꯟꯅꯥꯏ ꯑꯁꯤꯗ ꯊꯣꯛꯂꯤꯕ ꯅꯣꯡꯃ ꯅꯣꯡꯃꯒꯤ ꯏꯁꯨꯁꯤꯡ ꯑꯁꯤ ꯍꯥꯏꯔꯤꯕ ꯂꯤꯂꯥ ꯑꯅꯤ ꯑꯁꯤꯗ ꯎꯠꯇꯨꯅ ꯈꯨꯟꯅꯥꯏ ꯑꯁꯤꯒꯤ ꯀꯟꯅꯅꯕ ꯈꯔꯇ ꯑꯣꯏꯔꯕꯁꯨ ꯐꯪꯅꯅꯕ ꯍꯣꯠꯅꯕꯅꯤ ꯍꯥꯏꯅ ꯃꯍꯥꯛꯅ ꯃꯈꯥ ꯇꯥꯈꯤ꯫ ꯁꯨꯃꯥꯡ ꯂꯤꯂꯥꯒꯨꯝꯕ, ꯅꯨꯄꯤ ꯀꯩꯊꯦꯜꯒꯨꯝꯕꯁꯤꯅ ꯈꯨꯟꯅꯥꯏꯒꯤ ꯃꯤꯌꯥꯝꯁꯤꯗ ꯁꯣꯁꯤꯌꯦꯂꯥꯏꯁ ꯇꯧꯕꯁꯤꯗ ꯑꯩꯈꯣꯏꯅ ꯃꯇꯝꯒꯤ ꯀꯟꯇꯦꯝꯄꯔꯔꯤ ꯋꯥꯔꯜꯁꯤꯗ ꯂꯥꯛꯏꯕ ꯄꯣꯠꯁꯤ ꯃꯇꯝ ꯃꯥꯡꯗꯅ ꯌꯦꯡꯕ ꯑꯉꯥꯡꯁꯤꯡꯗ, ꯑꯗꯩ ꯃꯇꯝ ꯃꯥꯡꯗꯅ ꯌꯦꯡꯕ ꯃꯤꯌꯥꯝꯁꯤꯡꯁꯤꯗ ꯑꯅꯧꯕ ꯀꯟꯇꯦꯝꯄꯔꯔꯤꯒꯤ ꯋꯥꯔꯜꯒꯤ ꯍꯣꯜꯗ ꯃꯥꯒꯤ ꯅꯣꯔꯝꯁ ꯃꯌꯥꯝꯁꯤꯡꯁꯤ ꯁꯨꯃꯥꯡ ꯂꯤꯂꯥꯗ ꯐꯤꯠ ꯇꯧꯕꯗ ꯃꯥꯏ ꯄꯥꯛꯄ ꯄꯥꯛꯇꯕꯗꯨꯒꯤ ꯌꯥꯝ ꯆꯥꯎꯕ ꯑꯦꯛꯁꯄꯔꯤꯃꯦꯟ ꯑꯃ ꯇꯧꯕ ꯄ꯭ꯂꯦꯅꯤ꯫ ꯑꯩꯈꯣꯏꯅ ꯑꯥꯔꯠꯅꯤ ꯍꯥꯏꯗꯅꯁꯨ ꯋꯥꯊꯣꯛ ꯃꯌꯥꯝꯗꯨꯗꯒꯤ ꯂꯥꯞꯊꯣꯛꯑꯒ ꯌꯥꯝꯅ ꯇꯣꯉꯥꯟꯅ ꯂꯩꯕ ꯄ꯭ꯂꯦꯁꯤꯡꯁꯤ ꯍꯧꯖꯤꯛꯇꯤ ꯁꯤꯊꯔꯛꯄꯒꯤ ꯃꯑꯣꯡ ꯂꯥꯛꯄꯁꯤꯅ ꯀꯥꯟꯅꯕꯁꯨ ꯄꯤꯕ, ꯑꯗꯨ ꯃꯤꯌꯥꯝꯒꯤꯁꯨ ꯂꯧꯁꯤꯡ ꯑꯣꯏꯕ, ꯁꯤꯒꯨꯝꯕꯒꯤ ꯃꯑꯣꯡꯁꯤꯗ ꯇꯥꯟꯅ ꯇꯤꯛꯅꯖꯔꯒ ꯑꯩꯈꯣꯏꯅ ꯃꯦꯗꯥꯝ ꯑꯃꯁꯨꯡ ꯃꯟꯇ꯭ꯔꯤꯒꯤ ꯃꯆꯥꯁꯤ ꯍꯧꯖꯤꯛ ꯍꯧꯖꯤꯛꯀꯤ ꯃꯅꯤꯄꯨꯔꯒꯤ ꯀꯟꯇꯦꯝꯄꯔꯔꯤ ꯏꯁꯨꯁꯤꯗ ꯄꯨꯊꯣꯛꯄ ꯂꯤꯂꯥ ꯑꯅꯤꯅꯤ꯫ ꯖꯦꯅꯤꯝꯁꯅ ꯍꯧꯖꯤꯛ ꯍꯧꯖꯤꯛ ꯂꯥꯏꯔꯕ ꯀꯅꯥ ꯂꯩꯖꯗ꯭ꯔꯕꯁꯤꯡꯕꯨ ꯂꯥꯌꯦꯡꯂꯤꯕ ꯑꯁꯤꯗ ꯃꯇꯦꯡ ꯈꯔꯗ ꯑꯣꯏꯔꯕꯁꯨ ꯑꯣꯏꯅꯅꯕ ꯃꯥꯁꯨꯝ ꯐꯥꯏꯅꯥꯟꯁꯅ ꯂꯨꯄꯥ 10,000ꯒꯤ ꯃꯇꯦꯡ ꯄꯥꯡꯈ꯭ꯔꯦ ꯍꯥꯏꯔꯤ꯫ ꯁꯦꯜꯒꯤ ꯃꯇꯦꯡ ꯑꯗꯨ ꯃꯥꯁꯨꯝꯒꯤ ꯃꯦꯅꯦꯖꯤꯡ ꯗꯥꯏꯔꯦꯛꯇꯔ ꯅꯤꯉꯣꯝꯕꯝ ꯕꯣꯕꯤꯅ ꯖꯦꯅꯤꯝꯁꯀꯤ ꯗꯥꯏꯔꯦꯛꯇꯔ ꯗꯥꯛꯇꯔ ꯗꯦꯕꯦꯟꯗ ꯈꯨꯠꯁꯤꯟꯅꯈ꯭ꯔꯦ ꯍꯥꯏꯔꯤ꯫ ꯍꯧꯖꯤꯛ ꯉꯁꯤ ꯅꯣꯡꯃꯒꯤ ꯑꯣꯏꯕ ꯁꯥꯟꯅꯕꯒꯤ ꯄꯥꯎ꯫ ꯔꯤꯑꯣ ꯑꯣꯂꯤꯝꯄꯤꯛꯁꯀꯤ ꯃꯥꯡꯑꯣꯏꯅꯅ ꯏꯟꯗꯤꯌꯥꯒꯤ ꯅꯨꯄꯤ ꯍꯣꯀꯤ ꯇꯤꯝꯅ USAꯒꯤ ꯃꯥꯡꯍꯦꯝ ꯍꯣꯀꯤ ꯁ꯭ꯇꯦꯗꯤꯌꯝꯗ ꯀꯅꯥꯗꯥꯒ ꯁꯥꯟꯅꯈꯤꯕ ꯑꯅꯤꯁꯨꯕ ꯃꯦꯆ ꯑꯗꯨꯗ ꯃꯥꯏ ꯄꯥꯛꯈ꯭ꯔꯦ꯫ ꯅꯤꯡꯁꯤꯡꯕ ꯌꯥꯏ, ꯇꯨꯔ ꯑꯁꯤꯗ ꯏꯟꯗꯤꯌꯥꯅ ꯑꯍꯥꯟꯕ ꯁꯥꯟꯅꯈꯤꯕ ꯃꯦꯆ ꯑꯃꯗ ꯀꯅꯥꯗꯥꯕꯨ ꯄꯥꯟꯖꯜ 5-2ꯗ ꯃꯥꯏꯊꯤꯕ ꯄꯤꯕ ꯉꯝꯈꯤꯕꯅꯤ꯫ ꯆꯠꯊꯔꯛꯂꯤꯕ ꯇꯨꯔ ꯑꯁꯤꯒꯤ ꯁꯔꯨꯛ ꯑꯃ ꯑꯣꯏꯅ ꯉꯔꯥꯡ ꯀꯅꯥꯗꯥꯒ ꯁꯥꯟꯅꯈꯤꯕ ꯑꯅꯤꯁꯨꯕ ꯃꯦꯆ ꯑꯗꯨꯗꯁꯨ ꯏꯟꯗꯤꯌꯥꯅ ꯀꯅꯥꯗꯥꯕꯨ ꯄꯥꯟꯖꯤꯜ 3-1ꯗ ꯃꯥꯏꯊꯤꯕ ꯄꯤꯈꯤ꯫ ꯃꯦꯆ ꯑꯁꯤꯗ ꯃꯥꯏ ꯄꯥꯛꯈ꯭ꯔꯕ ꯏꯟꯗꯤꯌꯥꯒꯤ ꯁꯥꯟꯅꯔꯣꯏ ꯄꯨꯅꯝ ꯔꯥꯅꯤꯅ 19ꯁꯨꯕ ꯃꯤꯅꯤꯠꯇ ꯄꯥꯟꯖꯤꯜ ꯑꯃ, ꯔꯦꯅꯨꯀꯥ ꯌꯥꯗꯕꯅ 32ꯁꯨꯕ ꯃꯤꯅꯤꯠꯇ ꯄꯥꯟꯖꯤꯜ ꯑꯃꯒ ꯆꯟꯈꯤꯕꯒ ꯂꯣꯏꯅꯅ ꯃꯅꯤꯄꯨꯔꯒꯤ ꯅꯤꯉꯣꯜ ꯑꯅꯨꯔꯥꯙꯥ ꯊꯣꯛꯆꯣꯝꯅꯁꯨ ꯃꯦꯆ ꯑꯁꯤꯒꯤ 58ꯁꯨꯕ ꯃꯤꯅꯤꯠꯇ ꯄꯥꯟꯖꯤꯜ ꯑꯃꯒ ꯆꯟꯈꯤ꯫ ꯆꯠꯊꯔꯛꯂꯤꯕ ꯇꯨꯔ ꯑꯁꯤꯗ ꯏꯟꯗꯤꯌꯥ ꯑꯃꯁꯨꯡ ꯀꯅꯥꯗꯥ ꯑꯅꯤꯅ ꯍꯌꯦꯡ ꯑꯍꯨꯝꯁꯨꯕ ꯑꯣꯏꯅ ꯃꯦꯆ ꯁꯥꯟꯅꯒꯅꯤ꯫ ꯏꯔꯥꯟꯅ ꯌꯨꯝꯕꯨ ꯑꯣꯏꯗꯨꯅ ꯊꯥ ꯑꯁꯤꯒꯤ 22ꯗꯒꯤ ꯂꯩꯕꯥꯛ ꯑꯁꯤꯒꯤ ꯖꯦꯍꯗꯥꯟꯗ ꯄꯥꯡꯊꯣꯛꯈꯤꯕ ꯑꯍꯥꯟꯕ Women Peace and Friendship Wushu Cup ꯉꯔꯥꯡ ꯑꯍꯤꯡ ꯑꯊꯦꯡꯕꯗ ꯂꯣꯏꯁꯤꯟꯈ꯭ꯔꯦ꯫ ꯍꯥꯏꯔꯤꯕ ꯋꯨꯁꯨ ꯀꯞ ꯑꯁꯤꯗ ꯏꯟꯗꯤꯌꯥꯒꯤ ꯃꯍꯨꯠ ꯁꯤꯟꯗꯨꯅ ꯁꯔꯨꯛ ꯌꯥꯈꯤꯕꯤ ꯃꯅꯤꯄꯨꯔꯒꯤ ꯁꯦꯅꯤꯌꯔ ꯋꯨꯁꯨ ꯁꯥꯟꯅꯔꯣꯏ ꯀꯦ.ꯑꯩꯆ. ꯕꯤꯗ꯭ꯌꯥꯁꯨꯔꯤ ꯆꯅꯨꯅ ꯇꯥꯏꯆꯤ ꯑꯃꯁꯨꯡ ꯇꯥꯏꯖꯥꯟ ꯁꯥꯟꯅꯕꯒꯤ ꯃꯦꯗꯜ ꯑꯃꯃꯝ, ꯁꯤ.ꯑꯩꯆ. ꯀꯕꯤꯇꯥ ꯆꯅꯨꯅ ꯁꯟꯁꯧ ꯀꯦꯖꯤ 52ꯗ ꯁꯦꯟꯖꯦꯡꯒꯤ ꯃꯦꯗꯜ ꯑꯃ ꯑꯃꯁꯨꯡ ꯇꯤ.ꯑꯩꯆ. ꯕꯤꯅꯥꯄꯥꯅꯤꯅ ꯀꯦꯖꯤ 65ꯗ ꯂꯨꯄꯥꯒꯤ ꯃꯦꯗꯜ ꯑꯃ ꯂꯧꯕ ꯉꯝꯈ꯭ꯔꯦ꯫ ꯃꯈꯣꯏꯅ ꯃꯦꯗꯜ ꯂꯧꯕ ꯉꯝꯂꯛꯄꯗ ꯋꯨꯁꯨ ꯑꯦꯁꯣꯁꯤꯌꯦꯁꯟ ꯃꯅꯤꯄꯨꯔꯅ ꯅꯨꯡꯉꯥꯏꯕ ꯐꯣꯡꯗꯣꯔꯛꯂꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯅ ꯄꯤꯖꯔꯤ꯫ ꯃꯅꯤꯄꯨꯔ ꯒꯣꯔꯃꯦꯟꯠꯅ ꯂꯨꯄꯥ ꯀ꯭ꯔꯣꯔ 41 ꯔꯣꯝ ꯆꯪꯅ ꯊꯥꯗꯗꯨꯅ ꯂꯝꯗꯦꯡꯗ ꯄꯥꯏꯈꯠꯂꯤꯕ ꯁꯣꯂꯤꯗ ꯋꯦꯁ ꯇ꯭ꯔꯤꯠꯃꯦꯟꯠ ꯄ꯭ꯂꯥꯟꯠ ꯆꯍꯤ ꯑꯁꯤꯗꯒꯤ ꯃꯊꯧ ꯇꯧꯅꯅꯕ ꯄꯥꯟꯗꯝ ꯊꯝꯂꯤ꯫ ꯇꯤꯆꯤꯡ ꯂꯔꯅꯤꯡ ꯄ꯭ꯔꯣꯁꯦꯁꯇ ꯑꯍꯣꯡꯕ ꯄꯨꯔꯛꯄ ꯑꯃꯁꯨꯡ ꯃꯍꯩꯔꯣꯏꯁꯤꯡꯒꯤ ꯀꯦꯔꯦꯛꯇꯔ ꯕꯤꯜꯗꯤꯡꯗ ꯍꯦꯟꯅ ꯄꯨꯛꯅꯤꯡ ꯆꯪꯕ ꯃꯇꯝ ꯑꯣꯏꯔꯦ ꯍꯥꯏꯅ ꯑꯦꯖꯨꯀꯦꯁꯟ ꯃꯤꯅꯤꯁꯇꯔ ꯔꯇꯟ ꯀꯨꯃꯥꯔꯅ ꯐꯣꯡꯗꯣꯛꯈ꯭ꯔꯦ꯫ ꯅꯤꯌꯣꯝ ꯀꯥꯏꯅ ꯆꯪꯂꯕ ꯃꯥꯏꯒ꯭ꯔꯦꯟꯠ ꯋꯥꯔꯀꯔꯁꯤꯡꯕꯨ ꯍꯜꯍꯟꯈꯤꯅꯕ ꯄꯣꯂꯤꯁꯤ ꯊꯨꯅ ꯁꯦꯝꯗ꯭ꯔꯕꯗꯤ ꯃꯗꯨꯒꯤ ꯑꯐ ꯐꯠꯇꯒꯤ ꯗꯥꯏꯇ ꯃꯅꯤꯄꯨꯔ ꯂꯩꯉꯥꯛꯅ ꯄꯨꯒꯗꯕꯅꯤ ꯍꯥꯏꯅ ꯖꯦ.ꯁꯤ.ꯑꯦꯜ.ꯄꯤ.ꯑꯦꯁꯅ ꯆꯦꯛꯁꯤꯟꯋꯥ ꯊꯝꯂꯛꯂꯤ꯫ ꯁꯥꯁꯤꯟꯅꯕ ꯀꯤꯗꯅꯦꯄꯤꯡꯒꯤ ꯀꯦꯁ ꯑꯃꯁꯨꯡ ꯁꯦꯡꯗꯕ ꯕꯦꯡꯛ ꯄꯥꯁꯕꯨꯛ ꯑꯃꯁꯨꯡ ꯑꯥꯙꯥꯔ ꯀꯥꯔꯗ ꯁꯥꯕ ꯒꯦꯡ ꯈꯨꯠꯄꯨ ꯑꯅꯤ ꯃꯅꯤꯄꯨꯔ ꯄꯨꯂꯤꯁꯅ ꯐꯥꯒꯠꯄ ꯉꯝꯈ꯭ꯔꯦ꯫ ꯑꯃꯁꯨꯡ ꯀꯣꯂꯦꯖ ꯁꯦꯝꯖꯤꯟꯕꯤꯌꯨ ꯍꯥꯏꯕ ꯗꯤꯃꯥꯟꯗ ꯏꯝꯐꯥꯜ ꯀꯣꯂꯦꯖꯀꯤ ꯃꯍꯩꯔꯣꯏꯁꯤꯡꯅ ꯇꯤꯗꯤꯝ ꯂꯝꯕꯤ ꯃꯦꯗꯤꯌꯥꯟ ꯊꯨꯒꯥꯏꯕ ꯌꯥꯎꯅ ꯈꯣꯡꯖꯪ ꯀꯌꯥ ꯆꯪꯁꯤꯟꯈ꯭ꯔꯦ꯫